mayambu ahan maktada warina chung maikadiki ikok nona taram no oksiri hojik tabirasi aikuna pujarak porida nongdi hangkre hari wari sigi aroi batangka ngasi kita kaksidana wari sine kadi kamdoriba mayam pun manu wari si amuk pun taminarsi tabirasi nongdi hangkre hari wari sigi aroi batangka pungdon pambi masadu gite kiba madu gi tainapam maktada I thokpa gumna torbi matau si ubdadi masin manau ani se yamna kirami maruina mayambado yamna pakalami upambi amada asumna tobase mamangda makhuna nongbutu ukidri nongmuta makhoina thengna batauthi adubu pungton pali haduna masadu tagi pungton hekna bohona matamda pungton masadu telaga tarakhiba aduga tekpham tainapam adumukda I tholaga liramna matau sidadi makhoi yamna kirami ngihaktang matau sibu yamna ngakduna munna yelamlaba tungdadi makhoi ani se mapum asi thatokduna yum maigei tamna chenkre saduna ani se yamna kanna honarami mayamaduna hana abungo chensilaw haduna mang thaduna chen bawi manau nu padasu magi matung induna khara chen bhornami adubu ngasai gi masa mata huse masida pungdon amani palhobudsu ubadagi mangna ai khologe haduna amukhana chensinna batawi matam masida mayamaduna pakhatpadagi yamna kanna lauduna madu paiganu yum yona bathawai hingna chensilaw haduna akiba kayaduna maram moraga mayamaduna manau nu pana sange tawse ta yankri aduga makhoi ani yum maige tamchalami ngasai pungton amani di makhoi gi phulkhawda adum yawribari madumdi thoini hena makhoina wakal urudrabani asumna masin manau ani sina yamna kanna chelaga lalga chikti mayum yorobada mamara sor thabe khonduna masanopa ahaladuna hana mamada pautalami mamasu masanopa ahaludugi wadu tabada thajabangamdi pedi toduna sariba akibori singdu tabada mamaduna hai karino na kuina harisibo mado oitokpu yaba wana tini pungdon pambi gi masadabu karamna taibang mi gi igumdan I thokadribano mado oidabu wani haduna mamana ngalammi mamana cherami Masanopa atomdana su mamada hairadi ma yamna kije masa amsu telaga tahobani atuki masadu gi tephamdo I thobani imala thajatraga yengusilaw haduna mamadu purga lai mamada su masa ani gi akiba matawoduda khanglagi haduna makoi ahum puna lakpani singkhongodu yore singkhongodu yoduna yengo matamadi ngasai gi masa teklamdre mamadun kadaino masa te haribadubo pungton pamidun kadai no haduri kingi masin manau ani pungton pambi do ngasai di masa tek khibani adubu hojikti karimata tawdana leramni pamato si ubdati masin manau ani siam ngalami mayamaduni yam ngana sidi kisum tawde nanau yengo kisum tawde manau nu padusu manak yengo matamadi masaru tek khibani adubu hojikti karimata tawdabagi mataw si ubdati manau nupasisu yamna ngalami masu yamna kibabulna sidi kisum tawde haduna masidiki heli manau nupasiga mayamasiga ahoina tum kibase henglaliba mamasiga wakhalana makhoi masin manau adina phagi toribani laknaribani haduna mana khalurabani masa ani da munni yelaga nakoi mathong char harisini yumgi thabak taramba ibusu nakoi na wasi seranturan panghaida haduna halibani law sasilaw haduna satkitawi jalamdai ki matam su mamaduna pungton balibudu ubu matamda masidi hawni ne matam jaduna panbo male amuto shagini haduna makutuna lamba phangbodo hek lamaduna masa amadagi pungtona do hek mamasu sarami pungdona dung yaktang sairaba tungda mamaduna machana pani di yemduna ngasidina khoi ani chingnam chalagano singchanbado to law yumda punna halasilaw haduna makhoi punna yumlamda halaklami asumna yum yorobada machin manau anidudi makhoi ani gi masada hainadaba agi tujungmase yamna pharami mamanabudi makhoi ani gi wabudi thajakhite adubu machin manau anidudi makhoi ani tamak leba matamda wari asi lona kiru yanaduna wari yam sanarami makhoi gi mapabungaduna thabak sururaga halakka matamda machanupa ani duna kina mapabungda pautami mapabungadu macha ani gi wadu tabada magi nupida angang ani natamle paw sibu karino masibu karam tawbunu haduna wahangi mamaduna hai as
mihun chun ma ngangak phagi toribani oida pada ngaktani ai samak chatuna yengurabani karimata leitabani haduna mamaduna hai mapabungsu magi nupi gi wasing du tabada thoine na thajaba karimata ngamkidre numsigi matung nini humni subadagini machin manau ni se masa nungairakdaba masa se hekta mai hoboduna sagalakpani aduga masari sagalakko matamda makhoi animak choron phoron kaya ama lon horakpani masa ngamdabagi masa sagalakpagi asumna choro lolibra haduna matai manau ani sina khalami makoina semjaba hidak sing pithaktuna angang ani do phana bu hunarami adubu nomnini se phagalakpagi mahutta handana makhoi makhoi gi anab se hengalapugum toki numidangi matam uraklagana ani se choro lonba karigumadana mami sing se kanna kana lauthlaga aki bu wasing haibana singba kaya matroklami matai manau ani se masa ani dubu numidang senabada yamna warami makoina semjaba hidak sing pitakpada angang ani duna pharaktrabada masidi kullachida kana amai balaibano amukta kauragi hansi haduna matai manau ani se numidang na watanarami wana sena masa ani se tumhankre ahinga thengbagi matam se urakle makoi punna tumna khraba matam sidani masano pa ahala se mit khangpang pangthuri itumlambadagi aduga akoi bachita kana leibun haduna yengbagi mataw musu tawi aduga hojikti yamna kana lauduna mase kapkhalakbani mana kappa khunjala du tabada mama pa ni se misingi yamathuna machadu manak changduna bungo namukadorage haduna matai manau ni duna lenghalli ato madudi asom nakalabra tumli madi mitsilakti masano pa ahalduna ayamna kijai pungdon haduna adumuk sholorami pungdon haduna chorna matam masidadi mamaduna pungdon hardu bukedorage mapabungduna su pungdon kedorage haduna hai asumna toringai matam masida asom nakan phamung amada tumliba masanopa ato masisu adumuk hakuli aduga masu yamna kan kapalai makhoi ani kapli buku kap akibagi matawse chap manapkum tawi masanopa ato nakuplapodagi mapa ado ato mudik manaktam muk changkre aduga ato mudu pusu missingu haduna thiamnaga kedorage nambu kedorage haduna hangadi kapse sungtok tokte kije kamung leide haduna adum waharli mayamaduna makari harli tebal mathakta haduna khut thinduna akibaki mataw amada phalanglomda masadu nga tharaga adum haiba hori tebal mathakta haiba wasi tabu matamasida mamaduna tebal mathaklomda kari leibano haduna yengi tebal mathak aduda masa sing larik sing leide aduga asom matai amada pungdon ado leiribudu mamaduna urami tebal mathak lerisidi larik sing khata kolo aduga asom lerisidi pungdona sira haduna hek harubadagi masado mamada yamna kanna konsilaga langthoko aikije haduna adum haiba horlabani mamasu masaki mataw sidi yamna lare pungdona sidamu yamna muni yengi aduga macha sibju themduna kaisum torose masidi nangna helakibudune masibu kedorage langthoko aisi yengmanghamde asisina aibu halle asisina aibu ki helle haduna macha sina kapla waharle masidagi mamaduna magi nupa somda macha nupa to mathian peto adubu kawi magi nupa to san kidorage sanupa sina tebal mathakta leliba pungdona se masiki haine makhoina nan helakibani as kamado dunu sibo masibu kamado dunu haduna hari mapasu wadu taw matamda matha charame kari pungdon kadainone tu adalede tamna changi aduga pungdona do makutuna pasilaga ibungo nana kiribudo sira ipalang tokrage haduna yungi thongadu hangdokre aduga mapalama thokirami mahakti thawa kya sadana sumanglomna dum langthokibani aduga imung chali yarabra nangi akibudu farabra yarabra haduna hai machanupa ahaldo debana dum yeng aduga maige ekoibada masan mamil ado koiri leduni yeng laputungda mangado tamanomi aduga mamara tamna nga thakirami atomadudi asom phamungda hikni kapase adumak toruri atomadug manakton muksangi aduga machadu themari nana kawlibani karigino nana kari uba
nana kari uba haduna hai matam masida machanupa atobana hai ai mon makada haduna mana kuthili mapaduna mon makada kari lebrune haduna hai mapaduna mon makada yengo matamda pungdon namak sulerami madu ubadagi mapana sisi pungdon ni masir nana kirise sidi pungdon ne kari nana kiribano asiraba nana kiribse asira haduna mapaduna utto matam masida machanupado magi mitni yengo matamda yamna kiba habda farkami paglang lomda masu kan nang atharaga ulakano aikije haduna kapkale mapabungna nang yamna kirabadi lantokhi ko mapalum ibana lantokrage wasi haramnaga mapabung se madugi pungdon mu puraga thorai aduga madusu thawai sa sadana sumanglomda manu lankirami hojikti imung chalai macha ani se punna phamung amatada lehelaga matai manau ani na macha ani subu themnari makhogi akiba kaya adu koknaba mapaduna nungai bori kaya ama sarari nupa mandaba tawganu nupa haibsidi thawna legadabani karigi akibagi mato kulibano kiganu se thawna layu haduna makhogi puning singado akiba singado phathaduna mapana mamana bori kaya ama sarari asumna amuk themnan makhoi singase punna tuminnare pung amaga makhairom tarakpa matam masidani machanapa atomase tulambadagi magi manakongda sonthaknaba khonjel sing taba hori makhogi yumasiki mangkolom sumang machina adwaitagi atomba haduna khonthanga se yeibik mong amada tamna kolbu khonjel ase machanapa atomasina mamit singlakka matam tarami mamit ase pangthuktuna mabu koribu sibu kanano haduna ngaktang yamna muna tarami hajik makhoi tunlibu sing atedi karimata khonjel ase taba nate amuk sunupa masa se mamit adu pangthulamnaga masadu namthabani henbana maram moraga mase tumtharami amukasu mana tumthari ngai matam sida mapalomdagi atomba hanjin toina khonjel ase kawurlami masidagedi makhoi puna tumni ngai matam sida atomase zap tingna phu hogalai aduga thamungdagi kumthakhraga tamna thokre makhoigi yumgi thongase hangdokre mangolomda tamma thori mana thong hangdoktuna thokiba matam masida makhoigi yumgi mi am hawa khangaudrabani aduga mangwanggi dari mapanda leptuna kanano hanjin amura anirak mana kauduna hangnari matam masida su amuka sangoi mana asomda atomba kauba khonjelase mana taraklammi khonjel adu tabadagi sangoi adugi manak tamna atomase tamma chakre hojik magi masada aki tujungba karimata leitre tongan waklo lamani angang asida selibse sangoi dugi manakta tamna chango matamda karino khangdaba mami sami oina toba sakta mamana mabu makut khalaga kauribase atomna urami nang kanano haduna hai atomba lao khut khalaga nupi magi khonjelda lao haduna atomabu atama korami atomba su hojikti kauriba khonjel adugi maige laktuna ngaikho ai lakli ngaikho hadun aduma mana talami asum tholokpuduna makhoigi thongal machilado yorkle matam mase tin kangsing phawa tumin sekmok laudaba matamni yumjungi mising loina tumnaraga isi siba makhili naribani kana gumba yumgi miyosingdi amuk khawdemduna lokhubudi yawi thongal adu yorabada atombana matung ilaga thorabase magi manakti yoba pak ngamde nang kanano haduna adum tungina bone tung ilubu khudingi adum lapthokrabasu atombadi matung ina duna adum chakre mana satkibu thokibase mamasu mapasu wakhal ta hawdabani asumna mabadum purga sakhibsina hojiki singkhong maya adugi hawriba pungdon pambidi mana ado adum yokrabani pungdon pambidi manak hek yorba matamda ngasai makhimana tung induna talibu saktamase pungdon pambidi makhongmaktada lepraga lekre atomana aside bekoridi karigino namukanano haduna hangi pungdon makhongda lepraga saktamaduna magi manakta manasil u haduna khut khattuna kaushili atomana sep leptuna ai chalage mamsu yam mamme
ai chalage haduna hai atomagi mitadi adum uribani amam marak asida pungdon chasla o atomba chala o pungdon chasla o haigna ka chala o hanjin toino kawi atomagi waklol se sumat khrabani magi wakal si tongan wakal mada adum pu khrabani asumna pungdon khong si tamna atomba sakilakre aduga atomagi waklol se angawbagi waklol amada adum humdana pu khirami asomna kandana kari kamdori nongan pungtura kadaba matam sidani mapan hana misilakko matamda machanapa atomado leramdabani nong yamna kanna ngan kibsu oiba natri mapaduna atombadi haduna phamongdagi phogali makhoigi yumgi thongadasu halaga leramlibado mapabagoduna uramni thong hangini mapalo mathura aduga mangol phawba leptuna atomba haduna kawi yana kharomda laktuna atomba kawi sangoi manakta mung leptuna atomba kawi aduba atombadi khumlaktre masidagi yamathun imung changli aduga magi nupida hey ama amuktumi singuse haduna hudui magi nupina misinglabada kedorage hey nasanopa atombudu leitine nongsu ngandre thongsu hangdo lermi kadom chakibano kadom tokibano khangdre maning mayaram su yengure yana khalu kha sangoi thongal machin phawsu hape thorobani leitine kadom chakibano khangdine haduna mapasina yamna pakhanna magi nupida wari sarami wado tabada magi nupisu pakhatkiba kayaduna tholai aduga mangolda sumangda yana khada thongal machin phawba yengi masidasu masanopa atombodo kowba yaba kawrubada khumlaktre leramdabadagi yamna pakhanna kaino torisibo haduna makoi nise hena pakhatpa helai mamaduna hana imungdi yamna phingning changkhraga machanapa ahaladubsu hodoke wamni ta haiga haduna ibungo haduna changsikhibani machanapa ado phamung aduda kangkhal khalabuduk manungda tumhobani mamaduna kangkhal adu hek haidopagadi machanapa ahalase phamung adu tumlambagi muhutta phamung adu phamlaga mamit ase mamag hek mchana makai mun yelaga he adum toroglenamani machanapa ahaludugi mataw ubdi mamado khambeni ima laudana mase makhara tubani hey bungo kino tordubo haduna hai marai kasu amumuting thoi mamadu bu ubda nokmi tawduna mana mamadi yenglari mana yamna kana laraku matamadi mapadusu mapi honglamani chensilei kedore haduna hai mamaduna pakana ibungo si yengo haduna hai sangsile kankhaladu haidolobadadi machanu padugi sabta kaireba magi matawodu ubdadi mapabung adu yam ngakre bungo nangkedore haduna hai adumna thema matamasida machanupa halasina mapabung adu khawri chablage haduna khawri tamalam lakpani adubu mapabung adu yamna kan ngaktholaga machana mangona chapna bokhna dibado chapri chaphandre asumna machadu phanabada matai manaw anido yamna warame ngaktang minute manga tarase adumni yamna kan muknaraba pharaba tungdi machanupa ahlase wathari aduma phamung se tumlaga takirami matai manaw ani pakharpana makhusi kaino matorami kaino torisibo isanupa ahlasisu kaino matore aduga ato maduna kadai leikibano kadai da mangkibano khangde kari matonu sibo haduna matai manaw ani se akiwa pakhatpa yamna helami handakti nongan tharle yumgi miyoising sajen chatpigi ngan hagunna base yawnarabani matai manaw ani se machanapa ahaladuna phamungda taraga lehoringe matamasida yamathon thorai lekai gi miyamani tang kausi haduna makhoi ani se tholakpani makhoina hek tholakpaga thongal masila dumaktida sahi humpurum suragadaba ahalamakak tholakpase urami mahaksu ayungan hagaduna sajen chatpigi dum thokpani hojiki nupi sigi nupasina amukta ngaibiko haduna kawi salambadagi chaplebi aduga mahangna yamna pakhanna kina wari sarami ai chadi do ngarang numidangdi yamna sathina lehau hoba masadu yamna kana sagalakpani adubu atheng ahingi matam phawada laikan narabada isanupa atomadudi hojik nongal kamatamda leramdre kadai chakibano kadai de lekibano haiba khangde aduga isanupa ahalsu momuril mai ta dana
masado kay num changbagum kay num yetbagum torgal lewi amukti yengbiuba hadana hai wadu tabat ahladuna ha kari haiba ishanupa atombadi nongala kamatum liram de haiba yengsilaw hadana chanlak bahoy madam masida nupa aduna magi nupi da hai nupi lekai gi missing amukta pau pirsho ai ahal siga chang bharamge asumna makhoi ani chang bahokre nupi duna lekai gi missing yomthong khuding changduna makhoi gi macha do kaino matore amukti yengbiu hadana kaubu sakre asumna makhoi anina chalok matamadi makhoi gi macha nupa do phamung dang sai tumnag lehubado leramdabadagi ahal aduna kadai none isanapa ahal du kadai none haduna yengi thiba phangdre mapa aduna su phamungutum hobani haduna makhoina ngi haktang ka sik manungda koi thina balak nei adebu masanapa ahal se kadai wada laikibano kadai da lot kibana haiba thiba phangdre ngi haktang gyan ngauduna mapa bunguduna macha adubu kanna kawi adebu kari mata pakhum biraktre ahal dusu gyan mamaglunana kadom leibnune nangi na chadu ba hadana ka tu ki maya dale ramadaki hek khong thang ga hadana tobani matam masitani kang kharom digi magi ma khong sida khangyan ke bani khong du dumna khulamana khangyan matam masitadi ahallado khangduna masi yamna kan hoi ma lawi aduga ma khong do khangkaw ko duna shong na bone adubu ahalna ka oire adunna khangyan madadi masu masada pakat pagum akibagum karigum kharati bani ahallado turami tuba matam masitadi ngasai nupa machadi mupabung dasu kadarabna hadana patla thukni geli yanko matamadi kang kharom digi macha nupa adana hojiki ahalladu makhongdi yanuna mana makhara turibado urami madu ubadagi yamthuna chensile aduga macha nupa dagi makhutuna makhongdi yalibadu thadu hadana thado halami hojikpudi tharambadu thadokre ahallado ublaga tu singkibagi magi masado yamanarami saina kholadu khangmudi yamna warami sibu shiramnida hadana ahallado kaadu manungdagi mapalami yam thunturi machanupa ahallado mapadana them nauduna magi masada karigum khara phawriba miyu hek ubaga yaningbagum khotnimgum toribase mapaduna tawdanaba phajana themdana mase mangolumda putari ngakting manung asida lekai gi miyam masu dilrabani laklarabani lekai gi miyam adubu ubada machanupa ahallado magi mong mataw se kaino matori sapta karba mataw amasu adamu uri lekai gi mising adusu machanupa du gi mataw du ubada yam ngalami akibasu kanaguma yinib khradi phorami khangdaba singna mataw du ubada kibadagi amasu makhoi masen munnamun yenaduna wangang na bhori karam toina shibo masibu kadi matun hai amanu mai layong na bor malini magi mataw siyenguni yenguni kainom tawre hadun hai mangol sida tumin leplam nupa masase makhong na mathangat khre aduga masase septharaga tugadabagi matawama tori adubu tubra habsu sungtu tude makhut namana makharam chonthai aduga makhut namana matholom thangat pagi matawama toraga masase adum chiptharakpani tubra habsu tude magi matawsi ubada lighting maramda khara khangba nupam si yauri manadi mayam rak asida lemna mana hairari magse sotan ki lai yaure magi masada lightin unabagi karigum hom khradi yaure haduna hai manakta leba mi amada adumna wangalam daga hojiki angang asiga mapabungna lep lespi manaktamna ma sangkre aduga angang asiga mapabungna hairari angang ase lightin unare ekhoi gi swai lekai sidadi asigumba yengnaba aiba amaibada leite ekhoi kullasiga thangnabada yamna haiba amaibumde le aiga sumasa khangnabani kana nomga chatlaga amuktang kauraga yengsira mapabung tuju haraubna yengse isanupa halasida nate mayam sitabiyu isanupa atombado made hojik kadai leibuna haiba khangde thiba phangde masin manaw makhoi anise ngarang nomidang athengu matamdagi horakpane khangdre kari matawno khangde lekai gi mission mateng amukta pambiyo isanupa atombado amaka thibiyu haduna hai adubu kadai da chala karamna thiruni samang da lepliba yengliba singa dik marak aman hai ngai khone ekhoi na ngakpo singda bomsleri makhoi bu kari tawkhibano ne nate makhoi bu kadai changlubano
ꯀꯗꯥꯏ ꯀꯗꯥꯏꯗ ꯊꯣꯛꯎꯕꯅꯣꯅꯦ? ꯑꯩꯈꯣꯏ ꯈꯨꯜ ꯑꯁꯤꯒ ꯆꯤꯡꯈꯣꯡ ꯆꯤꯡꯌꯥꯗ ꯍꯥꯏꯅꯔꯤꯕꯁꯤꯡ ꯑꯁꯤꯒ ꯏꯁ ꯈꯨꯜ ꯑꯁꯤꯗ ꯂꯩꯕꯕꯨ ꯀꯤꯕꯨ ꯀꯤꯔꯦꯗ ꯅꯨꯄꯥ ꯑꯃꯅ ꯍꯦꯛ ꯍꯥꯏꯔꯛꯄꯅꯤ꯫ ꯑꯗꯨꯒꯤ ꯋꯥꯗꯨ ꯇꯥꯕꯗ ꯉꯁꯥꯏꯒꯤ ꯅꯨꯄꯥꯁꯤꯒꯤ ꯃꯄꯥꯕꯨꯡ ꯑꯗꯨꯅ ꯍꯥꯏꯔꯛꯏ, ꯏꯆꯥ ꯑꯅꯤꯁꯦ ꯉꯔꯥꯡꯒꯤ ꯅꯨꯃꯤꯗꯥꯡꯗ ꯃꯈꯣꯏ ꯑꯅꯤꯅ ꯍꯧꯔꯛꯄꯁꯦ ꯀꯤ ꯍꯥꯏꯗꯨꯅ ꯄꯀꯞꯇ ꯀꯠꯂꯝꯕꯗꯒꯤ ꯃꯈꯣꯏ ꯑꯅꯤꯅ ꯅꯍꯥꯟ ꯆꯤꯡꯗ ꯁꯤꯡꯖꯃꯅꯤ ꯍꯥꯏꯗꯨꯅ ꯍꯦꯛ ꯆꯠꯈꯤꯕ꯫ ꯑꯗꯨꯗꯒꯤ ꯆꯤꯡꯈꯣꯡ ꯃꯌꯥꯗꯒꯤ ꯃꯈꯣꯏꯅ ꯄꯨꯡꯗꯣꯟ ꯄꯥꯝꯕꯤ ꯑꯃꯗꯒꯤ ꯄꯨꯡꯗꯣꯟ ꯍꯦꯛꯂꯒ ꯂꯥꯛꯈꯤ꯫ ꯅꯨꯃꯤꯠꯇꯨꯗꯒꯤꯅꯤ ꯏꯆꯥ ꯑꯅꯤꯁꯤꯒꯤ ꯃꯁꯥꯗ ꯀꯔꯤꯒꯨꯝꯕ ꯈꯔ ꯇꯧꯔꯛꯂꯤꯕꯁꯦ꯫ ꯃꯄꯥꯕꯨꯡ ꯑꯩꯉꯣꯟꯗꯁꯨ ꯄꯨꯡꯗꯣꯟꯒꯤ ꯋꯥꯔꯤ ꯌꯥꯝꯅ ꯁꯥꯔꯝꯕꯅꯤ, ꯀꯤꯖꯩ ꯍꯥꯏ꯫ ꯑꯗꯨꯕꯨ ꯏꯆꯥꯒꯤ ꯋꯥꯗꯣ ꯊꯧ ꯁꯥꯈꯤꯗꯕꯅꯤ, ꯃꯃꯥꯅꯁꯨ ꯑꯩꯅ ꯊꯧꯋꯥ ꯁꯥꯗꯕꯅꯤ꯫ ꯉꯔꯥꯡꯒꯤ ꯅꯨꯃꯤꯗꯥꯡꯒꯤ ꯃꯇꯝꯗꯗꯤ ꯑꯅꯤꯁꯦ ꯀꯟꯅ ꯀꯞꯇꯨꯅ ꯂꯥꯎꯔꯛꯏ꯫ ꯃꯈꯣꯏꯅ ꯍꯦꯜꯂꯛꯈꯤꯕ ꯄꯨꯡꯗꯣꯟ ꯑꯗꯣ ꯇꯦꯕꯜ ꯃꯊꯛꯇꯁꯨ ꯊꯜꯂꯝꯃꯤ, ꯃꯣꯟ ꯃꯈꯥꯗꯁꯨ ꯂꯩꯔꯝꯃꯤ꯫ ꯄꯨꯡꯗꯣꯟ ꯑꯁꯤ ꯎꯕꯗ ꯀꯤꯖꯩ, ꯄꯨꯡꯗꯣꯟ ꯑꯁꯤ ꯂꯪꯊꯣꯛꯄ ꯍꯥꯏꯗꯨꯅ ꯍꯦꯛ ꯍꯥꯏꯕꯅꯤ꯫ ꯈꯪꯗꯦ, ꯆꯤꯡꯈꯣꯡ ꯃꯌꯥꯒꯤ ꯄꯨꯡꯗꯣꯟ ꯄꯥꯝꯕꯤ ꯍꯧꯔꯤꯕꯁꯤꯕꯨ ꯃꯁꯤꯕꯨ ꯀꯔꯤ ꯊꯧꯗꯣꯛ ꯂꯩꯕꯒꯦ? ꯃꯌꯥꯝꯅ ꯈꯪꯂꯕꯗꯤ ꯑꯃꯨꯛꯇ ꯍꯥꯏꯕꯤꯌꯨ, ꯑꯗꯨꯒ ꯏꯆꯥ ꯑꯇꯣꯝꯕꯁꯦ ꯃꯌꯥꯝꯅ ꯐꯪꯅꯕ ꯈꯔ ꯑꯃꯨꯛꯀ ꯊꯤꯕꯤꯌꯨ ꯍꯥꯏꯗꯨꯅ ꯃꯥꯅ ꯄꯥꯈꯠꯅ ꯋꯥ ꯍꯥꯏꯔꯛꯏ꯫ ꯆꯤꯡꯈꯣꯡ ꯃꯌꯥꯒꯤ ꯋꯥꯔꯤ ꯁꯥꯔꯛꯄ, ꯄꯨꯡꯗꯣꯟꯒꯤ ꯋꯥꯔꯤ ꯁꯥꯔꯛꯄꯗ ꯅꯨꯄꯥ ꯑꯃꯅ ꯑꯃꯨꯛ ꯍꯥꯏ, ꯃꯃꯥꯡ ꯆꯤꯡꯒꯤ ꯆꯤꯡꯈꯣꯡꯂꯣꯝꯗꯔ ꯑꯉꯥꯡ ꯑꯅꯤꯗꯨꯅ ꯁꯤꯡ ꯆꯟꯕ ꯆꯠꯂꯨꯏ ꯍꯥꯏꯔꯤꯕꯁꯤꯅ? ꯃꯄꯥꯕꯨꯡ ꯑꯗꯨꯅ ꯍꯥꯏ, ꯃꯥꯅꯦ꯫ ꯑꯦ, ꯑꯗꯣꯝꯗꯗꯤ ꯀꯔꯤꯒꯤ ꯊꯥꯔꯨꯔꯤꯕ? ꯅꯈꯣꯏꯕꯨ ꯑꯗꯣꯝꯒꯤ ꯄꯥꯎ ꯇꯥꯗꯕ꯭ꯔꯥ? ꯆꯤꯡꯈꯣꯡ ꯑꯗꯨꯒꯤ ꯃꯌꯥꯗ ꯂꯩꯔꯝꯕ ꯂꯧ ꯎꯔꯝꯕꯁꯤꯡ ꯑꯗꯣ ꯑꯀꯤꯕ, ꯇꯝꯅꯕ, ꯄꯥꯈꯠꯄ ꯀꯌꯥ ꯑꯃ ꯂꯩꯅꯕꯅ ꯃꯔꯝ ꯑꯣꯏꯔꯒ ꯌꯣꯟꯊꯣꯛꯅꯈ꯭ꯔꯕꯅꯤ꯫ ꯑꯩꯈꯣꯏꯁꯨ ꯃꯁꯤ ꯈꯨꯜ ꯑꯁꯤꯗ ꯂꯩꯔꯤꯕꯇꯅꯤ꯫ ꯑꯗꯨꯒꯤ ꯃꯥꯏꯀꯩꯔꯣꯝꯗꯗꯤ ꯀꯅꯥꯝꯇ ꯆꯠꯅꯗ꯭ꯔꯕꯅꯤ꯫ ꯑꯃꯅꯁꯨ ꯍꯥꯏ, ꯑꯗꯨꯒꯤ ꯃꯥꯏꯀꯩꯗꯨꯗꯤ ꯍꯩꯅꯕꯤ ꯍꯥꯏꯕꯗꯨ ꯑꯣꯏꯔꯕꯅꯤ, ꯃꯤ ꯀꯅꯥꯁꯨ ꯆꯠꯅꯗ꯭ꯔꯕꯅꯤ꯫ ꯑꯦ, ꯑꯗꯨꯗꯤ ꯀꯔꯝꯅ ꯆꯠꯂꯤꯕ? ꯑꯗꯨꯗꯤ ꯅꯨꯄꯥ ꯃꯆꯥꯁꯤꯡ ꯑꯗꯨꯅ ꯀꯔꯝꯕ ꯆꯠꯂꯤꯕ ꯍꯥꯏꯗꯨꯅ ꯋꯥꯁꯦ ꯄꯪꯍꯥꯏꯗ ꯍꯥꯏꯅꯔꯛꯏ꯫ ꯃꯁꯤꯗꯒꯤ ꯈꯔ ꯑꯍꯜ ꯑꯣꯏꯔꯕ ꯑꯃꯅ ꯑꯃꯨꯛ ꯍꯥꯏ, ꯁꯣꯏꯔꯔꯣꯏ, ꯍꯥꯏꯅꯕꯅꯤ ꯆꯤꯡꯈꯣꯡ ꯑꯗꯨꯗ ꯅꯨꯄꯤꯒꯨꯝꯕꯤ ꯈꯣꯟꯖꯦꯜ ꯑꯃ ꯀꯞꯏ꯫ ꯅꯨꯄꯤꯒꯨꯝꯕꯤ ꯇꯦꯡꯊꯥꯕꯒꯤ ꯅꯥꯍꯦꯕꯒꯤ ꯈꯣꯟꯖꯦꯜ ꯑꯃꯅ ꯅꯨꯃꯤꯗꯥꯡ ꯅꯨꯃꯤꯠ ꯌꯨꯡꯕ ꯃꯇꯝ ꯀꯔꯤꯅꯣ ꯌꯥꯝꯅ ꯇꯧꯏ ꯍꯥꯏꯅꯕꯅꯤ꯫ ꯑꯁ, ꯑꯗꯨꯗꯤ ꯀꯔꯝ ꯇꯧꯅꯤ? ꯁꯣꯏꯗꯅꯃꯛꯀꯤ ꯑꯉꯥꯡ ꯑꯗꯨꯅ ꯃꯥꯡꯈꯤꯕꯗꯣ ꯆꯤꯡꯈꯣꯡ ꯑꯗꯨꯒꯤ ꯃꯌꯥꯗ ꯃꯈꯣꯡ ꯃꯅꯥꯛꯃꯛꯇꯗ ꯂꯩꯔꯝꯕꯁꯨ ꯌꯥꯏ꯫ ꯑꯦ, ꯑꯗꯨꯗꯤ ꯃꯌꯥꯝ ꯀꯔꯝ ꯇꯧꯁꯤꯒꯦ ꯍꯥꯏꯗꯨꯅ ꯑꯍꯜ ꯑꯗꯨꯅ ꯍꯦꯛ ꯋꯥ ꯍꯥꯏꯔꯛꯄꯅꯤ꯫ ꯆꯤꯡꯈꯣꯡꯗꯨꯒꯤ ꯋꯥ ꯄꯜꯂꯛꯄꯗ ꯃꯈꯣꯏꯁꯦ ꯆꯤꯡꯈꯣꯡ ꯑꯗꯨꯃ ꯆꯠꯄꯁꯨ ꯀꯤꯅꯔꯝꯃꯤ꯫ ꯃꯈꯣꯏ ꯃꯁꯦꯟ ꯃꯨꯟꯅ ꯌꯦꯡꯅꯕ ꯅꯠꯇꯅ ꯃꯗꯨꯗ ꯊꯧꯅꯥ ꯐꯅ ꯆꯠꯀꯦ ꯍꯥꯏꯕ ꯃꯤ ꯑꯁꯤ ꯑꯃꯐꯥꯎ ꯊꯣꯛꯅꯔꯛꯇ꯭ꯔꯦ꯫ ꯃꯁꯤꯒꯤ ꯃꯇꯝ ꯑꯁꯤꯗ ꯅꯣꯛꯃꯤ ꯇꯧꯗꯨꯅ ꯃꯆꯤꯟ ꯈꯥ ꯋꯥꯡꯁꯤꯜꯂꯒ ꯍꯧꯖꯤꯛꯀꯤ ꯃꯆꯥꯅꯨꯄꯥꯁꯦ ꯅꯥꯀꯟ ꯅꯥꯝꯗ ꯆꯠꯂꯨꯔꯤꯕꯁꯦ ꯑꯃꯨꯛ ꯅꯥꯀꯜ ꯑꯃꯗ ꯆꯦꯞꯂꯒ ꯄꯩꯔ ꯃꯥꯅ ꯍꯥꯏꯔꯛꯏ, ꯄꯨꯡꯗꯣꯟ ꯑꯁꯨꯝꯅ ꯑꯗꯨꯝ ꯇꯧꯔꯒ ꯂꯩꯕꯅꯤ꯫ ꯃꯥꯒꯤ ꯃꯇꯧ ꯑꯁꯤ ꯎꯕꯗ ꯃꯌꯥꯝ ꯑꯁꯤ ꯀꯤꯅꯔꯝꯃꯤ꯫ ꯃꯄꯥꯕꯨꯡꯗꯁꯨ ꯆꯤꯡꯅꯕ ꯈꯔ ꯂꯩꯕꯗꯒꯤ ꯃꯥꯒꯤ ꯅꯨꯄꯤꯗ ꯑꯃꯗꯤ ꯂꯩꯀꯥꯏꯒꯤ ꯇꯤꯜꯂꯤꯕ ꯃꯤꯌꯥꯝ ꯑꯗꯨꯗ ꯋꯥ ꯍꯥꯏꯔꯝꯂꯒ ꯃꯆꯥꯅꯨꯄꯥ ꯑꯇꯣꯝꯕꯗꯣ ꯃꯌꯥꯝꯅ ꯆꯠꯄ ꯀꯤꯔꯕꯁꯨ ꯑꯩ ꯌꯦꯡꯂꯨꯒꯦ ꯃꯌꯥꯝꯅ ꯈꯔ ꯃꯇꯦꯡ ꯄꯥꯡꯕꯤꯔꯝꯃꯁꯦ, ꯑꯩ ꯏꯆꯥꯗꯣ ꯑꯃꯨꯛꯇ ꯌꯦꯡꯂꯨꯒꯦ ꯍꯥꯏꯔꯝꯂꯒ ꯃꯄꯥ ꯑꯁꯦ ꯆꯤꯡꯈꯣꯡ ꯑꯗꯨꯒꯤ ꯃꯅꯥꯛ ꯇꯝꯅ ꯃꯍꯥꯛ ꯃꯇꯣꯝꯇ ꯆꯠꯈꯤꯔꯝꯃꯤ꯫ ꯑꯇꯩꯗꯤ ꯆꯠꯄ ꯀꯤꯅꯔꯕꯅꯤ꯫ ꯃꯃꯥ ꯑꯗꯨꯁꯨ ꯈꯪꯗꯕꯅꯤ ꯅꯨꯃꯤꯠ ꯅꯤꯅꯤ ꯍꯨꯝꯅꯤꯒꯤ ꯃꯃꯥꯡꯗ ꯃꯆꯥꯅꯨꯄꯥ ꯑꯅꯤꯗꯨꯅ ꯁꯤꯡ ꯆꯟꯕ ꯆꯠꯈꯤꯕ ꯑꯃꯗꯤ ꯄꯨꯡꯗꯣꯟ ꯄꯥꯝꯕꯤꯗꯨꯒꯤ ꯃꯈꯣꯡꯗ ꯃꯃꯥ ꯐꯥꯎꯕ ꯂꯥꯛꯇꯨꯅ ꯀꯔꯤꯅꯣ ꯈꯔ ꯌꯦꯡꯈꯤꯕ ꯊꯧꯗꯣꯛꯁꯤꯡ ꯑꯗꯣ ꯃꯃꯥꯗꯨꯅ ꯃꯤꯀꯨꯞ ꯑꯁꯤꯗ ꯅꯤꯡꯁꯤꯡꯂꯛꯄꯗ ꯃꯃꯥ ꯑꯗꯨꯁꯨ ꯌꯥꯝꯅ ꯀꯤꯔꯝꯃꯤ꯫ ꯉꯁꯥꯏ ꯊꯪꯅꯕ ꯈꯨꯜꯗꯒꯤ ꯑꯍꯜ ꯃꯥꯏꯕ ꯑꯃꯈꯛ ꯃꯁꯛ ꯈꯪꯉꯤ ꯍꯥꯏꯔꯤꯕ ꯅꯨꯄꯥꯗꯨꯁꯨ ꯃꯥꯒ ꯃꯤ ꯑꯃꯒ ꯍꯧꯅꯔꯒ ꯃꯈꯣꯏ ꯑꯅꯤꯁꯨ ꯑꯃꯥꯏꯕꯗ ꯀꯧꯕ ꯆꯠꯈ꯭ꯔꯕꯅꯤ꯫ ꯃꯄꯥꯗꯨꯅ ꯑꯁꯣꯝꯗ ꯆꯤꯡꯈꯣꯡ ꯑꯗꯨ ꯌꯧꯔꯛꯄ ꯃꯇꯝꯗꯗꯤ ꯃꯆꯥꯅꯨꯄꯥ ꯑꯗꯨ ꯀꯝꯗꯧꯔꯤ? ꯄꯨꯡꯗꯣꯟ ꯄꯥꯝꯕꯤ ꯑꯗꯨꯒꯤ ꯃꯈꯣꯡꯃꯛꯇꯗ ꯋꯥꯟꯊꯔꯒ ꯇꯥꯔꯒ ꯂꯩꯔꯝꯂꯤꯕꯁꯦ ꯃꯄꯥꯕꯨꯡ ꯑꯗꯨꯅ ꯎꯕꯅꯤ꯫ ꯌꯥꯝꯅ ꯊꯨꯅ ꯆꯪꯁꯤꯜꯂꯤ꯫ ꯑꯗꯨꯒ ꯃꯆꯥ ꯑꯗꯨꯕꯨ ꯂꯦꯡꯍꯜ ꯑꯇꯣꯝꯕ ꯍꯥꯏꯗꯨꯅ ꯍꯟꯖꯤꯟ ꯌꯥꯝꯅ ꯀꯟꯅ ꯀꯧꯗꯨꯅ ꯃꯆꯥ ꯑꯗꯨꯕꯨ ꯋꯥꯈꯜ ꯇꯥꯔꯛꯅꯕ ꯍꯣꯠꯅꯩ꯫ ꯃꯇꯝ ꯑꯁꯤꯗ ꯃꯆꯥꯅꯨꯄꯥ ꯑꯇꯣꯝꯕꯁꯦ ꯋꯥꯈꯜ ꯇꯥꯔꯛꯇꯦ꯫ ꯃꯄꯥꯗꯨꯅ ꯄꯝꯈꯠꯂꯒ ꯌꯨꯝꯂꯣꯝꯗ ꯄꯨꯔꯒꯦ ꯍꯥꯏꯗꯨꯅ ꯈꯣꯡꯊꯥꯡ ꯑꯃꯅꯤ ꯊꯥꯡꯕ ꯃꯇꯝꯗ ꯄꯨꯡꯗꯣꯟ ꯄꯥꯝꯕꯤ ꯑꯗꯨꯒꯤ ꯃꯈꯣꯡꯂꯣꯝꯗꯒꯤ ꯇꯨꯡꯂꯣꯝꯗꯒꯤ ꯅꯨꯄꯤꯒꯤ ꯈꯣꯟꯖꯦꯜ ꯑꯃꯗ ꯅꯣꯛꯃꯤ ꯇꯧꯕ ꯈꯣꯟꯖꯦꯜ ꯑꯁꯦ ꯃꯄꯥꯕꯨꯡꯗꯨꯅ ꯇꯥꯕꯅꯤ꯫ ꯇꯥꯕ ꯃꯇꯝ ꯑꯁꯤꯗ ꯀꯔꯤꯅꯣ ꯍꯟꯗꯛ ꯆꯠꯂꯝꯕꯗꯒꯤ ꯆꯞ ꯂꯦꯞꯄꯤ꯫ ꯇꯨꯡ ꯍꯜꯂꯒ ꯃꯄꯥꯕꯨꯡꯗꯨꯅ ꯌꯦꯡꯉꯤ꯫ ꯍꯧꯖꯤꯛꯇꯤ ꯑꯉꯥꯟꯕ ꯑꯌꯨꯛꯀꯤ ꯃꯇꯝꯅꯤ꯫ ꯑꯗꯨꯕꯨ ꯆꯤꯡꯈꯣꯡ ꯆꯤꯡꯌꯥ ꯑꯁꯤꯗ ꯀꯅꯥꯒꯨꯝꯕ ꯑꯃ ꯐꯥꯎꯕ ꯂꯩꯕ ꯅꯠꯇꯦ꯫ ꯃꯄꯥꯕꯨꯡꯗꯨꯅ ꯌꯦꯡꯕ ꯃꯇꯝꯗ ꯍꯧꯖꯤꯛꯀꯤ ꯅꯣꯛꯂꯤꯕ ꯈꯣꯟꯖꯦꯜ ꯑꯗꯣ ꯀꯔꯤꯃꯠꯇ ꯇꯥꯈꯤꯗ꯭ꯔꯦ꯫ ꯑꯗꯨꯒ ꯃꯅꯥꯛ ꯅꯛꯄꯁꯤꯗ ꯀꯔꯤꯒꯨꯝꯕ ꯑꯃꯠꯇꯁꯨ ꯃꯥꯅ ꯎꯔꯝꯗꯦ꯫ ꯑꯃꯨꯛꯁꯨ ꯈꯣꯡꯊꯥꯡ ꯑꯃꯅꯤ ꯊꯥꯡꯗꯨꯅ ꯃꯆꯥ ꯑꯗꯨꯕꯨ ꯃꯥꯅ ꯄꯝꯈꯠꯂꯒ ꯆꯠꯄ ꯍꯧꯔꯤꯉꯩ ꯃꯇꯝ ꯑꯁꯤꯗ ꯑꯃꯨꯛꯀꯁꯨ ꯆꯠꯂꯕ꯭ꯔꯥ
ꯑꯅꯤꯔꯛ ꯑꯁꯨꯝꯅ ꯀꯧꯔꯛꯄꯅꯤ ꯑꯗꯨꯝꯅ ꯀꯧꯔꯛꯄ ꯃꯇꯝꯗꯤ ꯑꯃꯨꯛꯀꯁꯨ ꯌꯦꯡꯉꯤ ꯀꯔꯤꯃꯇ ꯂꯩꯕ ꯎꯗꯦ ꯃꯁꯤꯗꯒꯤ ꯑꯩ ꯌꯦꯡꯉꯨꯕ ꯌꯥꯔꯔꯣꯏ ꯑꯩꯅ ꯁꯨꯝꯅ ꯁꯨꯝ ꯌꯦꯡꯕ ꯇꯥꯔꯕꯗꯤ ꯈꯨꯗꯣꯡꯊꯤꯕ ꯇꯥꯔꯛꯀꯅꯤ ꯑꯩ ꯆꯠꯂꯒꯦ ꯍꯥꯏꯗꯨꯅ ꯃꯆꯥꯗꯣ ꯃꯥꯒꯤ ꯃꯥꯏꯊꯣꯡ ꯑꯗꯨꯅ ꯇꯨꯡꯂꯣꯝꯗ ꯑꯣꯜꯂꯤ ꯑꯗꯨꯒ ꯃꯥꯅ ꯄꯝꯂꯒ ꯄꯨꯔꯒ ꯂꯥꯛꯏ ꯃꯆꯥꯅꯨꯄꯥ ꯑꯇꯣꯝꯕꯒꯤ ꯃꯥꯏꯊꯣꯡ ꯑꯁꯤꯅ ꯃꯄꯥꯕꯨꯡ ꯑꯗꯨꯒꯤ ꯂꯦꯡ ꯑꯗꯨꯗ ꯃꯉꯛꯇꯨꯅ ꯉꯥꯊꯔꯒ ꯃꯃꯤꯠ ꯎꯏꯁꯤꯜ ꯂꯩꯔꯝꯕꯁꯦ ꯍꯧꯖꯤꯛꯇꯤ ꯈꯣꯡꯊꯥꯡ ꯈꯔ ꯊꯥꯡꯕ ꯃꯇꯝ ꯑꯁꯤꯗ ꯄꯨꯡꯗꯣꯟ ꯄꯥꯝꯕꯤꯗꯨꯒꯤ ꯃꯈꯣꯡꯂꯣꯝꯗꯒꯤ ꯀꯧꯔꯛꯄ ꯈꯣꯟꯖꯦꯜꯗꯨ ꯇꯥꯕ꯭ꯔꯥ ꯃꯆꯥꯅꯨꯄꯥꯗꯣ ꯇꯨꯝꯂꯝꯕꯗꯒꯤ ꯃꯃꯤꯠ ꯑꯗꯨ ꯄꯥꯡꯊꯣꯔꯛꯂꯒ ꯅꯣꯛꯃꯤ ꯇꯧꯗꯨꯅ ꯄꯨꯡꯗꯣꯟ ꯄꯥꯝꯕꯤ ꯃꯈꯣꯡ ꯑꯗꯣꯝꯗ ꯃꯥꯅ ꯌꯦꯡꯉꯤ ꯑꯗꯨꯕꯨ ꯃꯄꯥꯕꯨꯡꯗꯨꯗꯤ ꯃꯆꯥꯅꯨꯄꯥꯗꯨꯅ ꯇꯧꯔꯤꯕꯁꯦ ꯀꯔꯤꯃꯇ ꯈꯪꯕ ꯅꯠꯇꯦ ꯑꯁꯨꯝꯅ ꯑꯗꯨꯝ ꯂꯥꯞꯊꯣꯔꯛꯄ ꯃꯇꯝꯗꯗꯤ ꯃꯆꯥꯅꯨꯄꯥ ꯑꯁꯦ ꯇꯞꯅ ꯃꯤꯠ ꯎꯏꯊꯈ꯭ꯔꯦ ꯃꯈꯣꯏ ꯈꯨꯜ ꯑꯗꯨꯒꯤ ꯂꯧꯕꯨꯛ ꯃꯆꯤꯟꯋꯥꯏꯗ ꯃꯤꯑꯣꯏ ꯀꯌꯥ ꯑꯃꯅ ꯉꯁꯥꯏꯒꯤ ꯃꯄꯥꯕꯨꯡ ꯑꯗꯨꯅ ꯆꯤꯡꯈꯣꯡꯂꯣꯝꯗ ꯆꯠꯈꯤꯕꯗꯣ ꯉꯥꯏꯅꯗꯨꯅ ꯂꯥꯞꯇꯛꯅ ꯂꯥꯛꯂꯕ꯭ꯔꯥ ꯍꯥꯏꯗꯨꯅ ꯌꯦꯡꯂꯒ ꯉꯥꯏꯔꯒ ꯂꯩꯔꯝꯕꯁꯨ ꯌꯥꯎꯔꯔꯤ ꯈꯔ ꯂꯥꯞꯅ ꯂꯥꯛꯂꯤꯕꯗꯨ ꯎꯕꯗꯗꯤ ꯂꯥꯛꯂꯦ ꯍꯥꯏꯗꯨꯅ ꯃꯥꯒꯤ ꯈꯨꯠ ꯊꯤꯟꯅꯩ ꯑꯉꯥꯡ ꯑꯗꯨꯕꯨ ꯄꯝꯂꯒ ꯂꯥꯛꯂꯤꯕꯗꯨ ꯎꯕ ꯃꯇꯝꯗ ꯌꯥꯝꯅ ꯀꯤꯅꯔꯝꯃꯤ ꯑꯉꯥꯡ ꯑꯁꯤ ꯌꯦꯡꯉꯣ ꯍꯥꯏꯗꯨꯅ ꯑꯃꯁꯨ ꯋꯥ ꯍꯥꯏꯅꯩ ꯍꯧꯖꯤꯛꯇꯤ ꯍꯥꯟꯅꯗꯒꯤ ꯃꯊꯤ ꯈꯔ ꯐꯣꯡꯕꯒꯤ ꯋꯥ ꯈꯔ ꯍꯥꯏꯅꯕ ꯀꯔꯤꯒ ꯍꯧꯖꯤꯛ ꯌꯨꯝ ꯑꯁꯤꯒꯤ ꯃꯆꯥ ꯑꯅꯤꯁꯤꯗ ꯊꯣꯛꯂꯤꯕ ꯊꯧꯗꯣꯛ ꯑꯁꯤꯗ ꯃꯈꯣꯏꯁꯦ ꯌꯥꯝꯅ ꯁꯥꯊꯤꯅ ꯀꯤꯕ ꯍꯥꯏꯕꯗꯣ ꯐꯥꯎꯈꯤꯕꯅꯤ ꯍꯧꯖꯤꯛꯇꯤ ꯌꯨꯝ ꯌꯧꯔꯛꯑꯦ ꯌꯨꯝ ꯌꯧꯔꯛꯄ ꯃꯇꯝꯗ ꯍꯧꯖꯤꯛꯀꯤ ꯃꯃꯥ ꯑꯁꯤꯗꯤ ꯀꯞꯄꯅ ꯂꯣꯏꯔꯝꯃꯤ ꯃꯆꯥꯅꯨꯄꯥ ꯑꯍꯜ ꯑꯁꯤꯅ ꯂꯦꯞꯂꯒ ꯇꯨꯁꯨ ꯇꯨꯗꯦ ꯅꯥꯀꯟ ꯅꯥꯝꯗ ꯄꯩꯔꯒ ꯆꯤꯡꯂꯤꯕ ꯑꯗꯨꯒ ꯃꯆꯥꯅꯨꯄꯥ ꯑꯇꯣꯝꯕꯁꯤꯅ ꯋꯥꯟꯊꯔꯒ ꯃꯄꯥꯕꯨꯡꯁꯤꯅ ꯄꯨꯔꯒ ꯂꯥꯛꯂꯤꯕ ꯃꯪꯒꯣꯜꯗ ꯐꯛ ꯑꯃ ꯊꯥꯗꯨꯅ ꯃꯆꯥꯅꯨꯄꯥ ꯑꯇꯣꯝꯕꯁꯦ ꯇꯨꯝꯍꯜꯂꯤ ꯃꯆꯥꯅꯨꯄꯥ ꯑꯇꯣꯝꯕꯒꯤ ꯁꯛꯇꯝ ꯑꯁꯤꯕꯨ ꯎꯕꯗ ꯃꯆꯥꯅꯨꯄꯥ ꯑꯍꯜ ꯑꯁꯤ ꯅꯥꯀꯟ ꯅꯥꯝꯃ ꯄꯩꯔꯒ ꯃꯣꯃꯣꯟ ꯅꯣꯛꯇꯨꯅ ꯌꯦꯡꯂꯒ ꯂꯩꯔꯝꯃꯤ ꯂꯩꯀꯥꯏꯒꯤ ꯃꯤꯌꯥꯝꯁꯨ ꯃꯇꯧ ꯑꯁꯤ ꯎꯕꯗ ꯌꯥꯝꯅ ꯀꯤꯔꯝꯃꯤ ꯉꯁꯥꯏ ꯁꯥꯏꯀꯜ ꯊꯧꯗꯨꯅ ꯊꯪꯅꯕ ꯈꯨꯜꯗꯒꯤ ꯑꯃꯥꯏꯕ ꯀꯧꯕ ꯆꯠꯈꯤꯕꯗꯨꯁꯨ ꯂꯥꯛꯅꯔꯦ ꯃꯍꯥꯛ ꯌꯧꯔꯛꯄ ꯃꯇꯝꯗꯤ ꯃꯆꯥꯅꯨꯄꯥ ꯑꯍꯜ ꯑꯁꯦ ꯑꯃꯥꯏꯕꯗꯨꯕꯨ ꯎꯕꯗ ꯃꯤꯠ ꯈꯥꯅ ꯃꯨꯟꯅ ꯌꯦꯡꯕ ꯍꯧꯏ ꯑꯃꯥꯏꯕꯁꯤꯅ ꯍꯧꯖꯤꯛ ꯃꯅꯥꯛ ꯆꯪꯁꯤꯜꯂꯛꯄ ꯃꯇꯝꯗ ꯅꯪ ꯍꯥꯏꯗꯨꯅ ꯃꯆꯥꯅꯨꯄꯥ ꯑꯍꯜ ꯑꯁꯤꯅ ꯈꯨꯗꯣꯝꯕꯤ ꯎꯠꯇꯨꯅ ꯁꯤꯡꯅꯕꯒꯤ ꯃꯇꯧ ꯑꯃꯗꯤ ꯑꯗꯨꯝ ꯇꯧꯔꯝꯃꯤ ꯃꯌꯥꯝ ꯑꯁꯦ ꯃꯆꯥꯅꯨꯄꯥ ꯑꯍꯜ ꯑꯗꯨꯒꯤ ꯃꯇꯧ ꯑꯗꯨ ꯎꯕꯗ ꯌꯥꯝꯅ ꯉꯛꯏ ꯃꯆꯥꯅꯨꯄꯥ ꯑꯇꯣꯝꯕꯗꯨꯒꯤ ꯃꯇꯧꯁꯨ ꯑꯉꯛꯄꯒꯤ ꯃꯁꯛꯅꯤ ꯃꯥꯡꯒꯣꯜ ꯑꯗꯨꯒꯤ ꯃꯇꯥꯏ ꯑꯃꯗ ꯃꯥꯕꯨ ꯇꯨꯝꯍꯜꯂꯒ ꯊꯝꯅꯔꯤ ꯑꯃꯥꯏꯕꯁꯤꯅ ꯃꯆꯥ ꯑꯅꯤꯁꯤꯒꯤꯗꯃꯛꯇ ꯌꯦꯡꯉꯤ ꯌꯥꯝꯅ ꯀꯟꯅ ꯍꯣꯠꯅꯗꯨꯅ ꯂꯥꯏꯇꯤꯟ ꯈꯨꯔꯨꯝꯅꯕ ꯍꯣꯠꯅꯩ ꯃꯍꯥꯛꯁꯨ ꯑꯃꯥꯏꯕ ꯑꯣꯏꯖꯩ ꯍꯥꯏꯔꯤꯕꯇꯅꯤ ꯃꯇꯧ ꯑꯁꯦ ꯌꯥꯝꯅ ꯉꯛꯂꯤꯕꯅꯤ ꯀꯔꯝꯗꯧꯅ ꯑꯣꯏꯔꯤꯕꯅꯣ ꯀꯗꯥꯏꯗꯒꯤ ꯀꯔꯝꯅ ꯂꯥꯛꯂꯤꯕꯅꯣ ꯍꯥꯏꯕꯁꯤꯅꯤ ꯑꯃꯥꯏꯕꯁꯤꯅ ꯑꯍꯥꯟꯕ ꯃꯇꯝꯗ ꯆꯃꯝꯅꯔꯤꯕ ꯑꯗꯨꯕꯨ ꯈꯨꯜ ꯑꯗꯨꯒꯤ ꯃꯅꯥꯛꯇꯨꯗ ꯂꯩꯕ ꯃꯤ ꯑꯃꯅꯤꯅ ꯑꯃꯥꯏꯕꯗꯨꯒꯤ ꯃꯅꯥꯛ ꯆꯪꯁꯤꯜꯂꯒ ꯑꯃꯥꯏꯕꯗ ꯃꯈꯣꯏꯅ ꯋꯥꯔꯤ ꯁꯥꯕꯁꯨ ꯌꯥꯎꯏ ꯑꯩꯈꯣꯏ ꯈꯨꯜ ꯑꯁꯤꯒꯤ ꯑꯁꯣꯝ ꯆꯤꯡꯈꯣꯡꯂꯣꯝꯗ ꯃꯐꯝ ꯑꯃꯈꯛ ꯂꯩꯔ ꯃꯥꯜꯂꯦ ꯃꯁꯤꯒꯤ ꯃꯐꯝ ꯑꯁꯣꯝꯗ ꯃꯁꯤꯒꯤ ꯂꯝꯕꯤ ꯑꯁꯣꯝꯗ ꯆꯠꯂꯨꯕ ꯇꯥꯔꯕꯗꯤ ꯆꯠꯂꯤꯕ ꯃꯤꯁꯤꯡ ꯑꯁꯦ ꯈꯨꯗꯣꯡꯊꯤꯕ ꯇꯥꯏ ꯑꯉꯥꯡ ꯑꯅꯤꯁꯤꯅ ꯈꯪꯗꯕꯗꯒꯤ ꯆꯤꯡꯈꯣꯡꯂꯣꯝꯗ ꯆꯠꯂꯨꯔ ꯃꯥꯜꯂꯦ ꯃꯁꯤꯒꯤ ꯆꯤꯡꯈꯣꯡ ꯑꯁꯤꯗ ꯀꯔꯤꯒꯨꯝꯕ ꯃꯊꯤ ꯐꯣꯡ ꯑꯃꯗꯤ ꯂꯩꯔꯦ ꯑꯣꯖꯥ ꯃꯥꯏꯕꯅ ꯌꯦꯡꯕ ꯈꯨꯔꯨꯝꯕ ꯃꯇꯝꯗ ꯃꯁꯤꯒꯤ ꯆꯤꯡꯈꯣꯡ ꯃꯌꯥ ꯑꯁꯤꯒꯤ ꯑꯣꯏꯔꯤꯕ ꯃꯇꯧ ꯑꯁꯤꯁꯨ ꯈꯔꯃꯨꯛꯇꯤ ꯌꯦꯡꯕꯤꯔꯝꯃꯨ ꯍꯥꯏꯗꯨꯅ ꯃꯈꯣꯏ ꯑꯃꯅꯤꯅ ꯑꯃꯥꯏꯕꯗꯨꯒꯤ ꯃꯅꯥꯛ ꯆꯪꯂꯒ ꯍꯥꯏ ꯑꯃꯥꯏꯕꯁꯤꯅ ꯂꯥꯏꯁꯣꯟ ꯁꯣꯜꯂꯔꯤ ꯑꯗꯨꯒ ꯃꯈꯣꯏꯒꯤ ꯃꯁꯥꯗ ꯆꯪꯂꯤꯕ ꯌꯦꯠꯂꯤꯕꯗꯣ ꯊꯥꯗꯣꯛꯅꯕ ꯂꯧꯊꯣꯛꯅꯕ ꯍꯣꯠꯅꯔꯤ ꯃꯇꯝ ꯑꯁꯤꯗ ꯋꯥꯔꯤ ꯈꯔ ꯈꯪꯒꯦ ꯍꯥꯏꯗꯨꯅ ꯑꯃꯥꯏꯕꯁꯤꯅ ꯃꯇꯩ ꯃꯅꯥꯎ ꯑꯅꯤꯕꯨ ꯀꯧꯁꯤꯜꯂꯒ ꯑꯉꯥꯡꯁꯤꯒꯤ ꯑꯣꯏꯔꯤꯕ ꯃꯇꯧ ꯑꯃꯗꯤ ꯀꯔꯤ ꯊꯧꯗꯣꯛ ꯊꯣꯛꯈꯤꯕ ꯃꯈꯣꯏꯒꯤ ꯑꯀꯤꯕ ꯋꯥꯔꯤꯁꯤꯡ ꯑꯗꯨ ꯂꯤꯍꯜꯂꯝꯃꯤ ꯃꯃꯥꯗꯨꯅ ꯍꯥꯏ ꯏꯆꯥ ꯑꯅꯤꯁꯤꯅ ꯍꯧꯔꯛꯈꯤꯕꯁꯦ ꯀꯨꯏꯗ꯭ꯔꯤ ꯉꯔꯥꯡ ꯅꯍꯥꯟꯗꯅꯤ ꯍꯥꯏꯕ ꯌꯥꯏ ꯃꯈꯣꯏ ꯑꯅꯤꯅ ꯆꯤꯡꯗ ꯁꯤꯡ ꯆꯟꯕꯅꯤ ꯍꯥꯏꯗꯨꯅ ꯑꯌꯨꯛꯀꯤ ꯃꯇꯝꯗ ꯆꯠꯈꯤꯕꯅꯤ ꯑꯗꯨꯒ ꯃꯈꯣꯏ ꯑꯅꯤꯗꯤ ꯌꯥꯝꯅ ꯀꯤꯅ ꯌꯨꯝꯗ ꯍꯜꯂꯛꯈꯤ ꯅꯨꯃꯤꯠꯇꯨꯗ ꯃꯈꯣꯏ ꯑꯅꯤꯅ ꯏꯃꯥꯗ ꯄꯨꯡꯗꯣꯟ ꯑꯃꯈꯛ ꯍꯧꯋꯤ ꯃꯗꯨꯒꯤ ꯄꯨꯡꯗꯣꯟ ꯑꯗꯨ ꯌꯥꯝꯅꯁꯨ ꯄꯥꯜꯂꯤ ꯑꯗꯨꯕꯨ ꯄꯨꯡꯗꯣꯟ ꯃꯁꯥ ꯑꯃꯗꯤ ꯇꯦꯛꯈꯤꯕ ꯃꯇꯝ ꯑꯁꯤꯗ ꯃꯁꯥ ꯑꯗꯨꯒꯤ ꯇꯥꯏꯅꯐꯝ ꯇꯦꯛꯐꯝ ꯑꯗꯨꯗ ꯏ ꯊꯣꯛꯏ ꯍꯥꯏꯗꯨꯅ ꯇꯝꯃꯤ ꯑꯗꯨꯕꯨ ꯑꯩꯅ ꯑꯉꯥꯡꯁꯤꯡ ꯑꯁꯤꯒꯤ ꯋꯥꯗꯣ ꯊꯥꯖꯈꯤꯗꯦ ꯃꯈꯣꯏ ꯃꯄꯥꯅꯁꯨ ꯊꯥꯖꯈꯤꯗꯕꯅꯤ ꯅꯨꯃꯤꯠꯇꯨꯒꯤ ꯃꯇꯨꯡꯗꯒꯤꯅꯤ ꯍꯧꯔꯛꯂꯤꯕꯁꯦ ꯑꯃꯥꯏꯕꯗꯨꯅ ꯋꯥ ꯈꯔꯗꯨ ꯇꯥꯔꯕ ꯇꯨꯡꯗ ꯑꯣ ꯑꯗꯨ ꯑꯣꯏꯔꯕꯗꯤ ꯀꯔꯤꯒꯨꯝꯕ ꯈꯔꯗꯤ ꯂꯩꯔꯁꯦ ꯑꯩ ꯈꯔ ꯐꯖꯅꯃꯨꯛꯇꯤ ꯌꯦꯡꯒꯦ ꯑꯁꯨꯝꯅ ꯑꯃꯥꯏꯕꯁꯤꯅ ꯌꯥꯝꯅ ꯀꯟꯅ ꯍꯣꯠꯅꯔꯒ ꯃꯆꯥ ꯑꯅꯤꯒꯤ ꯃꯁꯥꯗ ꯀꯔꯤꯒꯨꯝꯕ ꯈꯔꯅ ꯌꯦꯠꯂꯤꯕ ꯑꯣꯏꯍꯜꯂꯤꯕ ꯃꯇꯧ ꯑꯁꯤ ꯐꯅꯕ ꯍꯣꯠꯅꯔꯛꯏ ꯆꯪꯒꯗꯕ ꯄꯣꯠꯂꯝ ꯈꯨꯗꯤꯡꯃꯛꯁꯤꯡ ꯂꯣꯏꯅ ꯄꯨꯊꯣꯛꯂꯦ ꯁꯦꯝ ꯁꯥꯔꯔꯦ ꯁꯨꯃꯥꯡꯗꯅ ꯃꯌꯥꯝ ꯑꯁꯦ ꯑꯉꯛꯄꯒꯤ ꯃꯇꯧ ꯑꯃꯗ ꯌꯦꯡꯅꯔꯤ
Kanagumba karana sibon wa hainari. Kaina singkhong muyada pungdon hawa. Pungdon pambi du kari dawbunune. Kari dawbunune haduna khangdaba kaya amana pakhatnabadagi panghaida hainari. Hojikti amaiban polam singsi subadagi lai khurumba horakle. Lai khurumba horakku masida wan tharamba angang adasu mamit tamna tan pangthorai. Mamit pangthorakku matamda magi mieng angakpa akibagi masakni. Sumangdra re masing yamna kana nupi angang sing yawri sing se makhoi kiduna lawi. Adu amanidi sena phau yawi. Ahal amanina lawgunu nakhoi senganu tumin yengu. Oja amaiba ledingai nakhoi na karimata kiganu haduna makhoi na budi themi. Asumna amaiba sina tairen masaduna makhoi gi masada kanba magi proliba posesing lona thamliba lai khurumda changadaba polam singaduna makhoi da thenga matam masida angang ani do yamna ngakpagi matawama aduma uba phangnari yenglibasing yamna kinarami angang ani si pu hagotuna chenna batawi matam masida makhoi thona phaba nupa amani kausilaga makhoi da phalni nupa masa ani si makutta harga thamkre angang ani sina lepa matamda makhoi ani se chenna ba honai amai basina lai son chona makhoi na singado mage do kodom dun haduna mani yengi masidagi angang ani se makhoi na chen gi haibse tamna tan putharo law nakoi sena badi lepa yade nakoi phabadi phagadabni makhoi ani bo yengsi karon satpuni yengsi kadom satpuni yengsi hadina dum puthori somang le masing nakan thedokre amai basina makhoi ani gi manak sakhiladana kadai chatu pamliba nakhoi ne kadai chatu pamliba hayuni haiba matam masida angang ani se amatoiba khojel da chap manaraga thado ekhoi da farsi thado chalage thado haduna tawi adubu thadokpudi thadokte amai basin hai kadai chakaduribano nangna chakadaba lambi do hairamo adu orbadi thadokke haduna amai basina laison sona makhoi ani da aduma kanchili kanna matam masida angang ani sina amai basida shauna yengi aduga yamathunu thado habse aduma hairami asumna hojik yamna kanna pharam angang ani se phaba ngamdabagi mataw murgle angang ani se makhoina phanna pharam matarabsu phat control mag angang ani se sien matam masida amai basina amaga talo amukta phaw haduna hai angang ani sina chenkibse yamna kanna yana chenkirami mababang dusu tanabi yawi mamarasu imagi bungo nakoina chelibadu kadai haduna kapna tane mi kharam su tan yorami atubu makhoi ani na chelib lambi do labu lambi sing lambi ta bodom do oikibadagi tan bi yoram sing do tan bi lepkre masig lambi si do orbadi ekhoi tan mangamore haduna lep hokri amai basin hai kisum toroine ai yawi nakhoi kigano nakhoi kana guma thongna phapuni laune haduna kaurab hawada makhoi sing do kanamata law haibi yadre mamamba oiriba anidi macha kaubanina karamadi taloi karamadi pharoi mapabungduna macha aniduna selib mage adomda tunginduna tankirami mama adusu chenma ngamboi ngamdoboi henna tali amai budusu ahal khara oibinna yamna chenma ngamdarosu mage adomda chele yamna kan chengkhri bangang ani se pungdon makhong du yobu matamda pungdon makhong simaktada makhoi ani phadak takirami makhoi na takibi kanadana mapabung yosilakre mama dusu yosilakre amai budusu yosilai amai budu yosilak matamda pungdon makhong ado het yobuga amai budu gi masada yamna inglabnu sik sapu amaka phangkirami matam masida amai busina pungdon pambi simtada yamna mundi yengi aduga manak nakpa akoi basidasu amai busina koili leduna ku yengi karigumba home khara phangkibduna mani yenglibani masidagi mahangna laison khara solba matungda macha ani se mamada mapada pamkhalo hojikti yomda pubu yarani haduna makhoi anida tunghanna yengunu haramlaga puhalami aduga amai basu khongthang amani thangbada masada singnaba kariguma khara leibra maram waraga amukhanna tunghanna onthokduna yelami yelapka matamdari amai baski mitta taseng urule sakpham kairabi masam isang labi ningamdaba maisakni yomdabi nupi yamakhakna pungton pambi sigi marumdagi angoba phijon setlaga amai basida kiru yelba magi yengase amai basin urami
ꯃꯁꯤꯒꯤ ꯃꯇꯧ ꯑꯁꯤ ꯎꯕꯗꯗꯤ ꯑꯃꯥꯏꯕꯁꯤ ꯌꯥꯝꯅ ꯉꯛꯈꯤꯔꯝꯃꯤ꯫ ꯑꯃꯥꯏꯕꯁꯤ ꯆꯞ ꯂꯦꯞꯈ꯭ꯔꯦ꯫ ꯄꯨꯡꯗꯣꯟ ꯄꯥꯝꯕꯤ ꯑꯁꯤ ꯌꯥꯝꯅ ꯆꯥꯎꯕꯁꯨ ꯅꯠꯇꯦ꯫ ꯅꯨꯄꯤ ꯑꯁꯤꯅ ꯂꯦꯞꯂꯤꯕꯁꯤ ꯂꯣꯏꯅ ꯎ ꯎꯔꯤꯕ ꯉꯥꯛꯇꯅꯤ꯫ ꯑꯗꯨꯕꯨ ꯁꯛꯐꯝ ꯀꯥꯏꯔꯕ ꯃꯥꯒꯤ ꯃꯇꯧ ꯑꯁꯤ ꯎꯕꯗ ꯑꯃꯥꯏꯕꯁꯤꯅ ꯉꯛꯄꯅꯤ꯫ ꯉꯥꯏꯍꯥꯛꯇꯪ ꯃꯤꯆꯥꯟꯅꯕꯅꯤ꯫ ꯑꯃꯥꯏꯕꯁꯤꯅ ꯄꯨꯡꯗꯣꯟ ꯃꯈꯣꯡ ꯑꯗꯨ ꯇꯝꯅ ꯅꯛꯁꯤꯜꯂꯛꯄ ꯃꯇꯝꯗꯗꯤ ꯍꯧꯖꯤꯛꯀꯤ ꯁꯛꯐꯝ ꯑꯗꯨ ꯑꯗꯨꯃꯛ ꯃꯥꯡꯈ꯭ꯔꯦ꯫ ꯃꯥꯡꯈꯤꯕꯗꯒꯤ ꯑꯃꯥꯏꯕꯁꯤꯅ ꯀꯗꯣꯝ ꯂꯩꯈ꯭ꯔꯦ? ꯀꯗꯣꯝ ꯂꯩꯈ꯭ꯔꯦ ꯍꯥꯏꯗꯨꯅ ꯉꯛꯆꯥꯟꯅꯕꯒ ꯂꯣꯏꯅꯅ ꯑꯃꯥꯏꯕꯁꯤꯅ ꯌꯦꯡꯉꯤ꯫ ꯑꯃꯨꯛꯁꯨ ꯆꯤꯡꯅꯕ ꯈꯔꯁꯤꯅ ꯃꯔꯝ ꯑꯣꯏꯔꯒ ꯃꯁꯥꯅ ꯃꯁꯥꯕꯨ ꯂꯥꯏꯁꯣꯟ ꯁꯣꯜꯂꯒ ꯃꯥꯒꯤ ꯃꯁꯥꯗ ꯅꯥꯟꯊꯖꯔꯝꯃꯤ꯫ ꯃꯃꯥꯡꯗ ꯀꯅꯥꯒꯨꯝꯕꯁꯤꯡ ꯃꯁꯥ ꯉꯝꯗꯕꯒꯤ ꯂꯥꯏꯌꯣꯛꯇꯅꯣꯛ ꯇꯧꯕꯒꯤ ꯑꯃꯥꯏꯕꯁꯤꯅ ꯌꯦꯡꯈꯤꯕ ꯇꯥꯔꯕꯁꯨ ꯉꯁꯤꯒꯤ ꯃꯥꯅ ꯊꯦꯡꯅꯔꯤꯕ ꯃꯇꯧ ꯑꯁꯤꯒꯨꯝꯕꯗꯤ ꯑꯃꯨꯛ ꯐꯥꯎ ꯃꯥꯅ ꯊꯦꯡꯅꯗ꯭ꯔꯤꯕꯅꯤ꯫ ꯉꯥꯏꯍꯥꯛꯇꯪ ꯀꯣꯏꯔꯦ ꯂꯦꯗꯨꯅ ꯀꯨꯌꯦꯡ ꯌꯦꯡꯂꯕ ꯇꯨꯡꯗ ꯑꯃꯥꯏꯕꯁꯦ ꯍꯜꯂꯒꯦ ꯍꯥꯏꯗꯨꯅ ꯆꯠꯄ ꯍꯧꯏ꯫ ꯃꯁꯥꯗ ꯍꯩꯅꯗꯕ ꯈꯔꯗꯤ ꯑꯃꯨꯛ ꯐꯥꯎꯔꯤꯕꯅꯤ꯫ ꯈꯣꯡꯊꯥꯡ ꯑꯁꯤ ꯐꯅꯌꯥꯝꯅ ꯊꯥꯡꯂꯕ ꯇꯨꯡꯗ ꯑꯃꯨꯛꯇꯒꯤ ꯌꯦꯡꯒꯦ ꯍꯥꯏꯗꯨꯅ ꯇꯨꯡ ꯍꯟꯗꯨꯅ ꯌꯦꯡꯂꯛꯄ ꯃꯇꯝꯗꯗꯤ ꯑꯃꯥꯏꯕꯁꯤꯒꯤ ꯃꯤꯠꯇꯅꯤ ꯌꯥꯝꯅ ꯉꯛꯂꯕ ꯁꯥꯊꯤꯔꯕ ꯃꯇꯧ ꯑꯁꯤ ꯃꯥꯅ ꯎꯕꯅꯤ꯫ ꯄꯨꯡꯗꯣꯟ ꯄꯥꯝꯕꯤ ꯑꯗꯨ ꯍꯧꯖꯤꯛꯇꯤ ꯅꯨꯄꯤ ꯑꯗꯨꯒꯤ ꯁꯛꯇꯝ ꯑꯗꯨ ꯑꯣꯜꯂꯒ ꯂꯩꯔꯝꯕꯅꯤ꯫ ꯄꯨꯡꯗꯣꯟ ꯄꯥꯝꯕꯤ ꯑꯗꯨ ꯋꯥꯡꯂꯤꯕꯅꯤ꯫ ꯃꯥꯒꯤ ꯑꯋꯥꯡꯕ ꯁꯔꯨꯛ ꯑꯗꯨ ꯅꯨꯄꯤꯗꯨꯒꯤ ꯃꯀꯣꯛꯀꯤ ꯁꯔꯨꯛ ꯑꯣꯏꯔꯒ ꯑꯇꯩ ꯁꯔꯨꯛ ꯃꯈꯩꯁꯨ ꯅꯨꯄꯤꯗꯨꯒꯤ ꯃꯁꯥ ꯑꯗꯨ ꯑꯣꯏꯔꯒ ꯂꯦꯞꯇꯨꯅ ꯃꯉꯣꯟꯗ ꯃꯨꯟꯅ ꯌꯦꯡꯂꯕ ꯃꯇꯧ ꯑꯗꯨ ꯎꯕꯗꯗꯤ ꯑꯃꯥꯏꯕꯗꯣ ꯌꯦꯡꯈꯠꯂꯤ꯫ ꯀꯔꯤꯅꯣ ꯑꯩꯅ ꯎꯔꯤꯁꯤꯕꯣ? ꯑꯩꯅ ꯎꯔꯤꯁꯤꯕꯨ ꯀꯔꯤꯅꯣ ꯍꯥꯏꯗꯨꯅ ꯄꯥꯈꯠꯄ ꯑꯉꯛꯄ ꯀꯌꯥꯗꯨꯅ ꯃꯁꯥꯅ ꯃꯁꯥꯕꯨ ꯅꯥꯟꯊꯖꯩ꯫ ꯑꯗꯨꯒ ꯃꯍꯥꯛꯁꯦ ꯃꯁꯤꯒꯤ ꯉꯛꯂꯕ ꯃꯇꯧ ꯑꯁꯤꯗ ꯀꯔꯤ ꯇꯧꯒꯗꯕꯅꯣ ꯍꯥꯏꯕꯁꯨ ꯈꯪꯐꯝ ꯈꯪꯗꯕꯅ ꯌꯥꯝꯅ ꯊꯨꯅ ꯃꯐꯝ ꯑꯁꯤ ꯊꯥꯗꯣꯛꯇꯨꯅ ꯑꯃꯥꯏꯕꯁꯦ ꯂꯥꯛꯈꯤꯔꯝꯃꯤ꯫ ꯃꯥꯅ ꯂꯥꯏꯁꯣꯟ ꯁꯣꯜꯂꯒ ꯃꯁꯥ ꯃꯊꯟꯇ ꯅꯥꯟꯊꯔꯒ ꯂꯥꯛꯄ ꯃꯇꯝꯗ ꯑꯃꯥꯏꯕꯁꯤꯡ ꯅꯥꯀꯣꯡ ꯃꯌꯥꯗ ꯅꯛꯅ ꯈꯣꯟꯖꯦꯜ ꯑꯃꯗꯤ ꯇꯥꯏ꯫ ꯅꯍꯥꯛ ꯂꯥꯛꯀꯅꯨ, ꯑꯁꯣꯝꯗ ꯅꯍꯥꯛ ꯂꯥꯛꯀꯅꯨ, ꯅꯍꯥꯛ ꯂꯥꯛꯀꯅꯨ ꯍꯥꯏꯗꯨꯅ ꯅꯨꯄꯤ ꯑꯃꯒꯤ ꯈꯣꯟꯖꯦꯜꯗꯤ ꯑꯃꯥꯏꯕꯁꯦ ꯇꯥꯔꯝꯃꯤ꯫ ꯈꯣꯟꯖꯦꯜꯁꯤ ꯇꯥꯕꯗ ꯑꯃꯥꯏꯕꯅ ꯇꯨꯡ ꯍꯟꯅ ꯌꯦꯡꯉꯤ꯫ ꯑꯗꯨꯕꯨ ꯎꯗꯦ꯫ ꯇꯁꯦꯡꯅ ꯑꯃꯥꯏꯕꯁꯦ ꯑꯀꯤꯕꯁꯨ ꯄꯣꯛꯏ꯫ ꯑꯁꯨꯝꯅ ꯃꯪꯂꯒ ꯋꯥꯈꯜ ꯈꯜꯂꯒ ꯂꯥꯛꯄꯁꯤꯅ ꯍꯧꯖꯤꯛꯇꯤ ꯈꯨꯟꯖꯤꯟ ꯑꯗꯨ ꯌꯧꯔꯛꯄ ꯃꯇꯝꯗ ꯃꯤꯌꯥꯝ ꯑꯃꯅ ꯑꯃꯥꯏꯕꯁꯤꯕꯨ ꯉꯥꯏꯔꯝꯃꯤ꯫ ꯉꯁꯥꯏꯒꯤ ꯆꯤꯡꯈꯣꯡꯁꯤꯗ ꯆꯠꯈꯤꯕꯗ ꯀꯔꯤ ꯇꯧꯕꯅꯣ, ꯀꯔꯤ ꯂꯩꯕꯅꯣ ꯍꯥꯏꯕꯁꯤ ꯈꯪꯅꯤꯡꯕꯅ ꯃꯔꯝ ꯑꯣꯏꯔꯒ ꯃꯈꯣꯏꯅ ꯉꯥꯏꯕꯅꯤ꯫ ꯃꯇꯩ ꯃꯅꯥꯎ ꯑꯅꯤꯗꯨꯅ ꯑꯃꯨꯛ ꯃꯆꯥ ꯑꯅꯤꯗꯨꯕꯨ ꯃꯈꯣꯏꯒꯤ ꯃꯥꯡꯒꯣꯜꯒꯤ ꯐꯛꯇ ꯇꯨꯝꯍꯜꯂꯒ ꯑꯃꯥꯏꯕꯗꯨꯕꯨ ꯂꯥꯛꯄ ꯉꯥꯏꯔꯔꯤ꯫ ꯑꯃꯥꯏꯕꯗꯨ ꯂꯥꯛꯄꯗ ꯃꯤꯌꯥꯝ ꯑꯃ ꯃꯥꯒꯤ ꯃꯇꯨꯡ ꯏꯟꯅꯔꯛꯏ꯫ ꯍꯧꯖꯤꯛꯇꯤ ꯑꯉꯥꯡ ꯑꯅꯤ ꯑꯁꯦ ꯀꯩꯁꯨꯝꯗꯤ ꯇꯧꯔꯔꯣꯏ꯫ ꯑꯩꯅ ꯂꯥꯏꯁꯣꯟ ꯁꯣꯜꯂꯒ ꯊꯝꯕ ꯏꯁꯤꯡ ꯑꯁꯤ ꯍꯣꯔꯦꯟ ꯅꯨꯡꯗꯥꯡ ꯈꯔ ꯄꯤꯊꯛꯄꯤꯌꯨ꯫ ꯑꯩ ꯅꯣꯡ ꯅꯤꯅꯤꯒꯤ ꯃꯇꯨꯡꯗ ꯑꯃꯨꯛ ꯂꯥꯛꯈꯤ꯫ ꯍꯦꯟꯖꯤꯜꯂꯒꯗꯤ ꯑꯩꯕꯨ ꯀꯧꯕ ꯂꯥꯛꯎ ꯍꯥꯏꯔꯝꯂꯒ ꯑꯃꯥꯏꯕꯁꯦ ꯆꯠꯈ꯭ꯔꯦ꯫ ꯃꯥꯅ ꯆꯠꯂꯝꯗꯥꯏꯒꯤ ꯃꯇꯝꯗ ꯈꯣꯡ ꯊꯥꯡꯅ ꯊꯣꯔꯛꯄ ꯃꯇꯝꯗ ꯂꯩꯀꯥꯏꯗꯨꯒꯤ ꯑꯍꯜ ꯑꯃꯅꯤꯅ ꯆꯤꯡꯈꯣꯡꯒꯤ ꯋꯥꯔꯤꯁꯤꯡ ꯍꯪꯉꯤ꯫ ꯑꯃꯥꯏꯕꯁꯤꯅ ꯀꯩꯁꯨꯝ ꯊꯣꯏꯗꯣꯛꯄ ꯂꯩꯇꯦꯗ, ꯅꯈꯣꯏ ꯌꯥꯝꯅ ꯀꯥ ꯍꯦꯟꯅ ꯀꯤꯒꯅꯨ꯫ ꯑꯗꯨꯕꯨ ꯍꯧꯖꯤꯛꯃꯛꯀꯤꯗꯤ ꯆꯞ ꯆꯥꯅ ꯂꯥꯏ ꯈꯨꯔꯨꯝꯕꯁꯤ ꯂꯣꯏꯗ꯭ꯔꯤ ꯐꯥꯎꯕꯗꯤ ꯆꯤꯡꯈꯣꯡ ꯑꯗꯣꯝꯗ ꯅꯈꯣꯏ ꯃꯤ ꯆꯠꯍꯩꯅꯨ꯫ ꯋꯥꯁꯤ ꯍꯥꯏꯔꯝꯂꯒ ꯑꯃꯥꯏꯕꯁꯦ ꯆꯠꯈꯤꯔꯝꯃꯤ꯫ ꯑꯃꯥꯏꯕꯁꯤ ꯌꯨꯝ ꯌꯧꯕꯗ ꯋꯥꯈꯜ ꯑꯁꯤ ꯌꯥꯝꯅ ꯈꯜꯂꯤ꯫ ꯀꯔꯤꯅꯣ ꯇꯧꯔꯤꯁꯤꯕꯣ? ꯃꯁꯤꯒꯨꯝꯕ ꯊꯧꯗꯣꯛ ꯑꯁꯦ ꯃꯃꯥꯡꯗ ꯑꯃꯨꯛ ꯐꯥꯎꯕ ꯑꯩꯅ ꯎꯈꯤꯗ꯭ꯔꯤ, ꯊꯦꯡꯅꯗ꯭ꯔꯤ꯫ ꯈꯣꯟꯖꯦꯜ ꯑꯗꯨꯒꯤ ꯁꯥꯎꯝꯕꯗꯨꯅ ꯑꯩꯉꯣꯟꯗ ꯍꯥꯏꯔꯤꯕꯁꯤꯅ ꯀꯔꯤ? ꯄꯨꯡꯗꯣꯟ ꯄꯥꯝꯕꯤ ꯑꯗꯣ ꯅꯨꯄꯤ ꯑꯗꯨꯒꯤ ꯁꯛꯐꯝ ꯑꯣꯟꯈ꯭ꯔꯤꯕꯅ ꯀꯔꯤꯒꯤ? ꯃꯁꯤꯗꯤ ꯀꯔꯝ ꯇꯧꯅꯤ? ꯌꯥꯝꯅ ꯁꯥꯊꯤꯕ ꯀꯔꯤꯒꯨꯝꯕ ꯃꯅꯨꯡꯒꯤ ꯋꯥꯔꯤ ꯑꯃꯗꯤ ꯂꯩꯔꯤꯁꯦ꯫ ꯑꯩꯒꯤ ꯍꯩꯖꯕ ꯃꯍꯩꯅ ꯃꯁꯤꯕꯨ ꯌꯦꯡꯕ ꯍꯥꯏꯕꯁꯤ ꯑꯣꯏꯊꯣꯛꯇꯕꯅꯤ꯫ ꯑꯩꯉꯣꯟꯗ ꯍꯟꯗꯅ ꯈꯨꯗꯣꯡꯊꯤꯕ ꯇꯥꯔꯛꯀꯗ꯭ꯔꯥ? ꯋꯥꯈꯜ ꯑꯁꯤ ꯌꯥꯝꯅ ꯈꯜꯂꯤ꯫ ꯅꯨꯃꯤꯠꯁꯤꯒꯤ ꯅꯨꯃꯤꯗꯥꯡꯃꯛꯇꯗ ꯑꯃꯥꯏꯕꯁꯤꯒꯤ ꯃꯪꯂꯥꯟꯗ ꯁꯛꯐꯝ ꯀꯥꯏꯔꯕ ꯅꯨꯄꯤ ꯑꯗꯨ ꯂꯥꯛꯂꯝꯃꯤ꯫ ꯀꯞꯂꯒꯁꯨ ꯋꯥ ꯌꯥꯝꯅ ꯍꯥꯏꯔꯝꯃꯤ꯫ ꯅꯍꯥꯛ ꯑꯩꯒꯤ ꯅꯥꯛꯇ ꯂꯥꯛꯀꯅꯨ, ꯑꯗꯨꯒ ꯆꯤꯡꯈꯣꯡ ꯑꯗꯣꯝꯗꯁꯨ ꯈꯣꯡꯒꯨꯜ ꯇꯥꯔꯛꯀꯅꯨ꯫ ꯈꯨꯜꯗꯨꯒꯤ ꯂꯩꯔꯤꯕ ꯃꯤꯄꯨꯝ ꯈꯨꯗꯤꯡꯃꯛꯁꯤꯡꯁꯨ ꯃꯐꯝ ꯑꯗꯨꯗ ꯂꯩꯇꯅꯕ ꯑꯇꯣꯞꯄ ꯂꯝꯗ ꯂꯩꯈꯤꯅꯕ ꯍꯥꯏꯈ꯭ꯔꯣ꯫ ꯈꯨꯜ ꯑꯁꯤꯗ ꯏꯇꯣꯝꯇ ꯏꯅꯤꯡ ꯇꯝꯅ ꯍꯤꯡꯂꯒꯦ꯫ ꯅꯈꯣꯏ ꯀꯅꯥ ꯑꯃꯠꯇ ꯂꯥꯛꯂꯒꯅꯨ, ꯅꯈꯣꯏ ꯀꯅꯥ ꯑꯃꯠꯇ ꯑꯩꯒꯤ ꯃꯅꯥꯛ ꯆꯪꯂꯛꯂꯒꯅꯨ꯫ ꯑꯩꯒꯤ ꯃꯥꯌꯣꯛꯇ ꯂꯩꯕꯁꯤꯡ ꯑꯩꯅ ꯃꯊꯪ ꯍꯥꯠꯀꯅꯤ꯫ ꯅꯍꯥꯛꯁꯨ ꯂꯥꯛꯀꯅꯨ꯫ ꯈꯨꯜ ꯑꯗꯨꯒꯤ ꯃꯤꯁꯤꯡꯁꯨ ꯈꯨꯜ ꯑꯗꯨꯕꯨ ꯍꯣꯡꯗꯣꯛꯍꯟꯈ꯭ꯔꯣ꯫ ꯑꯁꯨꯝꯅ ꯃꯪꯂꯥꯟ ꯑꯁꯤꯗ ꯂꯥꯛꯂꯒ ꯍꯥꯏꯔꯝꯕꯅꯤ꯫ ꯃꯤꯀꯞ ꯊꯣꯛꯂꯛꯄ ꯃꯇꯝꯗ ꯑꯃꯥꯏꯕꯁꯦ ꯌꯥꯝꯅ ꯉꯛꯏ꯫ ꯑꯃꯨꯛ ꯐꯥꯎꯕꯗ ꯃꯥꯅ ꯉꯁꯤ ꯐꯥꯎꯕꯗ ꯑꯁꯤꯒꯨꯝꯕ ꯃꯪ ꯑꯁꯦ ꯃꯪꯗꯕꯅꯤ꯫ ꯅꯣꯡ ꯉꯜꯂꯛꯂꯦ꯫ ꯑꯌꯨꯛꯀꯤ ꯃꯇꯝꯅꯤ꯫ ꯑꯃꯥꯏꯕꯁꯤ ꯃꯊꯥ ꯌꯥꯝꯅ ꯁꯥꯔꯦ, ꯋꯥꯈꯜ ꯌꯥꯝꯅ ꯈꯜꯂꯦ꯫ ꯇꯧꯐꯝ ꯈꯪꯗ꯭ꯔꯦ꯫ ꯃꯁꯤꯗꯒꯤ ꯀꯔꯝ ꯇꯧꯁꯤꯒꯦ ꯍꯥꯏꯗꯨꯅ ꯃꯥꯒꯤ ꯋꯥꯈꯜ ꯁꯨꯝ ꯈꯜꯂꯛꯄ ꯃꯇꯝꯗ ꯃꯥꯒꯤꯗꯤ ꯑꯣꯖꯥ ꯑꯣꯏꯔꯤꯕ, ꯌꯥꯝꯅ ꯀꯥ ꯍꯦꯟꯅ ꯈꯪ ꯍꯩꯔꯕ, ꯆꯍꯤꯗꯤ ꯌꯥꯝꯅ ꯌꯥꯝꯂꯕ
ꯌꯨꯝꯗꯒꯤ ꯊꯣꯛꯄ ꯉꯝꯗ꯭ꯔꯕ ꯑꯍꯜ ꯑꯃꯈꯛ ꯂꯩ꯫ ꯃꯥꯕꯨ ꯑꯃꯨꯛꯇ ꯎꯅꯔꯒꯦ꯫ ꯃꯥꯒ ꯎꯅꯔꯒ ꯋꯥꯔꯤ ꯑꯁꯤ ꯑꯃꯨꯛꯇꯪ ꯁꯥꯔꯒ ꯀꯔꯤ ꯀꯔꯝ ꯇꯧꯁꯤꯒꯦ, ꯑꯉꯥꯡ ꯑꯅꯤꯗꯨꯒꯤ ꯊꯋꯥꯏ ꯀꯟꯅꯕ, ꯈꯨꯟꯖꯥꯁꯤꯡꯒꯤ ꯑꯋꯥꯕꯁꯤ ꯀꯟꯅꯕ ꯍꯣꯠꯅꯔꯒꯦ ꯍꯥꯏꯗꯨꯅ ꯑꯃꯥꯏꯕꯁꯤꯅ ꯈꯜꯂꯛꯄꯅꯤ꯫ ꯃꯁꯤꯗꯒꯤ ꯈꯨꯜ ꯑꯅꯤ ꯑꯍꯨꯝ ꯂꯥꯜꯂꯒ ꯂꯩꯔꯤꯕ ꯆꯠꯄ ꯉꯝꯗ꯭ꯔꯕ ꯑꯍꯜ ꯑꯃꯥꯏꯕꯁꯤꯒꯤ ꯃꯅꯥꯛ ꯇꯝꯅ ꯍꯧꯖꯤꯛꯀꯤ ꯃꯥꯏꯕꯁꯤ ꯆꯠꯈꯤꯔꯝꯃꯤ꯫ ꯁꯥꯏꯀꯜ ꯊꯧꯔꯒ ꯂꯥꯛꯂꯒ ꯃꯥꯅ ꯌꯧꯔꯛꯄ ꯃꯇꯝꯗꯗꯤ ꯅꯨꯃꯤꯗꯥꯡꯋꯥꯏꯔꯝꯒꯤ ꯃꯇꯝ ꯑꯁꯤ ꯑꯣꯏꯔꯝꯃꯤ꯫ ꯍꯧꯖꯤꯛꯀꯤ ꯑꯃꯥꯏꯕꯁꯦ ꯃꯉꯣꯟꯗ ꯐꯠꯂꯝꯃꯤ, ꯑꯗꯨꯒ ꯃꯥꯒꯤ ꯃꯅꯥꯛꯇꯁꯨ ꯅꯍꯥ ꯑꯣꯏꯔꯕ ꯅꯨꯄꯥ ꯑꯃꯈꯛ ꯐꯝꯗꯨꯅ ꯃꯈꯣꯏ ꯑꯅꯤ ꯋꯥꯔꯤ ꯁꯥꯔꯤꯕꯁꯦ ꯑꯃꯥꯏꯕꯁꯤꯗ ꯎꯔꯝꯃꯤ꯫ ꯑꯃꯥꯏꯕꯁꯦ ꯇꯝꯕ ꯆꯪꯁꯤꯜꯂꯛꯏ, ꯑꯗꯨꯒ ꯃꯈꯣꯏꯒꯤ ꯁꯨꯃꯥꯡ ꯃꯆꯤꯟ ꯑꯗꯨ ꯌꯧꯕ ꯃꯇꯝꯗ ꯃꯥꯅ ꯑꯣꯖꯥꯕꯨ ꯍꯥꯏꯗꯨꯅ ꯍꯦꯛꯇ ꯀꯧꯔꯝꯃꯤ꯫ ꯃꯇꯝ ꯑꯁꯤꯗ ꯃꯥꯡꯒꯣꯜꯗ ꯐꯝꯂꯤꯕ ꯑꯃꯥꯏꯕꯁꯤꯅꯁꯨ "ꯑꯦ ꯃꯪꯒꯤ, ꯅꯪ ꯂꯥꯛꯂꯤꯕ꯭ꯔꯥ? ꯂꯥꯎ ꯂꯥꯎ ꯀꯥꯈꯠꯂꯛꯎ ꯂꯥꯎ" ꯍꯥꯏꯗꯨꯅ ꯃꯥꯕꯨ ꯀꯧꯁꯤꯜꯂꯝꯃꯤ꯫ ꯃꯇꯝ ꯑꯁꯤꯗ ꯅꯍꯥ ꯑꯣꯏꯔꯕ ꯅꯨꯄꯥꯗꯨꯅ ꯃꯈꯨꯠ ꯂꯣꯟꯅꯔꯒ "ꯑꯣꯖꯥ, ꯌꯥꯝ ꯊꯨꯅ ꯁꯥꯕꯤꯌꯨꯀꯣ, ꯑꯩ ꯌꯥꯝꯅ ꯀꯤꯔꯕꯅꯤ, ꯍꯟꯗꯛꯁꯦ ꯇꯨꯝꯕꯁꯨ ꯌꯥꯗꯕꯅꯤ, ꯑꯗꯨꯒ ꯑꯩꯅ ꯉꯁꯥꯏ ꯂꯤꯖꯈꯤꯕ ꯋꯥꯔꯤꯁꯤꯡ ꯑꯗꯨꯅꯤ, ꯇꯁꯦꯡꯅ ꯄꯥꯈꯠꯂꯕꯅꯤ, ꯑꯩ ꯑꯃꯗꯃꯨꯛ ꯂꯩ ꯑꯃꯗꯃꯨꯛ ꯂꯩ, ꯀꯣꯏꯂꯩ ꯂꯩꯕꯗꯁꯨ ꯋꯥꯔꯕꯅꯤ ꯑꯣꯖꯥ, ꯑꯣꯖꯥꯅ ꯈꯔ ꯑꯃꯨꯛꯀ ꯇꯧꯕꯤꯌꯨ, ꯑꯣꯖꯥꯒꯤ ꯆꯪꯒꯗꯕ ꯄꯩꯁꯥꯗꯣ ꯑꯩ ꯄꯤꯖꯒꯦ, ꯑꯣꯖꯥ ꯉꯁꯤ ꯅꯣꯡꯃꯒꯤ ꯃꯅꯨꯡꯗ ꯑꯃꯨꯛꯇ ꯂꯣꯏꯕꯤꯌꯨ" ꯍꯥꯏꯗꯨꯅ ꯃꯈꯨꯠ ꯂꯣꯟꯅꯗꯨꯅ ꯃꯥꯅ ꯋꯥꯔꯤ ꯁꯥꯔꯝꯂꯤ꯫ ꯃꯃꯥꯡꯗ ꯀꯔꯤ ꯀꯔꯤ ꯍꯥꯏꯅꯈꯤꯕꯅꯣ ꯑꯃꯥꯏꯕ ꯑꯃꯗꯨꯅ ꯈꯪꯗ꯭ꯔꯦ꯫ ꯍꯧꯖꯤꯛꯀꯤ ꯑꯃꯥꯏꯕ ꯃꯀꯣꯛꯁꯤꯅ ꯍꯥꯏ, ꯐꯔꯦ ꯐꯔꯦ ꯕꯤꯅꯣꯏ, ꯍꯌꯦꯡꯗꯣ ꯍꯦꯛꯇ ꯂꯥꯛꯑꯣ, ꯍꯌꯦꯡꯗꯣ ꯂꯣꯏꯁꯤꯜꯂꯝꯂꯒꯦ, ꯄꯩꯁꯥꯒꯤꯗꯤ ꯑꯩꯒꯤ ꯂꯧꯐꯝ ꯊꯣꯛꯄ ꯈꯔꯗꯣ ꯑꯗꯨꯈꯛ ꯅꯠꯇꯅ ꯑꯍꯦꯟꯕꯗꯤ ꯄꯥꯝꯗꯦꯗ, ꯅꯈꯣꯏꯅ ꯄꯩꯁꯥ ꯄꯥꯏꯔꯕꯁꯨ ꯑꯍꯦꯟꯕꯗꯤ ꯄꯤꯒꯅꯨ, ꯑꯗꯨꯒ ꯅꯪꯅ ꯂꯤꯔꯤꯕ ꯋꯥꯔꯤꯁꯤꯡꯁꯦ ꯅꯈꯣꯏ ꯈꯔꯗꯤ ꯍꯦꯟꯃꯜꯂꯤ, ꯑꯆꯨꯝꯕ ꯂꯝꯕꯤꯗꯣ ꯈꯔ ꯈꯔ ꯈꯣꯡ ꯊꯥꯡꯕꯗꯤ ꯐꯔꯕꯅꯤ ꯅꯈꯣꯏ꯫ ꯑꯁꯨꯝꯅ ꯑꯃꯥꯏꯕ ꯃꯀꯣꯛ ꯑꯁꯤꯅ ꯋꯥ ꯉꯥꯡꯈꯤꯕꯗꯤ ꯃꯪꯒꯤ ꯍꯥꯏꯔꯤꯕ ꯑꯃꯥꯏꯕꯁꯤꯅ ꯇꯥꯗꯤ ꯇꯥꯍꯧꯏ꯫ ꯕꯤꯅꯣꯏꯁꯦ ꯆꯠꯆꯔꯒꯦ ꯍꯥꯏꯗꯨꯅ ꯈꯨꯔꯨꯝꯖꯔꯝꯂꯒ ꯄꯩꯁꯥ ꯈꯔ ꯊꯅꯝꯂꯒ ꯃꯍꯥꯛꯁꯦ ꯆꯠꯈꯤꯔꯝꯃꯤ꯫ ꯕꯤꯅꯣꯏ ꯍꯥꯏꯔꯤꯕ ꯅꯨꯄꯥꯁꯤꯅ ꯆꯠꯈ꯭ꯔꯕ ꯇꯨꯡꯗ ꯃꯪꯒꯤ ꯑꯃꯥꯏꯕꯗꯨꯒꯤ ꯃꯅꯥꯛꯇ ꯐꯝꯊꯩ, ꯑꯗꯨꯒ ꯈꯨꯔꯨꯝꯃꯤ꯫ ꯃꯇꯝ ꯑꯗꯨꯗ ꯑꯃꯥꯏꯕꯗꯨꯅ ꯍꯥꯏ, "ꯀꯔꯤ ꯇꯧꯔꯦ ꯃꯪꯒꯤ? ꯅꯨꯃꯤꯗꯥꯡ ꯋꯥꯏꯔꯝ ꯑꯁꯤꯗ ꯑꯩꯒꯤ ꯌꯨꯝꯗ ꯌꯧꯔꯛꯄꯗꯤ?" ꯆꯠꯈ꯭ꯔꯤꯕ ꯅꯨꯄꯥꯗꯨꯒꯤ ꯃꯥꯏꯀꯩ ꯑꯗꯨꯕꯨ ꯃꯪꯒꯤꯅ ꯌꯦꯡꯂꯔꯤ꯫ ꯃꯪꯒꯤꯅ ꯃꯥꯒꯤ ꯋꯥꯗꯨ ꯍꯥꯏꯗꯅ, "ꯑꯣꯖꯥ, ꯀꯔꯤ ꯋꯥꯔꯤꯅꯣ ꯁꯥꯔꯝꯃꯤꯗꯨꯕꯣ? ꯑꯩꯗꯤ ꯃꯃꯨꯠ ꯇꯥꯅꯁꯨ ꯇꯥꯍꯧꯗꯦ, ꯅꯨꯄꯥꯗꯨꯅ ꯍꯥꯏꯔꯤꯕ ꯋꯥꯗꯨꯕꯨ ꯀꯔꯤ ꯋꯥꯅꯣꯅꯦ?" ꯍꯧꯖꯤꯛꯀꯤ ꯑꯃꯥꯏꯕꯁꯤꯅ ꯍꯥꯏ, "ꯌꯥꯝꯅ ꯀꯟꯅ ꯑꯔꯨꯕ ꯋꯥꯔꯤ ꯅꯠꯇꯦꯗ ꯃꯪꯒꯤ, ꯍꯧꯖꯤꯛꯀꯤ ꯅꯨꯄꯥꯗꯣ ꯃꯥꯅ ꯍꯥꯏꯕꯗꯨꯕꯨ ꯃꯥꯒ ꯄꯨꯜꯂꯝꯕ ꯇꯤꯟꯅꯕ ꯃꯃꯥꯟꯅꯕꯁꯤꯡꯁꯦ ꯍꯟꯗꯛ ꯊꯥ ꯑꯃꯅꯤ ꯁꯤꯒꯤ ꯃꯅꯨꯡ ꯑꯁꯤꯗ ꯐꯨꯔꯤ ꯊꯣꯛꯂꯛꯄ, ꯑꯗꯒꯤ ꯇꯨꯝꯂꯤꯉꯩꯗ ꯃꯪꯂꯥꯛꯅꯕ, ꯃꯁꯥ ꯃꯁꯥꯗ ꯑꯀꯟꯕ ꯂꯥꯏꯍꯧ ꯍꯧꯔꯛꯇꯨꯅ ꯁꯤꯕꯁꯦ 3-4 ꯍꯦꯛ ꯌꯥꯎꯔꯦ ꯍꯥꯏ꯫ ꯃꯈꯣꯏꯗꯨ ꯂꯥꯏ ꯇꯤꯟ ꯑꯣꯛꯅꯕꯁꯨ ꯌꯥꯎꯕ ꯃꯥꯜꯂꯦ꯫ ꯑꯁꯨꯝꯅ ꯈꯨꯗꯣꯡꯊꯤꯕ ꯊꯧꯗꯣꯛꯁꯤꯡ ꯃꯊꯪ ꯊꯣꯛꯂꯛꯄꯗ ꯃꯥꯁꯨ ꯀꯤꯖꯗꯨꯅ ꯂꯥꯏ ꯇꯤꯟ ꯑꯣꯛꯅꯗꯅꯕ ꯀꯔꯤ ꯀꯔꯤ ꯇꯧꯗꯅꯕ ꯖꯟꯇ꯭ꯔ ꯁꯥꯕꯤꯌꯨ ꯁꯤꯅꯤꯅꯦ꯫ ꯈꯪꯗꯦ ꯃꯥꯒꯤ ꯋꯥꯔꯤꯁꯤ ꯀꯌꯥꯝꯕꯨ ꯆꯨꯝꯂꯤꯕꯅꯣ, ꯑꯩꯅ ꯀꯔꯝ ꯇꯧꯕꯗ ꯑꯣꯏꯔꯛꯂꯤꯕꯅꯣ ꯍꯥꯏꯕꯗ ꯃꯈꯣꯏꯅ ꯍꯥꯏꯕꯗꯨꯕꯨ ꯀꯗꯥꯏꯗꯅꯣ ꯆꯤꯡ ꯑꯃꯗ ꯍꯥꯏꯅꯦ, ꯃꯗꯨꯒꯤ ꯃꯐꯝ ꯑꯗꯨꯗ ꯃꯈꯣꯏ ꯆꯠꯂꯨꯏ ꯍꯥꯏ, ꯑꯗꯨ ꯅꯠꯇꯕ ꯑꯇꯣꯞꯄ ꯃꯐꯝꯗꯗꯤ ꯃꯈꯣꯏ ꯆꯠꯇꯦꯁꯨ ꯍꯥꯏ꯫ ꯑꯩꯅꯁꯨ ꯁꯥꯕꯤꯒꯦ ꯍꯥꯏꯕꯅꯤ, ꯏꯁ ꯌꯥꯝꯅ ꯃꯉꯥꯎ ꯊꯤꯕ ꯑꯉꯥꯡꯅꯤꯗ, ꯍꯨꯔꯥꯟ ꯆꯤꯟꯊꯤ ꯃꯤ ꯐꯠꯇꯕ ꯁꯪꯒꯗꯤ ꯌꯥꯝꯅ ꯄꯨꯟꯕꯅꯤ꯫ ꯑꯩꯅꯁꯨ ꯃꯥꯒ ꯍꯦꯛ ꯃꯥꯟꯅꯕ ꯇꯟꯗꯅ ꯋꯥꯗꯣ ꯍꯦꯛ ꯍꯪꯗ꯭ꯔꯕ꯫ ꯑꯗꯨꯝꯅ ꯋꯥꯗꯨ ꯍꯥꯏꯔꯛꯄ ꯃꯇꯝꯗ ꯃꯪꯒꯤꯅ ꯋꯥꯗꯨ ꯍꯥꯏꯔꯛꯏ, "ꯑꯣꯖꯥ, ꯑꯩꯅ ꯑꯣꯖꯥꯒꯤ ꯅꯥꯛꯇ ꯂꯥꯛꯂꯤꯕꯁꯤꯁꯨ ꯆꯤꯡꯈꯣꯡ ꯑꯃꯒꯤ ꯃꯔꯝꯗ ꯋꯥꯔꯤ ꯇꯥꯟꯅꯒꯦ ꯍꯥꯏꯗꯨꯅ ꯑꯣꯖꯥꯒꯤ ꯅꯥꯛꯇ ꯂꯥꯛꯄꯅꯤ." ꯑꯃꯥꯏꯕꯗꯨꯅ ꯍꯥꯏ, "ꯀꯔꯤ ꯆꯤꯡꯈꯣꯡ ꯑꯃꯒꯤ ꯃꯔꯝꯗ?" ꯃꯪꯒꯤꯅ ꯍꯥꯏ, "ꯑꯣꯖꯥ, ꯑꯩꯈꯣꯏꯒꯤ ꯍꯦꯛ ꯊꯪꯅꯕꯗ ꯂꯩꯔꯤꯕ ꯈꯨꯜ ꯃꯆꯥ ꯑꯃꯈꯛ, ꯈꯨꯜ ꯑꯗꯨ ꯃꯤꯁꯨ ꯌꯥꯝꯅ ꯇꯥꯕ ꯈꯨꯜ ꯅꯠꯇꯦ, ꯑꯅꯧ ꯑꯅꯧꯕ ꯂꯝꯗꯒꯤ ꯂꯥꯛꯇꯨꯅ ꯈꯨꯜ ꯑꯗꯨꯗ ꯇꯥꯔꯕꯅꯤ, ꯂꯧ ꯏꯪꯈꯣꯜ ꯆꯥꯎꯅ ꯂꯩꯅꯕ ꯂꯝꯅꯤ, ꯑꯗꯨꯕꯨ ꯉꯔꯥꯡꯁꯦ ꯌꯥꯝꯅ ꯉꯛꯂꯕ ꯊꯧꯗꯣꯛ ꯑꯃꯈꯛ, ꯊꯪꯅꯕ ꯈꯨꯜ ꯑꯗꯨꯒꯤ ꯑꯉꯥꯡ ꯑꯅꯤꯈꯛ ꯃꯁꯥ ꯉꯝꯗꯦ ꯍꯥꯏꯗꯨꯅ ꯍꯦꯛ ꯌꯦꯡꯂꯨꯕꯅꯤ, ꯑꯗꯨꯒꯗꯤ ꯑꯉꯥꯡ ꯑꯅꯤꯗꯣ ꯆꯤꯡꯗ ꯁꯤꯡ ꯆꯟꯕ ꯆꯠꯂꯨꯏ ꯍꯥꯏ꯫ ꯆꯤꯡꯈꯣꯡ ꯑꯗꯨꯃꯛꯇꯗ ꯃꯈꯣꯏ ꯂꯥꯏꯌꯣꯛ ꯇꯨꯅꯣꯛ ꯇꯧꯕ ꯃꯥꯜꯂꯦ꯫ ꯑꯩꯅ ꯂꯥꯏ ꯈꯨꯔꯨꯝꯕꯒꯤ ꯌꯦꯡꯂꯨꯕ ꯃꯇꯝꯗ ꯆꯤꯡꯈꯣꯡ ꯑꯗꯨꯒꯤ ꯃꯅꯥꯛꯇ ꯄꯨꯡꯗꯣꯟ ꯄꯥꯝꯕꯤ ꯑꯃ ꯍꯧꯔꯝꯃꯤ꯫ ꯄꯨꯡꯗꯣꯟ ꯄꯥꯝꯕꯤ ꯑꯗꯨ ꯑꯣꯖꯥ, ꯍꯦꯛ ꯎꯕꯗ ꯑꯉꯛꯄ ꯑꯀꯤꯕꯒꯤ ꯃꯁꯛꯅꯤ꯫ ꯄꯨꯡꯗꯣꯟ ꯄꯥꯝꯕꯤ ꯑꯗꯨꯒꯤ ꯃꯈꯣꯡꯗ ꯅꯨꯄꯤ ꯑꯃ ꯊꯣꯛꯏ ꯑꯣꯖꯥ, ꯅꯤꯡꯕ ꯀꯥꯏꯔꯕ ꯁꯛꯐꯝ ꯀꯥꯏꯔꯕ ꯅꯨꯄꯤ ꯑꯃꯒꯤ ꯁꯛꯇꯝꯅꯤ꯫ ꯑꯉꯥꯡ ꯑꯅꯤꯗꯨꯒꯤ ꯃꯃꯥ ꯃꯄꯥꯗꯒꯤ ꯃꯄꯥꯎ ꯍꯪꯕ ꯃꯇꯝꯗꯁꯨ ꯃꯈꯣꯏꯅ ꯄꯨꯡꯗꯣꯟ ꯄꯥꯝꯕꯤꯗꯨꯗꯒꯤ ꯄꯨꯡꯗꯣꯟꯁꯨ ꯍꯦꯛꯂꯨꯏ ꯍꯥꯏ꯫ ꯄꯨꯡꯗꯣꯟꯗꯨꯒꯤ ꯃꯁꯥ ꯑꯃ ꯇꯦꯛꯄ ꯃꯇꯝꯗ ꯇꯥꯏꯕꯪ ꯃꯤꯒꯤ ꯏꯗꯧꯅ ꯊꯣꯛꯏꯁꯨ ꯍꯥꯏ꯫ ꯑꯣꯖꯥ, ꯃꯁꯤꯕꯨ ꯀꯔꯝ ꯇꯧꯕ ꯑꯣꯏꯒꯅꯤ? ꯈꯪꯗꯕ ꯈꯨꯗꯤꯡꯃꯛ ꯑꯣꯖꯥꯒꯤ ꯅꯥꯛꯇ ꯂꯥꯛꯇꯨꯅ ꯇꯝꯖꯕꯅꯤ,
ꯃꯁꯤꯒꯨꯝꯕꯁꯤꯗꯤ ꯑꯣꯖꯥ ꯀꯔꯝꯅ ꯌꯦꯡꯒꯅꯤ? ꯋꯥꯗꯨ ꯇꯥꯕꯗ ꯍꯧꯖꯤꯛꯀꯤ ꯑꯃꯥꯏꯕ ꯃꯀꯣꯛ ꯑꯁꯤ ꯌꯥꯝꯅ ꯉꯛꯏ꯫ ꯀꯔꯤ ꯋꯥꯅꯣꯅꯦ ꯃꯪꯒꯤ ꯅꯪꯅ ꯍꯥꯏꯔꯤꯕ ꯋꯥꯁꯤꯕꯨ? ꯃꯗꯨꯕꯨ ꯑꯣꯏꯊꯣꯛꯄ ꯌꯥꯕ ꯋꯥꯔꯤꯔꯅꯦ? ꯃꯪꯒꯤꯅ ꯍꯥꯏ, ꯃꯥꯅꯦ ꯑꯣꯖꯥ, ꯑꯆꯨꯝꯕ ꯑꯁꯦꯡꯕꯅꯦ꯫ ꯑꯩꯒꯤ ꯃꯪꯂꯥꯟꯗ ꯐꯥꯎꯕ ꯅꯨꯄꯤ ꯑꯗꯨꯅ ꯂꯥꯛꯂꯒ ꯑꯩꯕꯨ ꯀꯤꯍꯜꯂꯤ꯫ ꯑꯗꯨꯒ ꯍꯧꯖꯤꯛꯀꯤ ꯍꯥꯏꯔꯤꯕ ꯈꯨꯜ ꯑꯁꯤ ꯈꯨꯟꯖꯥꯁꯤꯡ ꯑꯁꯤ ꯃꯈꯣꯏ ꯈꯨꯜꯗ ꯂꯩꯍꯟꯒꯅꯨ꯫ ꯃꯥꯒꯤ ꯃꯥꯏꯀꯩ ꯑꯗꯣꯝꯗꯁꯨ ꯀꯅꯥꯒꯨꯝꯕ ꯇꯥꯏꯕꯪ ꯃꯤ ꯑꯃꯗ ꯊꯥꯔꯛꯀꯅꯨ꯫ ꯊꯥꯔꯛꯄ ꯇꯥꯔꯕꯗꯤ ꯃꯈꯣꯏꯒꯤ ꯑꯔꯣꯏꯕ ꯃꯇꯝꯁꯨ ꯑꯣꯏꯒꯅꯤꯁꯨ ꯍꯥꯏ꯫ ꯑꯣꯖꯥ, ꯀꯅꯥꯒꯨꯝꯕ ꯑꯃꯒꯤ ꯊꯋꯥꯏꯅ ꯑꯣꯟꯕꯁꯨ ꯃꯥꯜꯂꯦ꯫ ꯃꯁꯤꯕꯨ ꯑꯣꯖꯥ ꯀꯔꯝꯅ ꯁꯝꯗꯥꯏꯅꯒꯅꯤ? ꯀꯔꯝꯅ ꯌꯦꯡꯒꯅꯤ? ꯑꯃꯥꯏꯕ ꯑꯃꯅꯤ ꯍꯥꯏꯗꯨꯅꯁꯨ ꯍꯦꯛ ꯂꯩꯊꯣꯛꯂꯕꯒꯨꯝ ꯇꯧ꯫ ꯃꯁꯤꯒꯨꯝꯕꯁꯤꯕꯨ ꯌꯦꯡꯕ ꯉꯝꯗ꯭ꯔꯕꯗꯤ ꯑꯩꯗꯤ ꯀꯔꯝ ꯇꯧꯒꯅꯤ ꯑꯣꯖꯥ? ꯑꯗꯨꯅ ꯑꯣꯖꯥꯒꯤ ꯅꯥꯛꯇ ꯂꯥꯛꯆꯔꯤꯕꯁꯤꯅꯤ꯫ ꯑꯣꯖꯥꯅ ꯑꯃꯨꯛꯀ ꯇꯥꯛꯄꯤꯌꯨ꯫ ꯑꯃꯥꯏꯕ ꯃꯀꯣꯛ ꯑꯗꯨꯅ ꯍꯥꯏ, ꯑꯩꯅꯒ ꯆꯠꯄ ꯉꯝꯕ ꯑꯣꯏꯔꯕꯗꯤ ꯅꯪꯅ ꯍꯥꯏꯔꯤꯕ ꯃꯐꯝ ꯑꯗꯣ ꯑꯩꯅ ꯂꯥꯛꯇꯨꯅ ꯌꯦꯡꯕ ꯌꯥꯕꯅꯤ꯫ ꯑꯗꯨꯕꯨ ꯆꯠꯄꯁꯨ ꯉꯝꯗ꯭ꯔꯦ꯫ ꯑꯩꯒ ꯊꯝꯂꯤꯕ ꯑꯔꯨꯕ ꯂꯥꯏꯔꯤꯛ ꯑꯅꯤꯈꯛꯇꯪ ꯅꯪ ꯄꯨꯈꯣ, ꯑꯗꯨꯒ ꯄꯥꯎ꯫ ꯑꯗꯨꯒ ꯃꯍꯩ ꯈꯔ ꯑꯃꯁꯨ ꯑꯩ ꯅꯪꯉꯣꯟꯗ ꯇꯥꯛꯀꯦ꯫ ꯃꯁꯤꯒꯤ ꯃꯍꯩ ꯑꯁꯤ ꯄꯥꯜꯂꯒ ꯑꯃꯨꯛꯇꯪ ꯌꯥꯕ꯭ꯔꯥ ꯌꯦꯡꯉꯨ꯫ ꯏꯁ, ꯅꯪꯅ ꯍꯥꯏꯔꯤꯕ ꯋꯥꯁꯤꯗꯤ ꯇꯁꯦꯡꯅ ꯑꯉꯛꯄꯒꯤ ꯃꯁꯛꯇꯤ ꯑꯣꯏꯔꯦ꯫ ꯑꯁꯨꯝꯅ ꯑꯃꯥꯏꯕ ꯑꯅꯤꯁꯤ ꯉꯥꯏꯍꯥꯛꯇꯪ ꯋꯥꯔꯤ ꯁꯥꯅꯩ꯫ ꯃꯈꯣꯏꯅ ꯉꯥꯏꯍꯥꯛꯇꯪ ꯋꯥꯔꯤ ꯁꯥꯔꯤꯉꯩꯒꯤ ꯃꯇꯝ ꯇꯥꯂꯛ ꯑꯁꯤꯗꯅꯤ ꯌꯥꯝꯅ ꯊꯨꯅ ꯄꯥꯈꯪ ꯅꯨꯄꯥ ꯑꯃꯈꯛ ꯆꯦꯟꯁꯤꯜꯂꯛꯏ꯫ ꯆꯦꯟꯁꯤꯜꯂꯛꯄ ꯅꯨꯄꯥ ꯑꯗꯨ ꯎꯕꯗ ꯑꯃꯥꯏꯕ ꯑꯅꯤꯁꯤꯅ ꯌꯥꯝꯅ ꯉꯛꯅ ꯌꯦꯡꯉꯤ꯫ ꯆꯦꯟꯁꯤꯜꯂꯛꯂꯤꯕꯗꯣ ꯑꯇꯩ ꯀꯅꯥꯁꯨ ꯅꯠꯇꯦ, ꯃꯦꯘ ꯍꯥꯏꯔꯤꯕ ꯅꯨꯄꯥ ꯑꯗꯨꯅꯤ꯫ ꯃꯦꯘ ꯆꯪꯂꯛꯄꯗꯨ ꯎꯕꯗ ꯑꯅꯤ ꯑꯗꯨꯅ ꯌꯥꯝꯅ ꯉꯛꯅ ꯌꯦꯡꯉꯤ꯫ ꯃꯦꯘꯗꯤ ꯃꯈꯣꯏ ꯈꯨꯜꯗꯒꯤ ꯅꯠꯇꯦ, ꯃꯥꯁꯨ ꯊꯪꯅꯕ ꯈꯨꯜ ꯑꯃꯗꯒꯤꯅꯤ꯫ ꯃꯦꯘꯅ ꯑꯃꯥꯏꯕ ꯑꯅꯤꯗꯨꯕꯨ ꯃꯥꯅ ꯈꯨꯔꯨꯝꯃꯤ꯫ ꯑꯗꯨꯒ ꯀꯩꯅꯣꯝꯇ ꯈꯪꯖꯒꯦ ꯑꯣꯖꯥ, ꯑꯣꯖꯥ ꯀꯩꯅꯣꯝꯇ ꯈꯪꯖꯒꯦ ꯍꯥꯏꯗꯨꯅ ꯍꯥꯏ꯫ ꯑꯃꯥꯏꯕ ꯃꯀꯣꯛ ꯑꯗꯨꯅ, ꯀꯔꯤ ꯇꯧꯔꯦ ꯏꯕꯨꯡꯉꯣ? ꯀꯔꯤ ꯂꯩꯔꯦ? ꯑꯣꯖꯥ, ꯍꯧꯖꯤꯛ ꯑꯣꯖꯥꯒꯤ ꯌꯨꯝꯗꯒꯤ ꯅꯨꯄꯥ ꯑꯃꯈꯛ ꯊꯣꯛꯄꯤꯈꯤꯕ꯭ꯔꯥ? ꯑꯗꯨ ꯃꯥꯗꯨ ꯑꯣꯖꯥꯒꯤꯗ ꯀꯩꯗꯧꯕ ꯂꯥꯛꯑꯝꯕꯅꯣ? ꯑꯃꯨꯛꯇꯪ ꯈꯪꯖꯕ ꯌꯥꯒꯗ꯭ꯔꯥ? ꯃꯦꯘꯅ ꯃꯥꯒꯤ ꯃꯃꯥꯟꯅꯕ ꯕꯤꯅꯣꯏꯗꯣ, ꯃꯥꯁꯨ ꯀꯣꯏꯊꯤ ꯊꯤꯔꯤꯕꯅꯤ꯫ ꯉꯁꯤꯗꯤ ꯇꯥꯅꯦꯛ ꯆꯥꯅꯅ ꯕꯤꯅꯣꯏꯅ ꯃꯈꯣꯏꯒꯤ ꯂꯩꯀꯥꯏꯁꯤꯗꯒꯤ ꯊꯣꯔꯛꯂꯒ ꯒꯥꯔꯤ ꯊꯧꯔ ꯆꯠꯈꯤꯕꯁꯦ ꯃꯦꯘꯅ ꯎꯕꯅꯤ, ꯃꯦꯘꯅ ꯀꯧꯕꯅꯤ꯫ ꯃꯇꯝ ꯑꯗꯨ ꯇꯥꯁꯤꯟꯅꯗꯕ ꯁꯥꯗꯨꯅ ꯃꯥꯅ ꯌꯥꯝꯅ ꯀꯟꯅ ꯊꯧꯔꯒ ꯆꯠꯈꯤꯕꯅꯤ꯫ ꯃꯦꯘꯅ ꯃꯅꯥꯛꯇ ꯂꯩꯕ ꯃꯤ ꯑꯃꯅꯤꯗ ꯍꯧꯖꯤꯛꯀꯤ ꯒꯥꯔꯤ ꯊꯧꯔꯒ ꯆꯠꯈꯤꯕ ꯅꯨꯄꯥꯗꯣ ꯁ꯭ꯋꯥꯏꯗ ꯇꯣꯏꯅ ꯂꯥꯛꯄ꯭ꯔꯥ? ꯃꯥꯗꯨ ꯃꯁꯛ ꯈꯪꯕ꯭ꯔꯥ? ꯀꯅꯥꯅꯣ ꯀꯔꯤꯅꯣ ꯍꯥꯏꯗꯨꯅ ꯋꯥ ꯍꯦꯛ ꯍꯪꯂꯨꯕꯅꯤ꯫ ꯈꯪꯕ ꯌꯥꯎꯔꯝꯗꯨꯅ, ꯁꯤꯒꯤ ꯂꯩꯔꯛ ꯑꯁꯤꯗ ꯑꯃꯥꯏꯕ ꯑꯍꯜ ꯑꯃꯈꯛ ꯂꯩꯕꯅꯤ, ꯃꯥꯒꯤ ꯃꯅꯥꯛꯇ ꯍꯟꯗꯛꯁꯦ ꯈꯔ ꯇꯣꯏꯅ ꯂꯥꯛꯄꯅꯤ ꯍꯥꯏꯗꯨꯅ ꯍꯦꯛ ꯄꯥꯎ ꯍꯥꯏꯔꯛꯄꯅꯤ꯫ ꯃꯁꯤꯗꯒꯤ ꯑꯃꯥꯏꯕꯁꯤꯒꯤ ꯃꯅꯥꯛꯇ ꯃꯦꯘ ꯆꯪꯂꯛꯇꯨꯅ ꯋꯥꯁꯤ ꯍꯪꯂꯕꯅꯤ꯫ ꯃꯦꯘꯒꯤ ꯋꯥꯍꯪ ꯑꯁꯤꯗ ꯑꯃꯥꯏꯕꯁꯤꯅ ꯌꯥꯝꯅ ꯉꯛꯇꯨꯅ, ꯏꯕꯨꯡꯉꯣ ꯅꯪꯕꯨ ꯀꯅꯥꯅꯣ? ꯀꯔꯤꯒꯤꯅꯣ ꯅꯪꯅ ꯑꯁꯤꯗ ꯆꯠꯈꯤꯕ ꯅꯨꯄꯥ ꯍꯥꯏꯗꯨꯅ ꯋꯥ ꯍꯪꯂꯤꯕꯁꯤꯅ? ꯃꯇꯝ ꯑꯁꯤꯗ ꯃꯦꯘꯁꯨ ꯋꯥ ꯑꯃꯇ ꯂꯣꯠꯇ꯭ꯔꯦ꯫ ꯑꯣꯖꯥ, ꯃꯍꯥꯛꯁꯦ ꯑꯩꯒꯤ ꯏꯃꯥꯟꯅꯕꯅꯤ꯫ ꯑꯩꯈꯣꯏ ꯈꯨꯜꯗ ꯂꯩꯃꯤꯟꯅꯔꯝꯕꯅꯤ꯫ ꯑꯗꯨꯕꯨ ꯃꯍꯥꯛꯁꯦ ꯃꯥꯡꯈꯤꯕ ꯀꯨꯏꯔꯦ꯫ ꯀꯗꯥꯏꯗ ꯂꯩꯕꯅꯣ ꯍꯥꯏꯗꯨꯅ ꯑꯩꯅ ꯃꯥꯕꯨ ꯀꯣꯏꯊꯤ ꯊꯤꯕꯅꯤ꯫ ꯑꯣꯖꯥ, ꯇꯁꯦꯡꯅ ꯍꯥꯏꯔꯕꯗ ꯃꯍꯥꯛꯁꯦ ꯑꯐꯕ ꯃꯥꯜꯂꯒ ꯐꯠꯇꯕ ꯃꯤ ꯑꯣꯏꯔꯝꯃꯤ ꯑꯣꯖꯥ꯫ ꯑꯣꯖꯥꯅꯕꯨꯗꯤ ꯃꯍꯥꯛꯁꯦ ꯈꯪꯕꯤꯔꯝꯕ ꯌꯥꯏ, ꯐꯖꯅ ꯈꯪꯕꯤꯔꯝꯗꯕꯁꯨ ꯌꯥꯏ꯫ ꯑꯩꯒ ꯃꯥꯒꯗꯤ ꯄꯤꯜꯂꯤꯉꯩꯗꯤ ꯄꯨꯜꯂꯛꯄꯅꯤ꯫ ꯃꯥꯅ ꯐꯠꯇꯕ ꯊꯕꯛ ꯀꯌꯥ ꯑꯃ ꯇꯧꯈ꯭ꯔꯦ ꯑꯣꯖꯥ꯫ ꯑꯣꯖꯥ, ꯃꯥꯁꯤꯕꯨ ꯑꯣꯖꯥꯒꯤ ꯃꯅꯥꯛꯇ ꯌꯥꯝꯅ ꯇꯣꯏꯅ ꯂꯥꯛꯄ꯭ꯔꯥ? ꯃꯇꯝ ꯑꯗꯨꯗ ꯑꯃꯥꯏꯕꯗꯨꯅ ꯍꯥꯏ, ꯃꯍꯥꯛꯇꯤ ꯑꯩꯈꯣꯏ ꯈꯨꯜ ꯑꯁꯤꯗ ꯌꯨꯝ ꯀꯩ ꯁꯥꯔꯒ ꯂꯩꯔꯦꯅꯦ꯫ ꯀꯔꯤ ꯍꯥꯏꯕ? ꯅꯪꯒꯤ ꯋꯥꯗꯨꯕꯨ ꯅꯈꯣꯏ ꯈꯨꯜꯗꯒꯤꯅꯤ, ꯃꯥꯒ ꯄꯨꯜꯂꯛꯄꯅꯤ ꯍꯥꯏꯕ? ꯅꯠꯇꯦ, ꯃꯥꯕꯨ ꯀꯔꯤ ꯇꯧꯈꯤꯕꯒꯦ? ꯃꯦꯘ ꯋꯥꯔꯤ ꯑꯁꯤ ꯇꯝꯅꯤꯡꯗꯕꯅꯤ꯫ ꯑꯗꯨꯕꯨ ꯑꯃꯥꯏꯕꯗꯨꯅ ꯀꯔꯤ ꯇꯧꯈꯤꯕꯅꯣ ꯍꯥꯏꯗꯨꯅ ꯍꯟꯖꯤꯟ ꯍꯟꯖꯤꯟ ꯍꯪꯕ ꯃꯇꯝ ꯑꯁꯤꯗ ꯃꯦꯘꯅ ꯍꯥꯏꯔꯛꯏ, ꯑꯣꯖꯥ, ꯀꯨꯏꯔꯦ, ꯆꯍꯤ ꯑꯃꯒꯤ ꯃꯇꯝ ꯌꯧꯔꯛꯀꯗꯣꯔꯦ꯫ ꯑꯩꯒꯤ ꯏꯃꯥꯟꯅꯕꯒꯤ ꯃꯆꯟꯅꯨꯄꯤ ꯑꯃꯈꯛ ꯉꯁꯤ ꯐꯥꯎꯕꯗ ꯍꯤꯡꯂꯤꯕ꯭ꯔꯥ ꯁꯤꯈ꯭ꯔꯕ꯭ꯔꯥ ꯈꯪꯗꯦ꯫ ꯆꯍꯤ ꯑꯃꯒꯤ ꯃꯇꯝ ꯑꯣꯏꯔꯛꯀꯗꯣꯔꯦ, ꯃꯥꯒꯤ ꯂꯪꯂꯥꯟ ꯂꯪꯖꯤꯟ ꯀꯔꯤꯃꯠꯇ ꯊꯤꯕ ꯐꯪꯗꯦ꯫ ꯊꯧꯗꯣꯛ ꯑꯗꯨꯗ ꯑꯩꯒꯤ ꯃꯔꯨꯞ ꯕꯤꯅꯣꯏꯁꯦ ꯁꯤꯟꯅꯈꯤꯕꯅꯤ꯫ ꯉꯁꯤ ꯐꯥꯎꯕꯗ ꯃꯍꯥꯛꯅ ꯀꯣꯏꯂꯣꯠ ꯂꯣꯠꯂꯒ ꯂꯩꯔꯤꯕꯁꯤꯅꯤ꯫ ꯀꯔꯤꯃꯠꯇ ꯈꯪꯖꯗ꯭ꯔꯕꯤ ꯏꯆꯝ ꯆꯝꯖꯕꯤ ꯅꯨꯄꯤ ꯃꯆꯥ ꯑꯗꯨꯒꯤ ꯃꯃꯥ ꯃꯄꯥꯒꯤ ꯑꯣꯏꯍꯧꯔꯤꯕ ꯐꯤꯕꯝ, ꯑꯗꯨꯒ ꯃꯥꯒ ꯊꯃꯣꯏ ꯁꯦꯡꯅ ꯅꯨꯡꯁꯤꯅꯖꯕ ꯅꯨꯄꯥ ꯑꯃꯈꯛ ꯂꯩ꯫ ꯃꯍꯥꯛꯁꯨ ꯉꯁꯤ ꯐꯥꯎꯕ ꯑꯉꯥꯎꯕꯒꯤ ꯃꯇꯧꯗ ꯂꯦꯜꯂꯤ꯫ ꯑꯣꯖꯥ, ꯍꯌꯦꯡꯁꯦ ꯃꯍꯥꯛꯅ ꯑꯣꯖꯥꯒꯤ ꯅꯥꯛꯇ ꯂꯥꯛꯄ ꯇꯥꯔꯕꯗꯤ ꯑꯩ ꯑꯃꯨꯛꯇ ꯃꯥꯕꯨ ꯂꯨꯝꯂꯒ ꯁꯟꯒꯦ꯫ ꯑꯣꯖꯥꯅ ꯃꯥꯕꯨ ꯑꯃꯨꯛꯇ ꯐꯥꯔꯒ ꯊꯝꯕꯤꯌꯨ꯫ ꯑꯣꯖꯥꯗ ꯍꯥꯏꯖꯔꯤꯕ ꯋꯥꯁꯦ ꯇꯁꯦꯡꯅꯃꯛ ꯊꯥꯖꯕꯤꯗꯕ ꯇꯥꯔꯕꯁꯨ ꯑꯆꯨꯝꯕ ꯑꯁꯦꯡꯕꯗꯣ ꯃꯈꯣꯏꯗꯒꯤ ꯇꯥꯔꯕꯁꯨ ꯌꯥꯒꯅꯤ ꯑꯣꯖꯥ꯫ ꯑꯃꯨꯛꯇ ꯈꯪꯕꯤꯌꯨ ꯑꯣꯖꯥ꯫ ꯑꯆꯨꯝꯕꯒꯤꯗꯃꯛꯇ ꯑꯣꯖꯥꯅ ꯃꯇꯦꯡ ꯄꯥꯡꯕꯤꯌꯨ꯫ ꯑꯣꯖꯥꯒ ꯕꯤꯅꯣꯏꯒ ꯃꯁꯛ ꯈꯪꯅꯕꯤꯕꯗꯤ ꯀꯌꯥꯝ ꯀꯨꯏꯔꯕꯒꯦ ꯑꯣꯖꯥ? ꯈꯨꯜ ꯑꯁꯤꯗ ꯃꯥꯅ
ꯌꯨꯝ ꯁꯥꯔꯒ ꯂꯩꯕ ꯑꯣꯏꯔꯕꯗꯤ ꯑꯣꯖꯥꯅ ꯃꯥꯒꯤ ꯃꯔꯝꯗ ꯈꯔꯗꯤ ꯈꯜꯂꯝꯒꯅꯤ꯫ ꯑꯃꯥꯏꯕ ꯃꯀꯣ ꯑꯗꯨꯅ ꯍꯥꯏ, ꯑꯩꯗꯤ ꯊꯣꯛꯄꯗꯤ ꯉꯝꯗ꯭ꯔꯦ, ꯑꯗꯨꯕꯨ ꯃꯥꯒꯤ ꯃꯄꯥꯎꯗꯤ ꯖꯥꯠ ꯖꯥꯠ ꯌꯥꯝꯅ ꯇꯥꯏ꯫ ꯅꯪꯅ ꯍꯥꯏꯔꯤꯕ ꯋꯥꯁꯤꯕꯨ ꯃꯃꯥꯡ ꯊꯥ 8-9 ꯃꯃꯥꯡꯗ ꯅꯨꯄꯤ ꯑꯃꯈꯛ ꯃꯥꯡꯈꯤꯕꯒꯤ ꯈꯕꯔꯗ ꯌꯥꯎꯔꯛꯈꯤꯕ ꯋꯥꯔꯤꯗꯨꯔꯅꯤ? ꯃꯇꯝ ꯑꯗꯨꯗ ꯃꯦꯒꯟ ꯍꯥꯏ, ꯃꯥꯅꯦ ꯑꯣꯖꯥ, ꯃꯗꯨꯒꯤ ꯅꯨꯄꯤꯗꯨꯒꯤ ꯋꯥꯔꯤꯅꯤ, ꯃꯗꯨꯒꯤ ꯅꯨꯄꯤꯗꯨꯒꯤ ꯋꯥꯔꯤꯅꯤ ꯍꯥꯏꯗꯨꯅ ꯍꯥꯏ꯫ ꯍꯧꯖꯤꯛꯀꯤ ꯁꯥꯔꯤꯕ ꯋꯥꯔꯤ ꯑꯁꯤꯒ ꯉꯁꯥꯏꯒꯤ ꯑꯃꯥꯏꯕ ꯃꯪꯒꯤꯅ ꯃꯈꯣꯏꯒꯤ ꯊꯪꯅꯕ ꯈꯨꯜꯗ ꯊꯣꯛꯂꯤꯕ ꯊꯧꯗꯣꯛ ꯑꯁꯤꯒꯤ ꯋꯥꯔꯤꯁꯤꯒ ꯀꯔꯤꯒꯨꯝꯕ ꯈꯔ ꯃꯥꯒꯤ ꯋꯥꯈꯜꯗ ꯄꯥꯡꯈꯟꯗ ꯈꯜꯂꯛꯂꯝꯃꯤ꯫ ꯃꯦꯒꯅ ꯅꯤꯡꯉꯝꯗꯕ ꯄꯦꯟꯗꯕ ꯀꯌꯥ ꯑꯗꯨꯒ ꯂꯣꯏꯅꯅ ꯕꯤꯅꯣꯏ ꯍꯥꯏꯔꯤꯕ ꯅꯨꯄꯥꯁꯦ ꯍꯌꯦꯡ ꯂꯩꯍꯟꯕꯤꯔꯝꯃꯨ ꯑꯣꯖꯥ, ꯑꯩ ꯆꯠꯂꯒꯦ, ꯁꯣꯏꯗꯅ ꯊꯝꯕꯤꯔꯝꯃꯨ, ꯃꯥꯒꯤ ꯌꯨꯝꯅ ꯀꯗꯥꯏꯗꯅꯣ ꯍꯥꯏꯕꯅꯆꯤꯡꯕ ꯂꯣꯏꯅ ꯈꯪꯈꯤꯔꯝꯃꯤ꯫ ꯑꯗꯨꯒ ꯃꯦꯒ ꯆꯠꯈꯤꯔꯝꯃꯤ꯫ ꯃꯦꯒꯅ ꯆꯠꯈꯤꯕ ꯃꯇꯝꯗ ꯑꯃꯥꯏꯕ ꯑꯅꯤꯁꯦ ꯌꯥꯝꯅ ꯉꯛꯂꯝꯃꯤ꯫ ꯃꯦꯒꯅ ꯆꯠꯈ꯭ꯔ ꯃꯇꯨꯡ ꯑꯃꯥꯏꯕ ꯑꯅꯤꯁꯦ ꯋꯥꯔꯤ ꯌꯥꯝꯅ ꯁꯥꯟꯅꯩ꯫ ꯃꯪꯒꯤꯁꯨ ꯃꯥꯒꯤ ꯑꯣꯖꯥꯗꯨꯒ ꯋꯥꯔꯤ ꯈꯔ ꯁꯥꯔꯝꯂꯒ ꯃꯍꯥꯛ ꯆꯠꯂꯒꯦ ꯑꯣꯖꯥ, ꯂꯥꯏꯔꯤꯛꯇꯨꯁꯨ ꯄꯨꯈ꯭ꯔꯒꯦ, ꯑꯣꯖꯥꯒꯤ ꯅꯥꯛꯇ ꯉꯁꯤ ꯅꯣꯡ ꯅꯤꯅꯤꯁꯦ ꯈꯔ ꯂꯥꯛꯆꯒꯦ ꯍꯥꯏꯔꯝꯂꯒ ꯍꯦꯛ ꯈꯣꯡ ꯊꯥꯡꯕ ꯍꯧꯈ꯭ꯔꯦ, ꯆꯠꯈ꯭ꯔꯦ꯫ ꯃꯪꯒꯤ ꯆꯠꯈ꯭ꯔ ꯃꯇꯨꯡꯗ ꯑꯃꯥꯏꯕꯁꯦ ꯋꯥꯈꯜ ꯌꯥꯝꯅ ꯈꯜꯂꯝꯃꯤ꯫ ꯀꯔꯤꯅꯣꯅꯦ ꯍꯥꯏꯅꯔꯤꯕ ꯋꯥꯁꯤꯡ ꯑꯁꯤꯕꯣ? ꯑꯁꯨꯝꯅ ꯈꯜꯂꯒ ꯂꯩꯔꯤꯉꯩ ꯉꯥꯏꯍꯥꯛꯇꯪꯒꯤ ꯃꯇꯨꯡ ꯄꯨꯡꯈꯥꯏꯃꯨꯛꯀꯤ ꯃꯇꯨꯡꯗꯗꯤ ꯑꯃꯨꯛꯀꯁꯨ ꯕꯤꯅꯣꯏ ꯍꯥꯏꯔꯤꯕ ꯅꯨꯄꯥꯁꯦ ꯑꯃꯥꯏꯕꯒꯤ ꯃꯌꯨꯝꯗ ꯂꯥꯛꯑꯝꯃꯤ꯫ ꯏꯐꯤꯡ ꯐꯤꯡꯕꯒꯤ ꯃꯇꯧꯗ ꯑꯃꯥꯏꯕꯁꯦ ꯏꯃꯨꯡ ꯂꯣꯝꯗ ꯇꯞꯅ ꯇꯞꯅ ꯈꯣꯡ ꯊꯥꯡꯕ ꯉꯝꯕ ꯉꯝꯗꯕ ꯆꯪꯈ꯭ꯔꯕꯅꯤ꯫ ꯑꯣꯖꯥ ꯑꯣꯖꯥ ꯀꯧꯗꯨꯅ ꯀꯧꯔꯛꯂꯝꯃꯤ꯫ ꯑꯃꯥꯏꯕꯁꯦ ꯊꯣꯔꯛꯏ꯫ ꯕꯤꯅꯣꯏ ꯎꯕꯗꯨꯗ ꯌꯥꯝꯅ ꯉꯛꯏ꯫ ꯕꯤꯅꯣꯏꯅ, ꯑꯣꯖꯥ, ꯑꯩ ꯃꯇꯝ ꯈꯔ ꯑꯇꯣꯞꯄ ꯂꯝꯗ ꯊꯕꯛ ꯑꯃ ꯆꯠꯇꯕ ꯌꯥꯗ꯭ꯔꯦ ꯑꯣꯖꯥ? ꯑꯣꯖꯥ, ꯑꯩꯒꯤꯗꯣ ꯍꯧꯖꯤꯛ ꯂꯣꯏꯁꯤꯟꯕꯤꯕ ꯉꯝꯂꯕꯗꯤ ꯍꯧꯖꯤꯛ ꯑꯃꯨꯛꯇ ꯂꯣꯏꯁꯤꯟꯕꯤꯌꯨ꯫ ꯑꯩ ꯑꯣꯖꯥꯒꯤ ꯀꯔꯤꯅꯣ ꯑꯋꯥꯃꯟꯗꯣ ꯀꯜꯂꯝꯂꯒꯦ, ꯑꯩ ꯆꯠꯂꯒꯦ ꯍꯥꯏꯗꯨꯅ ꯕꯤꯅꯣꯏꯅ ꯉꯅ ꯉꯅ ꯉꯥꯡꯉꯤ꯫ ꯕꯤꯅꯣꯏꯅ ꯑꯗꯨꯝꯅ ꯉꯥꯡꯕ ꯃꯇꯧ ꯑꯁꯤꯗ ꯑꯃꯥꯏꯕꯁꯦ ꯌꯥꯝꯅ ꯆꯤꯡꯅꯕ ꯐꯥꯎꯔꯕꯅꯤ꯫ ꯃꯁꯤꯗꯒꯤ ꯃꯥꯅꯁꯨ ꯊꯦꯝꯂꯒꯦ ꯍꯥꯏꯕꯒꯤ ꯃꯇꯥꯒꯨꯝ, ꯐꯔꯦ, ꯅꯪꯒꯤꯗꯣ ꯂꯣꯏꯁꯤꯟꯕꯤꯌꯨ ꯍꯥꯏꯔꯕꯗꯤ ꯂꯣꯏꯁꯤꯟꯕꯤꯔꯒꯦ, ꯑꯗꯨꯕꯨ ꯅꯪꯅ ꯀꯔꯤꯒꯤꯅꯣ ꯈꯨꯜ ꯑꯁꯤꯗꯁꯨ ꯅꯪꯅ ꯌꯨꯝ ꯁꯥꯔꯛꯄ ꯍꯣꯡꯂꯛꯄꯁꯨ ꯀꯨꯏꯗ꯭ꯔꯤ, ꯀꯗꯥꯏꯗ ꯑꯃꯨꯛ ꯆꯠꯂꯨꯒꯦ ꯍꯥꯏꯔꯤꯕꯅꯣ ꯍꯥꯏꯗꯨꯅ ꯍꯥꯏ꯫ ꯕꯤꯅꯣꯏ ꯋꯥꯔꯤ ꯑꯁꯤ ꯇꯝꯊꯣꯛꯎ ꯂꯤꯊꯣꯛ ꯍꯥꯏꯕ ꯁꯨꯡꯌꯥ ꯌꯥꯗꯦ꯫ ꯑꯃꯥꯏꯕꯁꯤꯅ ꯐꯝꯂꯒ ꯃꯥꯒꯤ ꯖꯟꯇ꯭ꯔꯗꯣ ꯍꯧꯖꯤꯛ ꯂꯣꯏꯁꯤꯟꯕꯤꯔꯒꯦ, ꯅꯪꯒꯤꯗꯣ ꯀꯔꯝ ꯇꯧꯕꯅꯣ, ꯀꯔꯤꯒꯤꯅꯣ, ꯀꯗꯥꯏꯗ ꯑꯃꯨꯛ ꯆꯠꯀꯗꯧꯔꯤꯕꯅꯣ ꯍꯥꯏꯗꯨꯅ ꯅꯥꯀꯣꯏꯅꯅ ꯑꯃꯗꯤ ꯊꯦꯝ ꯊꯦꯝꯗꯨꯅ ꯋꯥ ꯀꯌꯥ ꯑꯃ ꯍꯪꯂꯛꯏ꯫ ꯍꯪꯕ ꯃꯇꯝꯗꯗꯤ ꯋꯥ ꯂꯣꯠꯄ ꯉꯝꯗꯕꯅ ꯕꯤꯅꯣꯏ ꯍꯥꯏꯔꯤꯕ ꯅꯨꯄꯥ ꯑꯁꯤꯅ ꯑꯃꯥꯏꯕꯗ, ꯀꯅꯥꯒꯨꯝꯕ ꯑꯃꯗ ꯍꯥꯏꯗꯣꯛꯄꯤꯒꯅꯨ ꯑꯣꯖꯥ, ꯑꯣꯖꯥ ꯑꯣꯏꯕꯒꯤ ꯑꯩꯅ ꯍꯥꯏꯗꯣꯛꯄꯅꯤ, ꯑꯩꯒꯤ ꯃꯃꯥꯡꯊꯛꯇ ꯐꯠꯇꯕ ꯊꯕꯛ ꯑꯃꯈꯛ ꯇꯧꯈ꯭ꯔꯦ ꯑꯣꯖꯥ, ꯃꯁꯤꯅ ꯑꯩꯒꯤ ꯈꯨꯜꯗ ꯂꯩꯕ ꯉꯝꯗꯕꯗꯒꯤ ꯈꯨꯜꯗ ꯍꯣꯡꯗꯨꯅ ꯂꯣꯠꯂꯒ ꯂꯥꯛꯄꯅꯤ ꯑꯣꯖꯥ꯫ ꯑꯗꯨꯕꯨ ꯑꯩꯒ ꯄꯤꯛꯂꯤꯉꯩꯗꯒꯤ ꯄꯨꯜꯂꯛꯄ ꯏꯃꯥꯟꯅꯕ ꯑꯃꯅ ꯑꯩꯕꯨ ꯀꯣꯏꯊꯤ ꯊꯤꯔꯤ ꯍꯥꯏꯕꯁꯦ ꯑꯩ ꯈꯪꯉꯤ꯫ ꯍꯧꯖꯤꯛꯇꯤ ꯈꯨꯜ ꯑꯁꯤꯃꯨꯛꯇꯗ ꯃꯍꯥꯛꯇꯣ ꯂꯥꯛꯈ꯭ꯔꯦ, ꯑꯗꯨꯅ ꯃꯇꯝ ꯈꯔ ꯀꯗꯥꯏꯗꯅꯣꯃ ꯂꯩꯇꯕ ꯌꯥꯔꯣꯏ ꯍꯥꯏꯗꯨꯅ ꯍꯥꯏꯔꯛꯏ꯫ ꯃꯇꯝ ꯑꯁꯤꯗ ꯑꯃꯥꯏꯕꯁꯤꯅ, ꯃꯥꯅ ꯅꯪꯕꯨ ꯊꯤꯔꯤꯕꯗꯤ ꯀꯔꯤꯒꯤ, ꯑꯗꯨꯒ ꯀꯔꯤ ꯐꯠꯇꯕ ꯊꯕꯛ ꯇꯧꯔꯨꯔꯤꯕ? ꯃꯁꯤꯗ ꯕꯤꯅꯣꯏꯅ ꯋꯥꯗꯨ ꯂꯣꯠꯇꯕ ꯃꯈꯩ ꯍꯥꯏꯗꯣꯔꯛꯏ, ꯇꯝꯊꯣꯔꯛꯏ꯫ ꯑꯩꯈꯣꯏꯅ ꯀꯟꯅ ꯉꯥꯎꯔꯛꯄ ꯃꯉꯥꯎꯊꯤꯔꯛꯄ ꯃꯇꯝꯗ ꯄꯤꯌꯣ ꯀꯧꯕ ꯏꯃꯥꯟꯅꯕ ꯑꯃꯈꯛ ꯑꯩꯅ ꯄꯨꯟꯈꯤ꯫ ꯃꯥꯒ ꯆꯠꯇꯨꯅ ꯐꯠꯇꯕ ꯊꯕꯛ ꯀꯌꯥ ꯑꯃꯗ ꯑꯩ ꯈꯣꯡ ꯊꯥꯡꯈꯤ, ꯄꯤꯌꯣꯒꯤ ꯃꯇꯨꯡ ꯏꯟꯈꯤ꯫ ꯅꯣꯡꯃꯒꯤ ꯆꯥꯕꯒꯤ ꯈꯣꯔꯁꯥ ꯑꯩꯉꯣꯟꯗ ꯀꯔꯤꯃꯠꯇ ꯋꯥꯠꯈꯤꯗꯦ꯫ ꯑꯩꯈꯣꯏꯅ ꯄꯤꯌꯣꯒꯤ ꯃꯇꯨꯡ ꯏꯟꯗꯨꯅ ꯆꯠꯄꯗ ꯑꯉꯥꯡ ꯐꯥꯕ, ꯑꯉꯥꯡꯒꯤ ꯃꯅꯥꯗꯒꯤ ꯁꯅꯥ ꯊꯠꯄ, ꯃꯃꯥ ꯃꯄꯥꯗꯒꯤ ꯄꯩꯁꯥ ꯇꯥꯟꯕ, ꯃꯁꯤꯅꯆꯤꯡꯕ ꯊꯕꯛ ꯈꯔ ꯑꯃꯗ ꯑꯣꯖꯥ ꯑꯩ ꯌꯥꯎꯈꯤ꯫ ꯑꯩꯁꯨ ꯌꯥꯝꯅ ꯐꯠꯇꯕꯅꯤ ꯑꯣꯖꯥ꯫ ꯑꯃꯥꯏꯕꯗꯨꯅ ꯋꯥꯔꯤꯗꯨ ꯃꯈꯥ ꯇꯥꯎꯅꯦ꯫ ꯑꯗꯨꯒꯗꯤ ꯃꯃꯥꯡꯒꯤ ꯆꯍꯤꯗ ꯄꯤꯌꯣ ꯑꯩꯈꯣꯏ ꯃꯤꯔꯦꯡ ꯑꯃꯅ ꯑꯉꯥꯡ ꯑꯃ ꯐꯥꯔꯒ ꯌꯥꯝꯅ ꯂꯥꯞꯄ ꯈꯨꯜ ꯑꯃꯒꯤ ꯃꯗꯣꯜ ꯑꯃꯗ ꯑꯩꯈꯣꯏꯅ ꯑꯉꯥꯡ ꯑꯗꯣ ꯄꯨꯔꯒ ꯆꯠꯄꯅꯤ꯫ ꯃꯇꯝ ꯑꯗꯨꯗ ꯑꯩꯈꯣꯏꯅ ꯇꯧꯈꯤꯕ ꯑꯩꯈꯣꯏꯒꯤ ꯑꯔꯣꯟꯕ ꯊꯕꯛ ꯈꯨꯗꯤꯡꯃꯛꯁꯤꯡ ꯑꯗꯣ ꯈꯨꯜ ꯑꯗꯨꯒꯤ ꯂꯩꯁꯥꯕꯤ ꯑꯃꯈꯛꯅ ꯇꯨꯔꯦꯟꯗ ꯂꯩꯔꯤꯉꯩ ꯑꯩꯈꯣꯏꯅ ꯇꯨꯔꯦꯟ ꯈꯣꯡꯅꯨꯡ ꯑꯗꯨ ꯐꯥꯎꯔꯒ ꯂꯥꯛꯈꯤꯕꯗ ꯃꯥꯅ ꯎꯈꯤꯕꯅꯤ꯫ ꯃꯍꯥꯛꯅ ꯑꯩꯈꯣꯏꯅ ꯆꯠꯈꯤꯕ ꯂꯝꯕꯤ ꯑꯗꯣ ꯂꯣꯟꯅ ꯇꯨꯡꯏꯟꯅꯗꯨꯅ ꯂꯥꯞꯁꯦꯟ ꯁꯤꯟꯅꯗꯨꯅ ꯃꯥꯅ ꯂꯥꯛꯈꯤ꯫ ꯃꯥꯅ ꯑꯩꯈꯣꯏꯒꯤ ꯂꯩꯐꯝ ꯆꯠꯐꯝ ꯑꯗꯨ ꯈꯪꯂꯕ ꯇꯨꯡꯗ ꯃꯥꯅ ꯃꯈꯣꯏꯒꯤ ꯈꯨꯟꯒꯤ ꯈꯨꯟꯖꯥꯁꯤꯡꯗ ꯄꯥꯎ ꯄꯤꯗꯨꯅ ꯑꯩꯈꯣꯏ ꯈꯣꯡꯂꯦꯜꯂꯛꯈꯤ, ꯑꯩꯈꯣꯏꯕꯨ ꯇꯥꯜꯍꯜꯂꯛꯈꯤ꯫ ꯑꯉꯥꯡ ꯑꯗꯨꯕꯨ ꯂꯪꯊꯣꯛꯂꯝꯂꯒ ꯑꯩꯈꯣꯏ ꯆꯦꯟꯈꯤ꯫ ꯅꯨꯃꯤꯠꯇꯨꯅ ꯃꯔꯝ ꯑꯣꯏꯔꯒ ꯏꯃꯥꯟꯅꯕ ꯄꯤꯌꯣꯅ ꯅꯨꯄꯤ ꯑꯗꯨꯕꯨ ꯁꯤꯡꯈꯤ꯫ ꯅꯨꯄꯤ ꯑꯗꯨꯕꯨ ꯌꯥꯝꯅ ꯁꯥꯎꯈꯤ꯫ ꯋꯥꯈꯜ ꯈꯟꯊꯕ ꯉꯝꯈꯤꯗ꯭ꯔꯕ ꯁꯥꯒꯤ ꯋꯥꯈꯜ ꯆꯦꯜꯂꯨꯕ ꯑꯩꯁꯨ ꯅꯨꯄꯤꯗꯨꯕꯨ ꯐꯥꯅꯕ ꯍꯣꯠꯅꯕꯗ ꯑꯩꯅꯁꯨ ꯑꯆꯧꯕ ꯊꯧꯗꯥꯡ ꯂꯧꯈꯤ꯫ ꯅꯨꯄꯤ ꯑꯗꯨꯒꯤ ꯂꯩꯀꯥꯏꯗ ꯈꯨꯜꯗ ꯂꯥꯛꯇꯨꯅ ꯃꯥꯕꯨ ꯑꯩꯈꯣꯏꯅ ꯀꯣꯏꯁꯦꯟ ꯁꯦꯟꯅꯈꯤ꯫ ꯃꯥꯕꯨ ꯐꯥꯅꯕ ꯑꯁꯦꯡꯕ ꯃꯇꯝ ꯇꯥꯟꯖꯥꯗꯣ
ꯑꯩꯈꯣꯏꯅ ꯉꯥꯏꯈꯤꯔꯝꯃꯤ ꯅꯣꯡꯃꯒꯤ ꯅꯣꯡ ꯀꯟꯅ ꯆꯨꯕ ꯃꯤ ꯀꯅꯥꯃꯠꯇ ꯊꯣꯛꯅꯗꯕ ꯃꯇꯝ ꯑꯃꯗ ꯅꯨꯄꯤꯗꯨꯅꯁꯨ ꯑꯩꯈꯣꯏꯕꯨ ꯆꯤꯡꯅꯕ ꯑꯩꯈꯣꯏꯕꯨ ꯑꯀꯤꯕ ꯐꯥꯎꯕꯒꯤ ꯃꯥꯒꯤ ꯅꯨꯡꯁꯤꯅꯕ ꯅꯨꯄꯥꯗꯨꯅ ꯂꯝ ꯂꯥꯞꯅ ꯊꯕꯛ ꯁꯨꯗꯨꯅ ꯂꯩꯔꯤꯕ ꯃꯗꯨꯒꯤ ꯃꯅꯥꯛꯇ ꯃꯍꯥꯛ ꯅꯣꯡꯃ ꯑꯗꯨꯗ ꯃꯥꯅ ꯂꯥꯟ ꯒꯥꯔꯤ ꯑꯃ ꯇꯣꯡꯗꯨꯅ ꯂꯥꯛꯈꯤ ꯑꯩꯈꯣꯏꯅ ꯂꯥꯞꯁꯦꯟ ꯁꯦꯟꯅꯈꯤ ꯃꯥꯅ ꯆꯠꯄ ꯃꯥꯏꯀꯩꯗ ꯑꯩꯈꯣꯏꯅꯁꯨ ꯇꯨꯡ ꯏꯟꯗꯨꯅ ꯇꯥꯟꯅꯔꯛꯈꯤ ꯃꯥꯒꯤ ꯅꯨꯡꯁꯤꯅꯕ ꯅꯨꯄꯥꯗꯨꯒꯤ ꯊꯕꯛ ꯁꯨꯐꯝ ꯑꯗꯨ ꯌꯧꯗ꯭ꯔꯤꯉꯩ ꯅꯨꯄꯤ ꯑꯗꯣ ꯑꯩꯈꯣꯏꯅ ꯃꯥꯕꯨ ꯇꯥꯜꯂꯛꯏ ꯈꯪꯕꯗꯒꯤ ꯃꯍꯥꯛ ꯂꯣꯠꯈꯤ ꯃꯍꯥꯛꯅ ꯂꯣꯠꯈꯤꯕ ꯃꯇꯝꯗ ꯑꯩꯈꯣꯏꯅ ꯃꯥꯕꯨ ꯀꯣꯏꯊꯤ ꯊꯤꯈꯤ ꯂꯥꯏꯕꯛ ꯐꯕ ꯍꯥꯏꯒꯗ꯭ꯔꯥ ꯑꯩꯒꯤ ꯏꯃꯥꯟꯅꯕ ꯃꯦꯘ ꯀꯧꯕ ꯅꯨꯄꯥ ꯑꯃ ꯊꯦꯡꯅꯈꯤ ꯃꯦꯘꯗ ꯑꯩꯅ ꯑꯔꯥꯟꯕ ꯋꯥ ꯀꯌꯥ ꯑꯃ ꯍꯥꯏꯖꯤꯟꯗꯨꯅ ꯑꯩꯒꯤ ꯏꯆꯟꯅꯨꯄꯤꯗꯣ ꯃꯥꯡꯈ꯭ꯔꯦ ꯍꯥꯏꯗꯨꯅ ꯍꯦꯛ ꯍꯥꯏꯖꯤꯜꯂꯨꯕꯅꯤ ꯃꯇꯝ ꯑꯗꯨꯗ ꯃꯦꯘꯅ ꯃꯆꯟꯅꯨꯄꯤ ꯑꯣꯏꯔꯕꯩ ꯈꯟꯗꯨꯅ ꯑꯩꯉꯣꯟꯗ ꯇꯥꯛꯈꯤꯕꯅꯤ ꯑꯗꯨꯝ ꯇꯧꯔꯒ ꯅꯨꯄꯤ ꯑꯗꯣ ꯑꯩꯈꯣꯏꯅ ꯐꯥꯔꯒ ꯄꯨꯈꯤ ꯑꯗꯨꯒ ꯊꯥꯞꯂꯕ ꯆꯤꯡꯈꯣꯡ ꯑꯃꯗ ꯃꯤꯅꯨꯡꯁꯤ ꯂꯩꯇꯅ ꯅꯨꯄꯤ ꯑꯗꯨꯕꯨ ꯑꯩꯈꯣꯏꯅ ꯁꯥꯒꯤ ꯋꯥꯈꯜ ꯆꯦꯜꯂꯨꯕꯅ ꯁꯔꯥꯛ ꯇꯝꯈꯤ ꯑꯣꯖꯥ ꯑꯩꯁꯦ ꯌꯥꯝ ꯐꯠꯇꯕꯅꯦ ꯊꯧꯗꯣꯛ ꯑꯗꯨꯒꯤ ꯃꯇꯨꯡꯗꯒꯤ ꯑꯩꯈꯣꯏ ꯄꯨꯜꯂꯝꯕꯁꯤꯡ ꯑꯗꯣ ꯂꯥꯞꯊꯣꯛꯅꯈꯤ ꯃꯥꯒꯤ ꯂꯣꯠꯂꯒ ꯂꯩꯅꯈꯤ ꯑꯗꯨꯒ ꯊꯧꯗꯣꯛ ꯑꯗꯨꯕꯨ ꯎꯍꯧꯈꯤꯕ ꯏꯃꯥꯟꯅꯕ ꯃꯦꯘꯅꯁꯨ ꯈꯪꯍꯧꯕꯗꯒꯤ ꯃꯗꯨꯒꯤ ꯃꯇꯨꯡ ꯇꯥꯔꯛꯄꯗ ꯑꯩꯕꯨ ꯊꯤꯕ ꯂꯥꯛꯈꯤ ꯍꯥꯏꯕꯒꯤ ꯄꯥꯎ ꯇꯥꯕꯗꯒꯤ ꯑꯩ ꯈꯨꯜ ꯍꯣꯡꯗꯨꯅ ꯑꯃꯗ ꯑꯃꯨꯛ ꯀꯣꯏꯂꯣꯠ ꯂꯣꯠꯇꯨꯅ ꯂꯩꯈꯤꯕꯅꯤ ꯑꯣꯖꯥ ꯉꯁꯤ ꯐꯥꯎꯕꯗ ꯅꯨꯄꯤ ꯑꯗꯨꯒꯤ ꯃꯔꯝꯗ ꯂꯪꯂꯥ ꯂꯪꯍꯤꯡ ꯀꯅꯥꯅꯁꯨ ꯄꯨꯊꯣꯛꯄ ꯉꯝꯗꯅ ꯂꯩꯕꯅꯤ ꯑꯣꯖꯥ ꯑꯩꯅ ꯐꯠꯇꯕ ꯊꯕꯛ ꯀꯌా ꯑꯃ ꯇꯧꯈꯤ ꯑꯗꯨꯕꯨ ꯍꯧꯖꯤꯛꯇꯤ ꯑꯩ ꯐꯠꯇꯕ ꯊꯕꯛꯁꯤꯡ ꯑꯁꯤ ꯇꯧꯅꯤꯡꯗ꯭ꯔꯦ ꯊꯧꯗꯣꯛꯇꯨꯗ ꯌꯥꯎꯈꯤꯕ ꯏꯃꯥꯟꯅꯕ 3-4 ꯃꯊꯪ ꯁꯤꯕ ꯅꯥꯕ ꯂꯥꯏꯇꯤꯟ ꯑꯣꯛꯅꯕ ꯀꯌꯥ ꯑꯃ ꯌꯥꯎꯈ꯭ꯔꯦ ꯑꯣꯖꯥ ꯈꯪꯗꯦ ꯑꯣꯖꯥ ꯅꯨꯄꯤꯗꯨꯒꯤ ꯊꯋꯥꯏꯗꯨꯅ ꯇꯁꯦꯡꯅ ꯂꯥꯛꯂꯒ ꯃꯈꯣꯏꯕꯨ ꯍꯥꯠꯂꯤꯕ꯭ꯔꯥ ꯑꯣꯖꯥ ꯑꯩ ꯌꯥꯝꯅ ꯀꯤꯖꯩ ꯑꯣꯖꯥꯅ ꯈꯔ ꯃꯇꯦꯡ ꯄꯥꯡꯕꯤꯌꯨ ꯑꯩꯕꯨ ꯀꯟꯕꯤꯌꯨ ꯑꯗꯨꯝꯅ ꯂꯣꯠꯂꯝꯕ ꯋꯥꯔꯤꯁꯤꯡ ꯑꯗꯨ ꯂꯣꯠꯇꯅ ꯍꯥꯏꯗꯣꯔꯛꯄ ꯃꯇꯝꯗꯗꯤ ꯑꯃꯥꯏꯕꯁꯤꯅ ꯍꯥꯏꯔꯔꯦ ꯅꯨꯄꯤ ꯑꯗꯨꯗꯤ ꯀꯔꯝꯕ ꯆꯤꯡꯒꯤ ꯆꯤꯡꯈꯣꯡꯗ ꯃꯇꯝ ꯑꯗꯨꯗ ꯕꯤꯅꯣꯏꯅ ꯍꯥꯏꯔꯝꯃꯤ ꯈꯨꯜ ꯃꯃꯤꯡ ꯑꯗꯣ ꯑꯩꯁꯨ ꯈꯪꯗꯦ ꯄꯤꯌꯣꯅ ꯂꯨꯆꯤꯡꯗꯨꯅ ꯄꯨꯈꯤꯕꯅꯤ ꯈꯨꯜ ꯑꯗꯣ ꯌꯨꯝꯁꯨ ꯌꯥꯝꯅ ꯇꯥꯗꯦ ꯑꯅꯧꯕ ꯌꯨꯝ ꯍꯣꯡꯂꯛꯂꯒ ꯇꯥꯕ ꯌꯨꯝ ꯉꯥꯛꯇꯣꯏꯅ ꯇꯧꯏ ꯃꯗꯨꯒꯤ ꯈꯨꯜ ꯑꯗꯣ ꯑꯩꯈꯣꯏ ꯁꯤꯗꯒꯤ ꯈꯨꯜ 4-5ꯃꯨꯛ ꯂꯥꯜꯂꯒ ꯂꯩꯕ ꯈꯨꯜꯅꯤ ꯀꯔꯤ ꯈꯨꯜ ꯀꯧꯕꯅꯣꯗꯤ ꯈꯪꯗꯦ ꯃꯗꯨꯒꯤ ꯆꯤꯡꯈꯣꯡ ꯑꯗꯨꯃꯛꯇꯨꯗ ꯑꯩꯈꯣꯏꯅ ꯅꯨꯃꯤꯗꯥꯡꯒꯤ ꯃꯇꯝꯗ ꯑꯣꯖꯥ ꯑꯩ ꯋꯥꯔꯤ ꯃꯈꯥ ꯇꯥꯔꯔꯣꯏꯒꯦ ꯑꯩ ꯉꯁꯤꯃꯛ ꯑꯩ ꯌꯨꯝ ꯊꯥꯗꯣꯛꯂꯒ ꯆꯠꯀꯗꯕꯅꯤ ꯑꯣꯖꯥꯅ ꯑꯃꯨꯛꯇ ꯁꯥꯕꯤꯌꯨ ꯖꯟꯇ꯭ꯔꯗꯣ ꯑꯣꯖꯥꯅ ꯑꯃꯨꯛꯇ ꯁꯥꯕꯤꯌꯨ ꯍꯥꯏꯗꯨꯅ ꯒꯔꯪ ꯉꯪꯗꯨꯅ ꯄꯩꯁꯥ ꯄꯤꯗꯨꯅ ꯖꯟꯇ꯭ꯔꯗꯣ ꯁꯥꯅꯕ ꯇꯧꯔꯝꯃꯤ ꯕꯤꯅꯣꯏꯒꯤ ꯋꯥ ꯀꯌꯥꯁꯤꯗ ꯑꯃꯥꯏꯕꯁꯦ ꯁꯥꯎꯅꯤꯡꯂꯕꯅꯤ ꯃꯤꯒꯤ ꯄꯨꯟꯁꯤꯕꯨ ꯀꯩꯁꯨꯝ ꯂꯩꯇꯅ ꯈꯜꯂꯒ ꯃꯈꯣꯏꯅ ꯁꯔꯥꯛ ꯇꯝꯈꯤꯕ ꯑꯗꯨꯒ ꯍꯧꯖꯤꯛꯅ ꯑꯀꯤ ꯇꯨꯖꯨꯡ ꯐꯥꯎꯕꯗꯒꯤ ꯖꯟꯇ꯭ꯔ ꯁꯥꯕꯤꯌꯨ ꯑꯗꯨꯅ ꯃꯥꯒꯤ ꯃꯅꯥꯛꯇ ꯂꯥꯛꯂꯤꯕꯁꯦ ꯅꯨꯡꯁꯤꯗꯕꯅꯗꯤ ꯂꯣꯏꯔꯕꯅꯤ ꯑꯗꯨꯕꯨ ꯅꯣꯛꯁꯤꯟꯅꯗꯅ ꯁꯥꯒ ꯂꯣꯏꯒꯗꯣꯔꯦ ꯐꯠꯇꯕ ꯅꯈꯣꯏꯗꯤ ꯑꯗꯨꯃꯛ ꯑꯋꯥꯕ ꯇꯥꯎ ꯍꯥꯏꯕꯒꯤ ꯃꯇꯥꯒꯨꯝ ꯑꯃꯥꯏꯕꯁꯤꯅ ꯍꯟꯗꯅ ꯖꯟꯇ꯭ꯔ ꯑꯃꯗ ꯉꯥꯛꯊꯣꯛꯀꯗꯕ ꯄꯣꯠꯂꯝꯁꯤꯡ ꯑꯗꯨ ꯍꯥꯞꯇꯕꯤꯗ ꯏꯆꯝ ꯆꯝꯅ ꯖꯟꯇ꯭ꯔ ꯄꯤꯔꯛꯂꯝꯃꯤ ꯁꯦ ꯑꯁꯤ ꯁꯤꯌꯨ ꯑꯁꯤ ꯍꯥꯞꯂꯒ ꯌꯦꯡꯉꯨ ꯍꯥꯏꯗꯨꯅ ꯄꯤꯔꯛꯄꯅꯤ ꯑꯁꯨꯝꯅ ꯍꯔꯥꯎꯕꯗ ꯍꯦꯜꯂꯕ ꯕꯤꯅꯣꯏ ꯑꯁꯦ ꯄꯩꯁꯥ ꯄꯤꯔꯝꯂꯒ ꯃꯍꯥꯛꯁꯦ ꯃꯤꯠꯅꯥꯁꯦ ꯏꯇꯛ ꯊꯛꯀꯠꯄꯒꯤ ꯃꯑꯣꯡ ꯑꯃꯗ ꯀꯣꯌꯦꯡ ꯌꯦꯡꯂꯒ ꯃꯍꯥꯛꯁꯦ ꯆꯠꯈꯤꯔꯝꯃꯤ ꯑꯃꯥꯏꯕꯁꯤꯅ ꯁꯣꯜꯂꯤ ꯋꯥꯔꯤꯁꯤꯡ ꯑꯁꯦ ꯃꯊꯪ ꯑꯗꯨꯝ ꯁꯝꯅꯔꯛꯂꯦ ꯑꯩ ꯀꯔꯤ ꯇꯧꯒꯅꯤ ꯆꯠꯄ ꯉꯝꯗ꯭ꯔꯕꯁꯨ ꯑꯩ ꯉꯁꯤꯒꯤ ꯑꯍꯤꯡ ꯑꯁꯤꯗ ꯀꯔꯤꯒꯨꯝꯕ ꯊꯕꯛ ꯈꯔꯗꯤ ꯑꯩ ꯄꯥꯡꯊꯣꯛꯇꯕ ꯌꯥꯔꯔꯣꯏ ꯃꯪꯒꯤꯒꯤ ꯃꯅꯥꯛꯇ ꯑꯩ ꯆꯠꯄ ꯃꯊꯧ ꯇꯥꯏ ꯑꯗꯨ ꯑꯣꯏꯔꯒꯗꯤ ꯑꯩ ꯀꯅꯥꯅꯣꯃꯒ ꯇꯧꯔꯒ ꯆꯠꯇꯕ ꯌꯥꯔꯣꯏ ꯀꯅꯥꯒꯨꯝꯕ ꯑꯃꯗ ꯁꯥꯏꯀꯜ ꯊꯧꯍꯜꯂꯒ ꯑꯩ ꯃꯪꯒꯤꯒꯤ ꯃꯅꯥꯛꯇ ꯆꯠꯇꯕ ꯌꯥꯗꯦ ꯑꯃꯥꯏꯕꯁꯤꯅ ꯌꯥꯝꯅ ꯊꯨꯅ ꯃꯥꯒꯤ ꯄꯣꯠꯂꯝꯁꯤꯡ ꯂꯣꯏꯁꯤꯜꯂꯤ ꯌꯨꯝꯒꯤ ꯃꯤꯁꯤꯡꯗ ꯃꯥꯅ ꯋꯥꯔꯤ ꯁꯥꯔꯔꯦ ꯑꯗꯨꯒ ꯌꯨꯝꯊꯪꯅꯕꯗ ꯂꯩꯕ ꯑꯉꯥꯡ ꯑꯃꯈꯛ ꯀꯧꯍꯜꯂꯨꯔꯦ ꯑꯉꯥꯡ ꯑꯗꯨꯅ ꯁꯥꯏꯀꯜ ꯊꯧꯍꯜꯂꯒ ꯃꯍꯥꯛꯅ ꯃꯅꯤꯡꯗ ꯇꯣꯡꯂꯒ ꯍꯧꯖꯤꯛꯇꯤ ꯃꯪꯒꯤꯒꯤ ꯃꯅꯥꯛꯇꯝꯅ ꯂꯥꯛꯑꯝꯃꯤ ꯁꯣꯝꯗꯅ ꯖꯟꯇ꯭ꯔ ꯍꯥꯞꯂꯕꯗ ꯍꯔꯥꯎꯕꯅ ꯈꯝꯊꯦꯡꯕ ꯕꯤꯅꯣꯏ ꯃꯍꯥꯛ ꯃꯃꯥꯟꯅꯕ ꯄꯤꯌꯣꯒꯤ ꯃꯅꯥꯛꯇ ꯂꯥꯛꯑꯝꯃꯤ ꯑꯗꯨꯒ ꯄꯤꯌꯣꯗ ꯋꯥꯔꯤ ꯑꯁꯤ ꯁꯥꯔꯝꯃꯤ ꯍꯧꯖꯤꯛ ꯂꯩꯍꯧꯔꯤꯕ ꯍꯥꯏꯕꯕꯨ ꯄꯤꯌꯣ ꯃꯈꯣꯏ ꯑꯅꯤꯗꯅꯤ ꯃꯍꯥꯛꯄꯨ ꯊꯧꯗꯣꯛ ꯑꯗꯨꯗ ꯎꯍꯧꯕ ꯃꯦꯘ ꯍꯥꯏꯔꯤꯕ ꯅꯨꯄꯥꯁꯤꯅ ꯀꯣꯏꯊꯤ ꯊꯤꯔꯔꯦ ꯃꯥꯅ ꯂꯣꯠꯂꯒ ꯂꯩꯔꯤꯕ ꯈꯨꯜ ꯑꯁꯤꯗ ꯊꯤꯕ ꯂꯥꯛꯂꯦ ꯍꯥꯏꯕꯒꯤ ꯄꯥꯎ ꯑꯁꯤ ꯄꯤꯌꯣꯗ ꯇꯝꯃꯤ ꯃꯁꯤꯗꯒꯤ ꯄꯤꯌꯣꯅ ꯃꯥꯅ ꯀꯣꯏꯊꯤ ꯊꯤꯔꯕꯗꯤ ꯉꯁꯤꯒꯤ ꯅꯨꯃꯤꯗꯥꯡꯒꯤ ꯃꯇꯝ ꯑꯁꯤꯗ ꯃꯥꯕꯨ ꯂꯣꯏꯁꯤꯟꯅꯕ ꯇꯧꯔꯁꯤ ꯂꯥꯎ ꯑꯩꯈꯣꯏ ꯑꯅꯤꯒ ꯏꯃꯥꯟꯅꯕ ꯑꯃꯒ ꯂꯣꯏꯅꯅ ꯃꯥꯕꯨ ꯐꯥꯔꯨꯔꯁꯤ ꯃꯥꯕꯨ ꯊꯤꯔꯨꯔꯁꯤ ꯑꯁꯨꯝꯅ ꯃꯈꯣꯏ ꯑꯅꯤ ꯍꯧꯅꯗꯨꯅ ꯃꯃꯥꯟꯅꯕ ꯑꯃꯒ ꯂꯣꯏꯅꯅ ꯃꯈꯣꯏꯅ ꯃꯦꯘꯕꯨ ꯊꯤꯕ ꯂꯥꯛꯈꯤꯕꯅꯤ ꯃꯦꯘꯅ ꯑꯁꯣꯝꯗ ꯀꯔꯤ ꯀꯝꯗꯧꯔꯤ
Binoy gele pamadu khanglabada mahangna matam kuina lot na thamlakpa wase mamanaba Chaurel da tamlage haduna Chaurel gele kaida mahakse laklammi mana laklibse numidangi matam tarabani yama themudi oidri ngalli sanglaba matam ase mi kanaguma amata pundana angawbagi mataw amada Chaurel di adumot leiribani langlan lanjan karimata su puthokpa ngamdaba hinglibra natraka sikhabra habsu karimata khangma ngamdana adumak leiribani Chaurel na magi kamarungda phamlingai megana magi kagi thong adu thilai matam ase mama hoisu amata leidaba matangni Chaurel na kar thong hangdoi thong hangma matamda mega oramadadi Chaurel ase yam ngai mega yam thuna changsilli adu Chaurel da hairare Chaurel matam masu kuina aina nangonda haidoktana thamba wa ama nasidi hairake wadu hairakpada khoirang mani helaba Chaurel na kariwano hayune haduna hai matam masida mega na hai punima gi langlang langjin ngasi phawbada khangdribase mabu phabada senaba nupa amada ina khangmangam le wadu harakpada Chaurel ha ma phabra senaba nupa kana mega na hai ai gadi matam ma piklingai matam dagi pulak imana bani magdo khul hol holaga lotlaga lekhibani aina mabu chingnabadagi magi leifamase chap chabi khanglaba tungda itawda haigi haduna aina leibani nasidi mana phana lotlabasu magi leifamadu khangba ngamle kari tawsige maga thenaraba mabu pharga wahang bahong torabadi soidinamaki puni magi leifamase khangani karam tawkibana habado asemadu khangmangani Chaurel ase ngakta tumina leitana leiba ngamre nupadi maming kari kawbano hangi matam asida Binoy kawi haduna su haire masidagi makhatana leitapong khangdraba Chaurel asina nupadu khunna chasilaw nupadu ge leifun chasilaw haduna mamana badang nganglare mamana bsin hai nasid numidangni taha tawba yaroi hayang angan chasi aduga ibani na magi aron singado khangdokse mabu haraga wahang pahong toraba tungda loina khanglagani haduna hairami aduba Chaurel ni yade hojik chasi haduna ngangi karida lakpano gari machada lakporabadi ibani chasi haduna Chaurel na mamarba mega nganglare mega su tafom khangdre Chaurel na atum nganglabani na chalasi haduna makhoi ani se chatpa horami Chaurel na magi yungi missing su karimata hairamba tawdre asumna makhoi ani se gari machara tongduna hojiki Binoy hariba nupas lediba khullasi tamna makhoi ani gari thono nakimani asom nakanda kisu gari kamdori piyo Binoy mamanaba maklunana makhoine gari achobo tongduna makhoine su ngasai mega hariba nupase thiba lakmani mega gi mayumda mamanaba atop ma thajilaga mega leibra haduna hangalurubani gari macha ma tongduna chakhiba mafnudi kadai tono khangdi haduna habadagi makhoisi kusha mana chalamgutaba chingnaba lambi singda makhoina lakmani asumna nakallamadagina makhoina su mega thiba lakpa asomdagisu Binoy thiba laknaribani tawribase Binoy hariba nupasina wakhal sum sanarakpada mana numidangda gari thorok chadbiche chalamgutaba lambidi ama phaw leite aibu ukhibadagi mamanabri manaka chalibajala pau tamba pau piba chalibajala ne masidigi piona hari adudi magi mamanaba nupiduba koirame hariba nupado madugi manaka chalibrane yengsilaw haduna chap manaduna makhoise lakpani makhoina gari thorok lakpada khul ama ani langthorok matam masidani chap manaba tanjam khak thoknare mayok namadagi gari macha tonga laklebse asomdagi gari achobo tonga lakleba makhoina urare adala sinatrane mane haduna Binoy na hana shonbo harakpani Binoy guwadu tabada gari tharba piyona ha chumlabra adudi thomage haduna wahai masigi matam tanja se manangdak pasida atopa gari singlakpusu yu udabani lamhangamagi matekni masidagi Binoy hariba nupasin am thomlo haduna haibadagi ngasai gari ase asum matayro mathorumbadagi makhoigi chalibu maigi adugi maigi tamna thauchillaga thomno tawkhirami adubu gari machatuna hana nakalamda thedokiba hanbadagi thomna thamodre adubu nakalamdadi waishinkrabani Washington matam asida megam Chaurel anise chapnaraga
नमित उदब्रा हादुना यामना कना लौरे मदम असिदा गाड़ी दो खमखाम खामख्रे अदुगा मखोय हुमसे गाड़ी दगी ममाय सिंगदो लोइना फिकुमबिला कुमथरख्रे मखोय मखोयदा नोंमै अनि मदि यावरे नोंमै सिंग सतोरई अदुगा नोंमैदो नमलगा नखोय हालुरा हादुन तरमी चौरेल मदि मेगा वाला ngang kari mat ngam kite yam nangak pa madi aki bagi matau da mokhui ni na yenglammi mokhui ani mana nongmai na namlari aduga amana mokhui ani se makut punsilai machine phomele gari da kakalo hadna kakalami gari da kar batung da makhong se punsinkre mokhui amana garim charo thorga lakre aduga chaurel madi meg budi gari da hapkalaga mokhui na puraga lakrami asumna mokhui na sum lakpasina ngasidi पूर्णिमा की अरोब मथौ मंगम ओइख्रिबा महाकी थवाइना पुंगदोन पांबी ओना हौरिबा मसिगी चिंखोंग सिगी मनाक तमना मखोइना पुरगा लाई हौजिति चिंखोंग अदु यौररे पुंगदोन पांबी हौरिबदुगी हेक मनामक्तदा गारियेदो मखोइना खामे मखो मखुत पुसिलिबा चौरेलमदि मेगा मखोइनिसे गारिदगे चिंथरई अदुगा पुंगदोन पांबी सिगी मखोंमक्तदा मखोइनिसे फमलमे मखोंग पुलिबदुदी हिक्तोकबिरे अदुगा मखुतुदी तुंगदा पुल्लगा थमलरी अदुगा पियोना हाना वा हाइबोरे अखोई खुंगुल लिरक ताराबदे नखोई अनिसु खुदोंग थिबदा ताबने मसिन मेलगा थमलिबनिना अनियदो वालान करिम तंगांगदे गानिंग मनदी उंग तोरमे मसिन मेलिबदो हिक्तोक पिरे हिक्तोक मतमदा मेगन हानहरी अखोई फारिबस करिगिनो नखोई कना कनानो नखोई माइथोंग सिगदो खुंबा अमम मरक असिदा नखोई कना कनानो खंगदे चौरेन सुहाय नखोई कना कनानो हादुना हाय मदम मसिदा असोम नाकंद लेरिब नुपा अमदा इंगित तरमे महांगना मागे फोनदगी मेगान मचाम क क्लास हादुना ngalaको मतमदा पियो अमदी मागे मानबा बिनोय खोय अनिगी माइखुम खुनबसी हांगदरको मतमदी मेगन उररे ए बिनोय खैन तुरसिदे हादुना हाय मदम मसिदा बिनोय न हाय नंगना आइबु कोइथि थिरबनिना आइबु थिबगी खुदोलनि नसी नबानिबु फारगा पुरलिबसे नसी दिना खोय अनिसु आमथक चख्रोने वादु हरकपद मेगा याम सगले ओ मसिना ताकपदि नसाना नसासे मराल लेर हबसे नंग नसाना याजरे बिनोयना हाय नंग ओसिनबगी मतम लेते मराल लेब लेतबदि नसाना खलिबो खलदो अदुम खंजरो यारे आइबु नंगना कोइथि थिबगी मराम मदुग चप चप पखुमनि नसी पिगदरबसे चौरेलसु तुमिना लेब ngамद्रे खंगे नखोइना फारिबसे आइगी अबेसा आइगी पूर्णिमाय खुंग लिरकनि हादुना नखोइना चिंगनब नखोइना खकबदगे नखोइना अखोइबु फाबने माने पूर्णिमादो मराल लेजद्रबि चमतुमि पूर्णिमादो नखोइना फाबने नखोइना फाखिबनि हादुना कमनिंग तौदना वा हारे इचौरेलना मतमदुदा पियोना नोई करेमनदुना पियोना हाय हे नंगना अदुगुंबगि वाखल अमा खल्लिबदो यामना फरबने नखोइना खल्लिबसिंगदो हे बिनोय चुमल्लसिराने हादुना मखोय अहुमसे ओनसिनदुना नोक्लम्मे माने पूर्णिमादो एखोइना फाबने एखोइना तोरप थबक खुदिमक्ता माना उखिबा माना खंखिबने मरम मोरगा एखोइगी थबकसिंग काइखिबने एखोइना फाबने बिनोयना सुनोलगा हाय हे अपंग मेगा पूर्णिमाबु आइगी इचन नुपीनि हादुना मागी नुक्सिबगी खुंगुल लीब लाको नमितुदा आइना नंगोंद मोइथियम तौबदा नंगना थाजाखि नंगनि याखि अदुगदि पूर्णिमा अदुना एखोइगी खुत्ता नंगना करी मुत तौबा ngamदना अदुबक लेहौबा ओ नुंगाइतिदा बेगा शाकब्रा हादुना असुमना बिनोयना करेमनरी मतम मसिदा खांग ngamद्रबा शाउनिंगबदा हेलबा मेगासे मखोंग अदुदि पुंद्रबनी मखोंग अदुना चेंसिलकलगा मकोग लोरबसु वाइगे मकुद्दु पुल्लबसु हादुना माना खलकपनी अदुबा मतम मसिदा नाकलमदि लेटलिबा नुपा अदुना चेंसिलक मतम मसिदा काउख्रे मेगा तुरमी मखोंगना चबे नेतख्रेमी पेंदबदा हेलबा चौरेलनसु पेंदबा वा यामना हरि माने नखोइदि फत्तब साने मीगी पुसिबा कैसुम लेतना खनबा नखोइना नुपी मचा अदु हातोख्रे अदुगा नखोइ खुन लिरक्तनबा नखोइगी मरमदा खंगदनबा
ngasi akhoi ani da sumna tori bane khange halo akhoi ani ba halo micham kaya ba halaga na khoi da pela ba natra halo akhoi ani ba halo piyo na hai punima shikri khangna bade karigi akhoi gi kungul lena ba na khoi na khonari na khoi na tumin leiram ba tar bade machi thokadra to na khoi na huju leiri ba apum se पूर्णिमा की अरोइब मथौ मंगम तोखिबा मफम मदुने वादो हरक मतमदी हेक्ट थवाई चाकपद लोइख्रे चावरेल अदुगा मेगसु याम ngakre चावरेल पूर्णिमा ब कौदना तेंथा अबेचा हादना कप हौरे मान कप खंजेल ताबद मखुइन नोई पियोन हाय कबो थमोय शोक कौर कबो लाक्रि येनो तो हौरिब पुंगदोन पामिसिगी मखोंग ngarga कबो थमोय शोन कबो हादना मान करियम नदना वा हाय अदुना करियम नदना वा हादना मान खुद थिंदना पुंगदोन दुगी मथक लमदा येखलुबने येंखलु मतमदी पुंगदोन दुगी मथक दुदा फिए ngौब सिलबे ममित तो इराव लौथोलगा मसम इसांग सांगलगा ngसाइगी पियो हारिब नुपासिदा सक्तिक संगना येनगा लेमनि बसक्तमसे हे उथोलुरे पियो ग मिचानरे पियो यामना कन्ना नोक्तना वा खर nganglubsu पुंगदोन दुगी मथक्ति मसा अमदा फमलगा अदुम लेमनि मतोसी ओबदि पियो से वांगलमदि सबलेबे कइनो हादनि येंगे खुदक वाखल खंथरुप तौदना अकीबदुना मरम मोरगा पुंगदोनदुगी मसा मथक्लमना मान उरिब सक्तम मदुदा नोंमयदुना दांग अनि अहुमना कापसिनखि काप मतम मसिदा सक्तम मदु मांग्रे थोलकिद्रे मागी नोंमय मखुल तु ताबदा ममानबनि दुना करिगनु कापिदे मतम मसिदा पियोना अigi मित कइनोमा हादुना हे खारकनि बिनोयनसु करि लेबना हादुना येंगी अतोप अमदनसु फ्लाश द मतलो मथालगा येंगी येंगु मतमदा करि मत उद्रे पुंगदोन पाम्बी दुगी मरुमलोमदगी अमकसु सक्तम मसे तमन मकुक थंदोक्तुना थोलई अदुगा पियो द ममित असि खाना येंगोरि पियो अमकसु मथलोमद येलंबदगी पुंगदोनदगी मखोंलोमदम येंथरकपनि येंथरक मतम सक्तम मदु अमकसु उरुरे मसिदगी पाइदब नोंमयदुना दांग पंकाप कापखि कापलब खुदिंगी मांखिबदगी ममानब बिनोयना कइनो तोरदबो कापथोकनो हारगा हादुना हाय पियोना थोरले कइनो थोरए हादुना हाय बिनोयना अस कैसुम लेतबसिदा अयेंगे हादुना माना जखिली माना मियेंगे माना येंगदा करिमत उद्रे अदुगा पुंगदोनदुगी मथकलोमदा बिनोयनासु येंखलुबने येखलु मतमदी मागी हेक को अदुगी मथक मपादा पुंगदोन मसामा तोनग लेरिब सक्तमदो बिनोयनासु उरुरे मधु उबदगी माचो पाखटपदि हेरमना माना पाइरिब नोंमयदुना दांग कापथोकिरमि चौरेल अमदि मेगा यानंगे अतोप नुपा अमदसु मागी मित उद्रिबनिना मासु यामनंगे होजिक बिनोय अमदि पियो मखो इनिसे अकीब खरकर फावरबने मसिदगी नुपा अनि चालमनसे अदुगा अखोय यामथुना चलसी हादुना मखोयगी नोंमय मरु खर यावरिबसे मसिना कापलसे हादुना एक सेम सारक मतमने मसिगी मतम मसिदति मखोय अनिगी हेक मांगमक्तदा साफोंलकपनि थोलकपनि मांगमक्तदा थोरक मतम मसिदति गसाइगी मखोय अनिसिना हेक्ट यावरम नोंमय मरु मखै लोइना कापथोखिबनि मखोयना कापखि मतम मसिदति फुट मांगख्रे थोलकिद्रे होजिकति नोंमयदो मरु यावखिद्रे मखोयना यामना कीना ngakna पुंगदोनदगी मथकलोमदा अमदि मखोंगवाइदा सेप्था येलिंगी मतम मसिदा मेगना तोसिनारगा चौरेलगी मनाक्तमना तुसिनब सादम तम संख्रगा मकुत पुलिबदो मागे मकुतुना ngamnaba मोंगदा हिक्तोखिरमी मदु हिक्तोखिबदगी चौरेलना होजिकति नोंगै मरुदु यावदि खंगबदगी सोक्सिलई अदुगा मांगना अहानमदा पियो हाना नम्मी अदुगा मफम चान माइदुदा चोक थिनखिरमी थिन्नु मतम मसिदा पियोदो चाइना खांगना लेमाइदा ताखिरमी मतम मसिदा बिनोयना चौरेलदा खुद थानो मासे चेंसिलक मतमदसु चौरेलना माबु फुख्रे लेमाइदा मासि ताखरे पाइरम नोंगैदु मुल्लगा मागे नातोनदु जाक सु मतमदा नाहिना पुंगांग ngangle नुपा अमदो चेंसिलक्तुना माना चौरेलदा खुद थागे तौ मतम मसिदा मेगना मखोंगदो खोंखेप हाय मतम नुपादो उथुरग तुरमे तो मतम मसिदा माबसु चौरेलना चबे नेतुना फुरमे मसिदगी मेगी मकुत्ता पुल्लिबसे चौरेन हिक्तोले असुम तौना मेगा अमदि चौरेन मखोय इनि चंगदना मखोय अहुमसे फजना तोटखिरमी फजना फुखिरमी मखोय अहुमसिना खुद हनब करिमत ngamखिद्रे
ꯃꯈꯣꯏ ꯑꯅꯤ ꯆꯪꯗꯨꯅ ꯐꯨꯕꯗ ꯑꯍꯨꯝ ꯑꯁꯤ ꯂꯦꯡꯋꯠꯄ ꯀꯔꯤ ꯑꯃꯠꯇ ꯉꯝꯗ꯭ꯔꯦ꯫ ꯅꯤꯡꯉꯝꯗꯕꯗ ꯍꯦꯜꯂꯕ ꯆꯥꯎꯔꯦꯜꯅ ꯀꯞꯂꯒ ꯅꯈꯣꯏꯕꯨ ꯃꯤꯔꯥ ꯅꯈꯣꯏꯕꯨ ꯃꯤꯔꯥ ꯀꯩꯁꯨꯝ ꯃꯔꯥ ꯂꯩꯇ꯭ꯔꯕ ꯅꯨꯄꯤ ꯑꯗꯣ ꯅꯈꯣꯏꯅ ꯍꯥꯠꯂꯒ ꯅꯈꯣꯏꯗ ꯄꯦꯟꯖꯕ ꯅꯨꯡꯉꯥꯏꯕꯁꯤ ꯀꯔꯤꯅꯣ? ꯄꯣꯛꯉꯝꯗꯅ ꯄꯣꯛꯄ ꯇꯥꯏꯕꯪ ꯃꯤꯑꯣꯏꯕꯒꯤ ꯃꯄꯣꯛ ꯑꯁꯦ ꯅꯈꯣꯏꯅ ꯑꯗꯨꯝꯅ ꯀꯩꯁꯨꯝ ꯂꯩꯇꯅ ꯈꯜꯂꯤꯕ ꯀꯔꯤꯒꯤꯅꯣ? ꯅꯈꯣꯏ ꯐꯠꯇꯕ ꯉꯥꯛꯇꯅꯤ, ꯅꯈꯣꯏ ꯐꯠꯇꯕ ꯉꯥꯛꯇꯅꯤ ꯍꯥꯏꯗꯨꯅ ꯄꯣꯛꯄ ꯐꯥꯖꯤꯜꯂꯤ, ꯀꯞꯁꯨ ꯀꯞꯂꯤ꯫ ꯃꯈꯣꯡ ꯑꯁꯤꯃꯛꯇꯗ ꯄꯨꯔꯅꯤꯃꯥꯗꯨ ꯍꯥꯠꯈ꯭ꯔꯦ, ꯄꯨꯔꯅꯤꯃꯥꯗꯨ ꯐꯨꯝꯂꯒ ꯊꯝꯈ꯭ꯔꯦ ꯍꯥꯏꯕꯒꯤ ꯄꯥꯎ ꯑꯁꯤ ꯉꯁꯥꯏ ꯇꯥꯈ꯭ꯔꯕꯅꯤꯅ ꯄꯦꯟꯗꯕ ꯀꯌꯥ ꯑꯗꯨꯅ ꯅꯤꯡꯉꯝꯗꯕ ꯀꯌꯥ ꯑꯗꯨꯅ ꯐꯨꯔꯕꯅꯤ꯫ ꯑꯗꯨꯕꯨ ꯃꯤꯀꯨꯞ ꯑꯁꯤꯗ ꯌꯥꯝꯅ ꯉꯛꯄ ꯃꯇꯧ ꯑꯃꯈꯛꯅꯤ ꯊꯣꯛꯂꯤꯕ꯫ ꯄꯨꯡꯗꯣꯟ ꯄꯥꯝꯕꯤ ꯑꯁꯤꯒꯤ ꯃꯁꯥ ꯑꯅꯤꯈꯛ ꯇꯦꯛꯂꯒ ꯇꯥꯔꯛꯈꯤꯔꯝꯃꯤ꯫ ꯌꯥꯝꯅ ꯆꯥꯎꯕ ꯃꯁꯥ ꯅꯠꯇꯦ, ꯃꯅꯥꯛ ꯑꯁꯤꯗ ꯇꯦꯛꯇꯨꯅ ꯇꯥꯔꯛꯄꯅꯤ꯫ ꯃꯇꯣꯟꯁꯤꯡ ꯑꯗꯣ ꯌꯥꯝꯅ ꯇꯨꯝꯃꯤ, ꯏ ꯈꯔ ꯇꯩꯗꯤ ꯇꯧꯕꯒꯤ ꯃꯇꯧ ꯑꯃꯁꯨ ꯑꯣꯏꯔꯔꯤ꯫ ꯑꯗꯨꯕꯨ ꯃꯉꯥꯜ ꯑꯁꯤꯗꯤ ꯌꯥꯝꯅ ꯀꯟꯅ ꯐꯪꯗꯕꯅꯤꯅ ꯃꯈꯣꯏꯅꯗꯤ ꯎꯕ ꯉꯝꯗ꯭ꯔꯦ꯫ ꯇꯦꯛꯂꯒ ꯇꯥꯔꯛꯂꯤꯕ ꯃꯁꯥ ꯑꯅꯤꯗꯣ ꯎꯕꯗ ꯆꯥꯎꯔꯦꯜ ꯑꯃꯗꯤ ꯃꯦꯘꯅ ꯌꯥꯝꯅ ꯀꯟꯅ ꯌꯦꯡꯉꯤ꯫ ꯑꯁꯨꯝꯅ ꯌꯦꯡꯂꯤꯉꯩ ꯃꯇꯝ ꯑꯁꯤꯗ ꯆꯥꯎꯔꯦꯜꯁꯦ ꯃꯤꯀꯨꯞ ꯑꯃꯒꯤ ꯃꯇꯨꯡꯗ ꯇꯣꯉꯥꯟꯕ ꯁꯛꯇꯝ ꯇꯣꯉꯥꯟꯕ ꯁꯛꯑꯣꯡ ꯑꯃꯈꯛ ꯑꯣꯏꯔꯛꯈꯤꯕꯅꯤ꯫ ꯇꯥꯔꯤꯕ ꯃꯁꯥ ꯑꯁꯦ ꯃꯈꯨꯠꯇꯨꯅ ꯇꯥꯞ ꯄꯥꯏꯈ꯭ꯔꯦ꯫ ꯑꯗꯨꯒ ꯃꯍꯥꯛꯅ ꯄꯤꯌꯣꯕꯨ ꯍꯥꯟꯅ ꯃꯥꯒꯤ ꯉꯛꯁꯝ ꯑꯁꯤꯗ ꯃꯁꯥꯗꯨꯅ ꯆꯥꯛ ꯊꯤꯟꯈꯤꯕꯅꯤ꯫ ꯃꯗꯨ ꯊꯤꯟꯕ ꯂꯣꯏꯕꯒ ꯑꯇꯣꯞꯄ ꯃꯁꯥ ꯑꯃꯨꯛ ꯄꯥꯏꯔꯒ ꯕꯤꯅꯣꯏ ꯍꯥꯏꯔꯤꯕ ꯅꯨꯄꯥ ꯑꯁꯤꯁꯨ ꯃꯁꯥ ꯑꯗꯨꯅ ꯆꯞ ꯃꯥꯟꯅꯕ ꯉꯛꯁꯝ ꯑꯁꯤꯃꯛꯇꯗ ꯊꯤꯟꯈꯤꯕꯅꯤ꯫ ꯃꯈꯣꯏ ꯑꯅꯤꯒꯤ ꯃꯈꯧꯔꯤꯗꯒꯤ ꯏ ꯕꯤꯔꯤ ꯕꯤꯔꯤ ꯀꯥꯞꯊꯣꯔꯛꯄꯗꯨ ꯎꯕ ꯃꯇꯝꯗ ꯃꯦꯘ ꯌꯥꯝꯅ ꯉꯛꯈ꯭ꯔꯦ, ꯌꯥꯝꯅ ꯀꯤꯈ꯭ꯔꯦ꯫ ꯃꯈꯣꯏꯒꯤ ꯑꯅꯤꯒꯤ ꯃꯇꯧ ꯑꯁꯤꯕꯨ ꯎꯔꯒ ꯑꯁꯣꯝꯅ ꯆꯥꯎꯔꯦꯜꯗꯤ ꯍꯔꯥꯎꯕꯒꯨꯝ ꯃꯆꯤꯜ ꯑꯁꯤ ꯄꯩꯊꯣꯛꯇꯨꯅ ꯃꯣꯃꯣꯟ ꯅꯣꯛꯏ꯫ ꯅꯨꯄꯥ ꯑꯃꯗꯣ ꯑꯁꯨꯝꯅ ꯃꯈꯣꯏꯒꯤ ꯃꯔꯨꯞ ꯑꯅꯤꯗꯨꯅ ꯁꯤꯔꯒ ꯇꯥꯔꯕ ꯃꯇꯧ ꯑꯗꯨ ꯎꯕꯗꯗꯤ ꯀꯤꯗꯨꯅ ꯃꯥꯁꯦ ꯁꯟ ꯁꯥꯗꯨꯅ ꯆꯦꯟꯅꯕ ꯍꯣꯠꯅꯩ꯫ ꯆꯦꯟꯅꯕ ꯍꯣꯠꯅꯕ ꯃꯇꯝ ꯑꯁꯤꯗ ꯆꯥꯎꯔꯦꯜꯅ ꯃꯈꯣꯡꯗ ꯌꯥꯟꯈ꯭ꯔꯦ꯫ ꯑꯗꯨꯒ ꯅꯥꯀꯟꯅ ꯇꯥꯔꯤꯕ ꯅꯣꯡꯃꯩ ꯑꯁꯤ ꯄꯥꯏꯔꯗꯨꯅ ꯅꯨꯄꯥꯗꯨꯅ ꯎꯞꯊꯨꯔꯒ ꯇꯨꯔꯤꯉꯩ ꯃꯇꯝ ꯑꯁꯤꯗ ꯃꯥꯒꯤ ꯉꯛꯁꯝꯗ ꯃꯀꯣꯛꯇ ꯅꯣꯡꯃꯩꯒꯤ ꯃꯅꯤꯡ ꯑꯗꯨꯅ ꯖꯛ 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 ꯁꯨꯔꯒ ꯅꯨꯄꯥꯗꯣ ꯃꯃꯥꯏ ꯃꯃꯤꯠ ꯄꯨꯟꯅ ꯊꯨꯒꯥꯏꯔꯒ ꯍꯥꯠꯈꯤꯔꯝꯃꯤ꯫ ꯃꯈꯣꯏ ꯑꯍꯨꯝꯅ ꯑꯗꯨꯝꯅ ꯁꯤꯔꯒ ꯇꯥꯔꯕ ꯃꯇꯝ ꯑꯁꯤꯗ ꯆꯥꯎꯔꯦꯜꯒꯤ ꯁꯛꯐꯝ ꯑꯁꯤ ꯇꯣꯉꯥꯟꯕ ꯃꯑꯣꯡ ꯑꯃꯗ ꯑꯃꯨꯛ ꯂꯥꯛꯈꯤ꯫ ꯃꯦꯘꯗꯤ ꯀꯤꯕꯅ ꯉꯛꯄꯅ ꯀꯩꯅꯣꯝꯃ ꯇꯧꯈ꯭ꯔꯕꯅꯤ꯫ ꯆꯥꯎꯔꯦꯜꯁꯨ ꯑꯃꯨꯛ ꯍꯟꯅ ꯋꯥꯈꯜ ꯂꯥꯛꯄ ꯃꯇꯝꯗ ꯑꯍꯨꯝ ꯑꯁꯤꯒꯤ ꯁꯤꯔꯒ ꯇꯥꯔꯕ ꯃꯇꯧ ꯑꯁꯤ ꯎꯕꯗ ꯀꯩꯅꯣ ꯇꯧꯔꯤꯁꯤꯕꯣ ꯍꯥꯏꯗꯨꯅ ꯍꯥꯏ꯫ ꯃꯦꯘꯅ ꯆꯥꯎꯔꯦꯜ ꯀꯩꯅꯣ ꯅꯪꯒ ꯇꯧꯔꯤꯁꯤꯕꯣ? ꯃꯈꯣꯏ ꯑꯍꯨꯝ ꯑꯁꯤ ꯅꯪꯅ ꯍꯥꯠꯂꯕ ꯍꯥꯏꯗꯨꯅ ꯌꯥꯝꯅ ꯀꯤꯅ ꯃꯥꯅ ꯌꯦꯡꯉꯤ꯫ ꯆꯥꯎꯔꯦꯜꯅ ꯑꯩꯅ ꯍꯥꯠꯈꯤꯕ, ꯃꯣꯏ ꯑꯍꯨꯝ ꯑꯁꯤ ꯑꯩꯅ ꯍꯥꯠꯈꯤꯕ ꯍꯥꯏꯗꯨꯅ ꯃꯥꯁꯨ ꯉꯛꯅꯔꯦ꯫ ꯃꯤꯀꯨꯞ ꯑꯁꯤ ꯑꯇꯩ ꯀꯔꯤꯃꯠꯇ ꯅꯠꯇꯦ, ꯃꯥꯒꯤ ꯃꯁꯥꯗ ꯄꯨꯡꯇꯣꯟ ꯄꯥꯝꯕꯤ ꯑꯣꯏꯅ ꯑꯣꯜꯂꯤꯕ ꯅꯤꯡꯉꯝꯗꯅ ꯁꯤꯈ꯭ꯔꯕꯤ ꯃꯥꯒꯤ ꯅꯨꯡꯁꯤꯖꯕꯤ ꯄꯨꯔꯅꯤꯃꯥ ꯑꯁꯦ ꯃꯉꯣꯟꯗ ꯉꯥꯏꯍꯥꯛꯇꯪ ꯇꯣꯡꯁꯤꯟꯗꯨꯅ ꯃꯈꯣꯏ ꯑꯍꯨꯝ ꯑꯁꯦ ꯇꯣꯉꯥꯟꯕ ꯊꯧꯅꯥ ꯑꯃ ꯄꯤꯗꯨꯅ ꯍꯥꯠꯍꯟꯈꯤꯕꯅꯤ꯫ ꯆꯥꯎꯔꯦꯜꯅ ꯋꯥꯈꯜ ꯇꯥꯔꯛꯄ ꯃꯇꯝꯗ ꯃꯥꯁꯤ ꯌꯥꯝꯅ ꯀꯤꯔꯝꯃꯤ꯫ ꯑꯀꯤꯕ ꯀꯌꯥ ꯑꯃꯒ ꯂꯣꯏꯅꯅ ꯃꯍꯥꯛꯁꯦ ꯀꯟꯅ ꯀꯞꯂꯝꯃꯤ꯫ ꯃꯦꯘꯅ ꯂꯥꯎ ꯆꯠꯂꯁꯤ ꯂꯥꯎ, ꯀꯔꯤꯝꯆꯥꯁꯤ ꯄꯨꯔꯒ ꯆꯠꯂꯁꯤ ꯂꯥꯎ ꯍꯥꯏꯗꯨꯅ ꯃꯍꯥꯛꯅ ꯆꯥꯎꯔꯦꯜꯅ ꯄꯨꯅꯕ ꯍꯣꯠꯅꯩ꯫ ꯑꯗꯨꯕꯨ ꯆꯥꯎꯔꯦꯜꯗꯤ ꯃꯈꯣꯡ ꯑꯁꯤꯗ ꯀꯞꯂꯝꯃꯤ꯫ ꯄꯨꯔꯅꯤꯃꯥ, ꯐꯠꯇꯕ ꯃꯈꯣꯏꯁꯤꯡ ꯑꯁꯤ ꯂꯃꯟ ꯈꯨꯝꯂꯦ, ꯃꯇꯝ ꯃꯆꯨ ꯀꯨꯏꯕꯁꯦ ꯅꯪ ꯍꯜꯂꯛꯈꯤꯅꯤ ꯍꯥꯏꯗꯨꯅ ꯑꯩꯅ ꯉꯥꯏꯔꯛꯄꯅꯤ꯫ ꯑꯗꯨꯕꯨ ꯅꯍꯥꯛꯇꯤ ꯑꯩꯈꯣꯏ ꯀꯅꯥꯗꯁꯨ ꯍꯥꯏꯔꯝꯗꯅ ꯃꯐꯝ ꯑꯁꯤꯗ ꯑꯔꯣꯏꯕ ꯌꯥꯍꯞ ꯇꯥꯟꯈ꯭ꯔꯕ ꯑꯣꯏꯔꯦꯗꯣ꯫ ꯄꯨꯔꯅꯤꯃꯥ, ꯑꯩ ꯂꯥꯛꯂꯤꯌꯦ, ꯑꯩ ꯅꯪꯒꯤ ꯅꯥꯛꯇ ꯂꯥꯛꯂꯤꯌꯦ꯫ ꯃꯇꯝ ꯃꯆꯨ ꯀꯨꯏꯕꯁꯦ ꯅꯪꯒꯤ ꯅꯋꯥꯅ ꯄꯥꯎ ꯇꯥꯗꯕꯗ ꯑꯩ ꯆꯥꯕ ꯊꯛꯄ ꯀꯔꯤꯃꯠꯇ ꯌꯥꯔꯛꯇꯕꯅꯤ꯫ ꯄꯨꯔꯅꯤꯃꯥ ꯍꯥꯏꯅ ꯃꯥꯅ ꯀꯞꯆꯔꯝꯃꯤ꯫ ꯑꯁꯨꯝꯅ ꯆꯥꯎꯔꯦꯜꯅ ꯀꯞꯂꯤꯉꯩ ꯃꯦꯘꯅ ꯃꯥꯕꯨ ꯆꯠꯂꯁꯤ ꯍꯥꯏꯗꯨꯅ ꯆꯤꯡꯂꯤꯉꯩ ꯃꯇꯝ ꯑꯁꯤꯗ ꯁꯥꯏꯀꯜ ꯇꯣꯡꯗꯨꯅ ꯃꯈꯣꯏ ꯃꯤ ꯑꯅꯤꯈꯛ ꯌꯧꯁꯤꯜꯂꯛꯈ꯭ꯔꯦ꯫ ꯃꯈꯣꯡ ꯑꯗꯨ ꯌꯧꯁꯤꯜꯂꯛꯄꯗ ꯃꯤ ꯑꯁꯤꯕ ꯑꯍꯨꯝ ꯇꯥꯔꯒ ꯂꯩꯔꯤꯕ ꯃꯇꯧ ꯑꯁꯤ ꯎꯕꯗꯗꯤ ꯃꯈꯣꯏ ꯑꯅꯤꯗꯣ ꯌꯥꯝꯅ ꯉꯛꯈ꯭ꯔꯦ꯫ ꯑꯗꯨꯒ ꯆꯥꯎꯔꯦꯜ ꯑꯃꯗꯤ ꯃꯦꯘ ꯆꯦꯟꯕ ꯅꯪꯍꯧꯗ꯭ꯔꯦ꯫ ꯃꯪꯒꯤꯅ ꯍꯥꯟꯅ ꯃꯈꯣꯏ ꯑꯅꯤꯕꯨ ꯌꯦꯡꯂꯒ ꯍꯥꯏꯔꯛꯏ, ꯏꯆꯥꯁꯥ, ꯅꯈꯣꯏꯅ ꯇꯧꯔꯤꯕꯁꯤ ꯀꯔꯤꯅꯣ? ꯃꯦꯘ ꯑꯃꯗꯤ ꯆꯥꯎꯔꯦꯜ ꯆꯦꯟꯕꯁꯨ ꯌꯥꯗꯕꯅꯤꯅ ꯀꯔꯤ ꯇꯧꯒꯅꯤ? ꯇꯣꯔꯆꯂꯥꯏꯠꯇꯨꯅ ꯄꯤꯛ ꯀꯥꯞꯁꯤꯜꯂꯛꯂꯤ꯫ ꯆꯥꯎꯔꯦꯜꯁꯨ ꯃꯥꯒꯤ ꯅꯨꯡꯁꯤꯕꯤꯒꯤ ꯐꯠꯇꯕ ꯊꯕꯛ ꯇꯧꯈꯤꯕ ꯃꯥꯕꯨ ꯍꯥꯠꯄꯗ ꯆꯦꯟꯅꯕꯁꯤꯡ ꯑꯗꯨ ꯂꯃꯟ ꯈꯨꯝꯂꯦ ꯈꯟꯖꯕꯗ ꯑꯃꯨꯛꯁꯨ ꯅꯨꯡꯉꯥꯏꯔꯤꯕꯅꯤ꯫ ꯃꯥꯅ ꯀꯞꯂꯗꯨꯅ ꯍꯥꯏ, ꯏꯄꯨ ꯑꯅꯤ, ꯑꯩꯈꯣꯏ ꯀꯔꯤꯃꯠꯇ ꯂꯥꯟꯕ ꯅꯠꯇꯦ꯫ ꯃꯁꯤꯗ ꯇꯥꯔꯤꯕ ꯃꯈꯣꯏꯁꯤꯡ ꯑꯁꯤ ꯐꯠꯇꯕ ꯉꯥꯛꯇꯅꯤ꯫ ꯃꯈꯣꯏꯅ ꯑꯩꯒꯤ ꯅꯨꯡꯁꯤꯕꯤꯗꯣ ꯃꯈꯣꯏꯅ ꯍꯥꯠꯄꯅꯤ꯫ ꯉꯁꯤꯁꯨ ꯃꯈꯣꯏꯅ ꯑꯩꯈꯣꯏ ꯑꯅꯤꯕꯨ ꯍꯥꯠꯅꯕ ꯒꯥꯔꯤ ꯑꯁꯤꯗ ꯑꯩꯈꯣꯏꯕꯨ ꯐꯥꯔꯒ ꯄꯨꯔꯛꯄꯅꯤ꯫ ꯑꯗꯨꯕꯨ ꯃꯔꯥꯟꯅ ꯃꯄꯣꯠ ꯐꯥꯔꯕ ꯃꯈꯣꯏꯁꯤꯡ ꯑꯁꯤ ꯃꯈꯣꯏꯅ ꯇꯧꯈꯤꯕ ꯐꯠꯇꯕ ꯊꯕꯛ ꯀꯌꯥꯗꯣ ꯃꯄꯨ ꯃꯥꯅ ꯃꯈꯣꯏ ꯑꯍꯨꯝꯕꯨ ꯋꯥꯔꯛꯄꯤꯈ꯭ꯔꯦ꯫ ꯍꯧꯖꯤꯛꯇꯤ ꯑꯩꯒꯤ ꯅꯨꯡꯁꯤꯕꯤꯒꯤ ꯃꯐꯝꯗ ꯑꯩꯅ ꯃꯥꯕꯨ ꯀꯌꯥꯝ ꯅꯨꯡꯁꯤꯕ,
ꯃꯥꯒꯤꯗꯃꯛꯇ ꯀꯔꯤꯒꯨꯝꯕ ꯈꯔ ꯄꯥꯡꯊꯣꯛꯄ ꯉꯝꯗꯕꯅꯤꯅ ꯑꯩ ꯖꯦꯜꯗ ꯂꯩꯈ꯭ꯔꯕꯁꯨ ꯀꯔꯤꯝꯇ ꯀꯥꯏꯗꯦ ꯄꯨ ꯑꯩꯈꯣꯏ ꯇꯁꯦꯡꯅ ꯂꯥꯟꯗꯕꯅꯤ ꯈꯣꯡ ꯊꯥꯡꯕ ꯀꯌꯥ ꯀꯟꯅ ꯉꯝꯗ꯭ꯔꯕ ꯆꯠꯄ ꯉꯝꯗ꯭ꯔꯕ ꯑꯃꯥꯏꯕ ꯑꯍꯜ ꯑꯗꯣ ꯃꯥꯅ ꯉꯥꯏꯈꯣ ꯏꯆꯥꯁꯥ ꯑꯩꯁꯨ ꯆꯤꯡꯅꯕ ꯀꯔꯤꯒꯨꯝꯕ ꯈꯔ ꯂꯩꯕꯗꯒꯤ ꯑꯩꯈꯣꯏ ꯑꯅꯤꯁꯦ ꯃꯐꯝ ꯑꯁꯤꯗ ꯂꯥꯛꯄꯅꯤ ꯅꯈꯣꯏ ꯑꯩꯈꯣꯏꯕꯨꯁꯨ ꯀꯤꯒꯅꯨ ꯂꯥꯟꯅꯁꯨ ꯂꯧꯒꯅꯨ ꯑꯩꯈꯣꯏ ꯑꯅꯤꯁꯦ ꯑꯃꯥꯏꯕꯅꯤ ꯑꯩꯅ ꯈꯪꯅꯤꯡꯕ ꯈꯔ ꯂꯩꯕ ꯑꯃꯗꯤ ꯈꯨꯜ ꯑꯁꯤꯗ ꯃꯇꯝ ꯑꯁꯨꯛ ꯀꯨꯏꯅ ꯇꯝꯅꯕ ꯈꯨꯜ ꯑꯁꯤꯗ ꯃꯤ ꯂꯩꯕ ꯉꯝꯗꯕ ꯑꯀꯤ ꯇꯨꯖꯨꯡ ꯀꯌꯥ ꯑꯃ ꯂꯩꯕꯁꯤ ꯃꯔꯝ ꯑꯣꯏꯔꯒ ꯃꯁꯤꯒꯤ ꯄꯨꯡꯗꯣꯟ ꯄꯥꯝꯕꯤꯁꯤꯒꯤ ꯃꯈꯣꯡꯗ ꯀꯔꯤꯒꯨꯝꯕ ꯈꯔ ꯌꯦꯡꯒꯦ ꯍꯥꯏꯗꯨꯅ ꯂꯥꯛꯄꯅꯤ ꯋꯥꯁꯦ ꯍꯥꯏꯔꯒ ꯍꯧꯖꯤꯛꯀꯤ ꯑꯃꯥꯏꯕ ꯑꯍꯜ ꯃꯀꯣꯛ ꯑꯁꯦ ꯐꯝꯊꯈ꯭ꯔꯦ ꯂꯥꯏꯁꯣꯟ ꯁꯣꯟꯗꯨꯅ ꯄꯨꯡꯗꯣꯟ ꯄꯥꯝꯕꯤꯁꯤꯒꯤ ꯃꯈꯣꯡꯗ ꯀꯔꯤꯒꯨꯝꯕ ꯈꯔ ꯌꯦꯡꯂꯔꯤ ꯑꯁꯤꯕ ꯍꯛꯆꯥꯡꯁꯤꯡ ꯑꯗꯨꯅ ꯁꯣꯝ ꯅꯥꯀꯜ ꯂꯝꯗ ꯇꯥꯔꯔꯤ ꯃꯥꯅ ꯃꯃꯤꯠ ꯎꯏꯁꯤꯟꯗꯨꯅ ꯂꯥꯏꯁꯣꯟ ꯁꯣꯟꯗꯨꯅ ꯄꯨꯡꯗꯣꯟ ꯄꯥꯝꯕꯤꯁꯤꯗ ꯃꯥꯅ ꯄꯨꯔꯛꯄ ꯄꯣꯠꯆꯩꯁꯤꯡ ꯑꯗꯨꯅ ꯊꯥꯗꯨꯅ ꯆꯥꯏꯕ ꯃꯇꯝ ꯑꯁꯤꯗ ꯉꯥꯏꯍꯥꯛꯇꯪꯒꯤ ꯃꯇꯨꯡꯗꯗꯤ ꯑꯃꯥꯏꯕ ꯃꯀꯣꯛ ꯑꯁꯤꯅ ꯎꯕ ꯉꯝꯂꯔꯦ ꯈꯪꯕ ꯉꯝꯂꯔꯦ ꯃꯃꯤꯠ ꯎꯏꯁꯤꯜꯂꯝꯕ ꯃꯥꯒꯤ ꯃꯤꯠ ꯑꯁꯤ ꯄꯥꯡꯊꯣꯔꯛꯏ ꯄꯥꯡꯊꯣꯔꯛꯂꯒ ꯄꯨꯡꯗꯣꯟ ꯑꯗꯨꯒꯤ ꯃꯊꯛꯂꯣꯝꯗ ꯃꯥꯅ ꯌꯦꯡꯈꯠꯂꯤ ꯌꯦꯡꯈꯠꯄ ꯃꯇꯝꯗ ꯃꯄ꯭ꯔꯤ ꯏꯔꯥ ꯆꯦꯜꯂꯒ ꯄꯨꯡꯗꯣꯟꯗꯨꯒꯤ ꯃꯊꯛꯇ ꯁꯛꯇꯝ ꯀꯥꯏꯔꯕ ꯅꯨꯄꯤ ꯑꯁꯤꯒ ꯑꯃꯥꯏꯕꯁꯤꯒ ꯃꯤꯆꯥꯟꯅꯔꯤ ꯆꯥꯎꯔꯦꯜ ꯑꯃꯗꯤ ꯃꯦꯒ ꯇꯧꯔꯤꯕ ꯃꯇꯧ ꯑꯁꯤꯗ ꯀꯔꯤꯃꯠꯇ ꯎꯕ ꯉꯝꯗꯦ ꯑꯗꯨꯒ ꯑꯃꯥꯏꯕ ꯑꯃꯗꯨꯗꯤ ꯃꯥꯒꯤ ꯃꯤꯠꯇ ꯎꯕ ꯉꯝꯃꯤ ꯃꯊꯛꯂꯣꯝꯗ ꯌꯦꯡꯈꯠꯂꯗꯨꯅ ꯑꯃꯥꯏꯕ ꯃꯀꯣꯛ ꯑꯁꯤꯅ ꯃꯃꯣꯟ ꯅꯣꯛꯏ ꯅꯨꯄꯤꯗꯨꯒꯤ ꯁꯛꯇꯝ ꯑꯗꯨ ꯎꯕꯗ ꯃꯍꯥꯛꯁꯨ ꯋꯥꯈꯜ ꯅꯨꯡꯉꯥꯏꯇꯕꯒꯤ ꯃꯃꯤ ꯑꯃ ꯑꯃꯥꯏꯕꯁꯤꯗ ꯇꯥꯔꯔꯤ ꯑꯗꯨꯒ ꯆꯥꯎꯔꯦꯜ ꯑꯃꯗꯤ ꯃꯦꯒꯗꯤ ꯌꯦꯡꯂꯒ ꯑꯃꯥꯏꯕ ꯃꯀꯣꯛ ꯑꯁꯤꯅ ꯍꯥꯏꯔꯛꯏ ꯏꯆꯥꯁꯥ ꯋꯥ ꯑꯃ ꯍꯥꯏꯒꯦ ꯃꯨꯟꯅ ꯇꯥꯎ ꯋꯥ ꯑꯁꯤ ꯇꯥꯕꯗ ꯅꯈꯣꯏ ꯌꯥꯝꯅ ꯉꯛꯀꯅꯤ ꯌꯦꯡꯉꯨꯇꯨ ꯃꯅꯥꯛ ꯑꯁꯤꯗ ꯍꯧꯔꯤꯕ ꯄꯨꯡꯗꯣꯟ ꯄꯥꯝꯕꯤ ꯑꯁꯤ ꯅꯤꯡꯉꯝꯗꯅ ꯁꯤꯈ꯭ꯔꯕꯤ ꯃꯤꯅꯨꯡꯁꯤ ꯂꯩꯇꯅ ꯍꯥꯠꯇꯣꯛꯄꯤꯈ꯭ꯔꯕꯤ ꯅꯨꯄꯤ ꯃꯆꯥ ꯑꯗꯨꯒꯤ ꯊꯋꯥꯏꯅ ꯑꯣꯟꯕ ꯄꯨꯡꯗꯣꯟ ꯄꯥꯝꯕꯤꯅꯤ ꯌꯦꯡꯉꯨꯇꯨ ꯄꯨꯡꯗꯣꯟ ꯄꯥꯝꯕꯤ ꯑꯁꯤ ꯅꯨꯄꯤ ꯃꯆꯥ ꯑꯗꯨꯒꯤ ꯊꯋꯥꯏꯅ ꯑꯣꯟꯕ ꯄꯨꯡꯗꯣꯟ ꯄꯥꯝꯕꯤꯅꯤ ꯋꯥꯗꯨ ꯍꯥꯏꯔꯛꯄꯗ ꯆꯥꯎꯔꯦꯜꯗꯤ ꯀꯞꯄꯅ ꯑꯃꯨꯛꯇꯣꯏꯕ ꯂꯣꯏꯈ꯭ꯔꯃꯤ ꯍꯥ ꯀꯔꯤ ꯍꯥꯏꯕ ꯑꯣꯖꯥ ꯃꯥꯏꯕ ꯄꯨꯡꯗꯣꯟ ꯄꯥꯝꯕꯤ ꯑꯁꯤ ꯑꯩꯒꯤ ꯑꯕꯦꯆꯥꯅ ꯑꯣꯟꯕ ꯄꯨꯡꯗꯣꯟ ꯄꯥꯝꯕꯤꯅꯤ ꯍꯥꯏꯕ ꯄꯟꯊꯗꯦ ꯆꯥꯎꯔꯦꯜ ꯌꯥꯝꯅ ꯊꯨꯅ ꯆꯣꯡꯁꯤꯟꯈꯤꯔꯝꯃꯤ ꯑꯗꯨꯒ ꯄꯨꯡꯗꯣꯟ ꯄꯥꯝꯕꯤꯁꯤꯒꯤ ꯃꯈꯣꯡꯗ ꯃꯥꯅ ꯀꯣꯟꯗꯨꯅ ꯀꯞꯆꯔꯝꯃꯤ ꯑꯕꯦꯆꯥ ꯀꯔꯤꯅꯣ ꯇꯥꯔꯤꯕ ꯍꯥꯏꯔꯤꯕ ꯄꯥꯎ ꯑꯁꯤꯕꯨ ꯄꯨꯡꯗꯣꯟ ꯄꯥꯝꯕꯤ ꯑꯁꯤ ꯅꯪꯒꯤ ꯊꯋꯥꯏꯅ ꯑꯣꯟꯕ ꯄꯨꯡꯗꯣꯟꯅꯤ ꯍꯥꯏꯕ ꯀꯔꯤꯅꯣ ꯑꯕꯦꯆꯥ ꯍꯥꯏꯗꯨꯅ ꯀꯟꯅ ꯀꯣꯜꯂ ꯀꯞꯈꯤꯔꯝꯃꯤ ꯃꯦꯒꯁꯨ ꯌꯥꯝꯅ ꯉꯛꯈꯤꯔꯝꯃꯤ ꯑꯃꯥꯏꯕꯁꯤꯅ ꯃꯈꯥ ꯇꯥꯅ ꯍꯥꯏꯔꯛꯏ ꯁꯤꯔꯤꯕ ꯃꯈꯣꯏ ꯑꯍꯨꯝ ꯑꯁꯦ ꯑꯕꯦꯆꯥꯒꯤ ꯊꯋꯥꯏ ꯑꯁꯤꯅ ꯑꯣꯜꯂꯤꯕ ꯄꯨꯡꯗꯣꯟ ꯄꯥꯝꯕꯤ ꯑꯁꯤꯒꯤ ꯃꯁꯥ ꯑꯁꯦ ꯃꯍꯥꯛꯅ ꯇꯦꯛꯍꯜꯂꯛꯄꯅꯤ ꯃꯍꯥꯛꯅ ꯇꯥꯍꯜꯂꯛꯄꯅꯤ ꯑꯗꯨꯒ ꯅꯈꯣꯏ ꯑꯅꯤꯒꯤ ꯃꯅꯨꯡꯗ ꯑꯃꯗ ꯃꯥꯅ ꯇꯣꯡꯁꯤꯜꯂꯒ ꯃꯈꯣꯏ ꯑꯍꯨꯝ ꯑꯁꯤ ꯃꯁꯥꯁꯤꯡꯁꯤꯅ ꯊꯤꯟꯗꯨꯅ ꯍꯥꯠꯍꯟꯕꯅꯤ ꯋꯥꯗꯨ ꯍꯥꯏꯔꯛꯄꯗ ꯃꯦꯒ ꯆꯥꯎꯔꯦꯜ ꯌꯥꯝꯅ ꯉꯛꯏ ꯑꯃꯥꯏꯕꯁꯤꯅ ꯃꯈꯥ ꯇꯥꯅ ꯍꯥꯏꯔꯛꯏ ꯈꯨꯜ ꯑꯁꯤ ꯃꯤ ꯂꯩꯕ ꯉꯝꯅꯗ꯭ꯔꯕꯅꯤ ꯃꯤꯑꯣꯏ ꯀꯌꯥ ꯈꯨꯜ ꯍꯣꯡꯗꯣꯛ ꯆꯦꯟꯅꯅꯕ ꯊꯧꯔꯥꯡ ꯇꯧꯅꯔꯕꯅꯤ ꯁꯤꯡꯈꯣꯡ ꯁꯤꯡꯌꯥ ꯑꯁꯤꯗ ꯂꯧ ꯎꯕ ꯉꯝꯅꯗ꯭ꯔꯕꯅꯤ ꯅꯨꯄꯤ ꯃꯆꯥ ꯑꯁꯤꯒꯤ ꯅꯤꯡꯉꯝꯗꯕ ꯊꯋꯥꯏ ꯑꯁꯤꯅ ꯁꯤꯡꯈꯣꯡ ꯑꯁꯤꯗ ꯅꯨꯡꯇꯤ ꯅꯨꯃꯤꯠ ꯈꯨꯗꯤꯡꯒꯤ ꯄꯨꯡꯗꯣꯟ ꯄꯥꯝꯕꯤ ꯑꯣꯏꯅ ꯍꯧꯖꯔꯕꯁꯨ ꯃꯥꯅ ꯀꯞꯂꯔꯤ ꯃꯍꯥꯛꯀꯤ ꯃꯁꯥ ꯑꯁꯤ ꯍꯦꯛ ꯊꯦꯛꯄꯗ ꯃꯍꯥꯛꯀꯤ ꯃꯁꯥꯗ ꯊꯥꯡꯐꯝ ꯑꯃ ꯅꯥꯏꯕ ꯅꯠꯇ꯭ꯔꯒ ꯀꯔꯤꯒꯨꯝꯕꯗ ꯃꯥꯒꯤ ꯃꯀꯨ ꯍꯦꯛ ꯁꯦꯠꯂꯨꯕ ꯃꯇꯝꯗ ꯇꯥꯏꯕꯪ ꯃꯤꯒꯤ ꯏꯈꯦꯡ ꯑꯗꯣ ꯃꯉꯣꯟꯗ ꯊꯣꯛꯂꯛꯀꯅꯤ ꯃꯇꯝ ꯀꯨꯏꯅ ꯑꯋꯥ ꯃꯩꯆꯥꯛ ꯈꯥꯡꯂꯤꯕ ꯂꯃꯟ ꯈꯨꯝꯅꯤꯡꯕꯅ ꯉꯥꯎꯔꯕ ꯊꯋꯥꯏ ꯑꯁꯤꯅ ꯄꯨꯡꯗꯣꯟ ꯄꯥꯝꯕꯤ ꯑꯣꯏꯅ ꯍꯧꯔꯒ ꯂꯩꯕꯗ ꯃꯥꯒꯤ ꯃꯅꯥꯛꯇ ꯂꯥꯛꯄꯗ ꯃꯊꯤ ꯍꯦꯛ ꯐꯣꯡꯂꯛꯄꯗ ꯃꯄꯥ ꯆꯥꯅꯔꯨꯕꯁꯤꯡꯗ ꯈꯨꯗꯣꯡ ꯊꯤꯕ ꯇꯥꯕꯅꯤ ꯑꯗꯨꯕꯨ ꯍꯦ ꯅꯨꯄꯥ ꯃꯆꯥ ꯅꯪꯅ ꯎꯗꯕꯒꯤꯅꯤ ꯅꯨꯄꯤ ꯃꯆꯥ ꯑꯁꯤꯒꯤ ꯄꯨꯡꯗꯣꯜ ꯑꯣꯜꯂꯕ ꯁꯛꯇꯝ ꯑꯁꯤꯅ ꯅꯪꯕꯨ ꯎꯕꯗ ꯃꯄꯤ ꯏꯔꯥ ꯆꯦꯜꯂꯒ ꯃꯍꯥꯛꯁꯦ ꯀꯞꯂꯔꯤ ꯅꯪꯒꯤꯅ ꯇꯧꯕ ꯌꯦꯡꯕ ꯉꯝꯗꯕꯅ ꯃꯍꯥꯛꯁꯨ ꯊꯃꯣꯏ ꯁꯣꯛꯅ ꯀꯞꯂꯔꯤ ꯅꯪꯅ ꯎꯗꯕꯒꯤꯅꯤ ꯅꯪꯅ ꯈꯪꯗꯕꯒꯤꯅꯤ ꯋꯥꯗꯨ ꯍꯥꯏꯔꯛꯄꯗ ꯆꯥꯎꯔꯦꯜꯅ ꯑꯣꯖꯥ ꯃꯥꯏꯕ ꯑꯃꯨꯛꯇ ꯎꯖꯒꯦ ꯆꯍꯤ ꯑꯃꯒꯤ ꯃꯇꯝ ꯑꯣꯏꯔꯛꯀꯗꯣꯔꯦ ꯑꯩ ꯅꯨꯡꯁꯤꯕꯤ ꯃꯍꯥꯛ ꯑꯗꯣ ꯑꯩꯒꯤ ꯃꯤꯠꯁꯤꯗ ꯑꯃꯨꯛꯇ ꯎꯍꯟꯕꯤꯌꯨ ꯎꯖꯒꯦ ꯃꯦꯒꯅꯁꯨ ꯍꯥꯏꯔꯔꯤ ꯄꯨꯔꯅꯤꯃꯥ ꯅꯪꯒꯤ ꯋꯥꯔꯤꯗꯤ ꯆꯥꯎꯔꯦꯜꯅ ꯂꯤꯕ ꯃꯇꯝꯗ ꯌꯥꯝꯅ ꯈꯪꯉꯤ ꯃꯍꯥꯛꯅ ꯑꯕꯦꯆꯥ ꯍꯥꯏꯗꯨꯅ ꯋꯥꯔꯤ ꯂꯤꯕꯅꯤ ꯑꯩ ꯅꯨꯃꯤꯠꯇꯨꯗ ꯅꯪꯕꯨ ꯎꯈꯤꯕꯗꯨ ꯅꯠꯇꯅ ꯑꯃꯨꯛ ꯐꯥꯎꯕ ꯎꯈꯤꯗꯦ ꯑꯩꯒꯤ ꯑꯔꯥꯟꯕ ꯀꯌꯥ ꯑꯃ ꯂꯩꯈ꯭ꯔꯕꯁꯨ ꯅꯪꯅ ꯉꯥꯛꯄꯤꯌꯨ ꯑꯣꯖꯥ ꯃꯥꯏꯕ ꯑꯩꯒꯤ ꯃꯤꯠꯇꯁꯨ ꯄꯨꯔꯅꯤꯃꯥꯗꯣ ꯑꯃꯨꯛꯇ ꯎꯍꯟꯕꯤꯌꯨ ꯑꯩ ꯃꯥꯕꯨ ꯎꯅꯤꯡꯉꯤ ꯋꯥꯗꯨ ꯑꯗꯨꯝꯅ ꯍꯥꯏꯔꯛꯄ ꯃꯇꯝ ꯑꯁꯤꯗ ꯑꯃꯥꯏꯕꯁꯤꯅ ꯂꯥꯏꯁꯣꯟ ꯁꯣꯟꯗꯨꯅ ꯃꯈꯣꯏ ꯑꯅꯤꯒꯤ ꯃꯁꯥꯗ ꯅꯥꯟꯊꯕꯤꯔꯝꯃꯤ ꯅꯥꯟꯊꯕ ꯃꯇꯝ ꯑꯁꯤꯗꯗꯤ ꯆꯥꯎꯔꯦꯜꯒꯤ ꯍꯦꯛꯃꯤꯟꯃꯥꯡ ꯄꯨꯡꯗꯣꯟ ꯄꯥꯝꯕꯤꯁꯤꯒꯤ ꯃꯈꯣꯡꯃꯛꯇꯗ ꯉꯥꯊꯔꯒ ꯃꯃꯤꯠꯇ ꯏꯔꯥ ꯆꯦꯜꯂꯒ ꯄꯨꯔꯅꯤꯃꯥ ꯑꯕꯦꯆꯥ ꯃꯍꯥꯛꯅ ꯆꯥꯎꯔꯦꯜꯗ ꯅꯨꯡꯁꯤꯅ ꯌꯦꯡꯂꯤꯕ ꯃꯇꯧ ꯑꯁꯤ ꯆꯥꯎꯔꯦꯜꯅ ꯎꯔꯨꯔꯦ
ꯎꯕ ꯃꯇꯝ ꯑꯁꯤꯗꯗꯤ ꯆꯥꯎꯔꯦꯜ ꯃꯥꯒꯤ ꯊꯃꯣꯏ ꯑꯁꯤ ꯄꯨꯕ ꯉꯝꯗ꯭ꯔꯦ ꯃꯄꯤ ꯑꯁꯤ ꯊꯤꯡꯕ ꯂꯥꯛꯄ ꯉꯝꯗꯅ ꯀꯟꯅ ꯀꯟꯅ ꯀꯞꯈꯠꯂꯛꯏ ꯄꯨꯔꯅꯤꯃꯥ ꯄꯨꯔꯅꯤꯃꯥ ꯃꯄꯣꯛꯁꯤꯃꯒꯤꯗꯤ ꯂꯣꯏꯔꯦꯀꯣ ꯉꯁꯤꯗꯤ ꯃꯇꯝ ꯀꯨꯏꯅ ꯎꯗ꯭ꯔꯕ ꯅꯪꯒꯤ ꯁꯛꯇꯝ ꯑꯁꯤ ꯎꯕꯗ ꯑꯩ ꯍꯥꯏꯐꯝ ꯈꯪꯗꯅ ꯅꯨꯡꯉꯥꯏ ꯄꯨꯔꯅꯤꯃꯥ ꯃꯄꯣꯛꯁꯤꯃꯒꯤꯗꯤ ꯂꯣꯏꯔꯦꯀꯣ ꯉꯁꯤ ꯎꯔꯤꯕꯁꯤꯅ ꯃꯇꯨꯡꯗ ꯎꯔꯔꯣꯏꯀꯣ ꯄꯨꯔꯅꯤꯃꯥ ꯄꯨꯔꯅꯤꯃꯥ ꯀꯟꯅ ꯀꯟꯅ ꯀꯞꯇꯨꯅ ꯃꯃꯥꯡꯊꯛꯀꯤ ꯄꯦꯟꯗꯕ ꯅꯤꯡꯉꯝꯗꯕ ꯀꯌꯥ ꯑꯁꯤ ꯃꯆꯤꯟꯗꯨꯅ ꯄꯜꯂꯒ ꯍꯥꯏꯖꯔꯝꯃꯤ ꯅꯪꯗꯤ ꯊꯧꯅꯥ ꯐꯕꯤꯅꯤ ꯅꯪꯒꯤ ꯃꯤꯗꯤ ꯑꯇꯥꯡꯕꯅꯤ ꯅꯪ ꯑꯩ ꯂꯣꯏꯅꯔꯛꯄꯗ ꯅꯍꯥꯛꯅ ꯑꯩꯉꯣꯟꯗ ꯋꯥ ꯍꯥꯏꯕꯗ ꯑꯩꯅ ꯃꯇꯝ ꯑꯃ ꯐꯥꯎꯕ ꯉꯥꯛꯄ ꯉꯝꯈꯤꯗꯕꯅꯤ ꯑꯗꯨꯕꯨ ꯅꯣꯡꯃꯇ ꯑꯁꯥꯎꯕꯒꯤ ꯃꯇꯧ ꯎꯠꯈꯤꯗꯕ ꯅꯍꯥꯛꯅꯤ ꯑꯩꯅ ꯅꯪꯉꯣꯟꯗ ꯋꯥ ꯍꯥꯏꯕ ꯃꯇꯝꯗꯗꯤ ꯃꯤꯅꯤꯠ ꯑꯃ ꯐꯥꯎꯕ ꯁꯣꯏꯍꯟꯗꯦ ꯄꯨꯡꯁꯤꯡ ꯃꯇꯝ ꯆꯞ ꯆꯥꯅ ꯊꯣꯔꯛꯄ ꯉꯝꯈꯤꯕ ꯍꯥꯏꯅꯈꯤꯕ ꯋꯥꯗ ꯁꯣꯏꯕ ꯉꯝꯗꯕ ꯅꯍꯥꯛꯁꯦ ꯑꯩ ꯇꯁꯦꯡꯅ ꯀꯂꯛꯆꯩ ꯑꯩꯅ ꯅꯣꯡ ꯍꯥꯡꯕꯗꯨ ꯉꯥꯏꯔꯝꯗ꯭ꯔꯕꯗꯤ ꯉꯁꯤꯒꯤ ꯊꯣꯛꯂꯤꯕ ꯊꯧꯗꯣꯛꯁꯤ ꯊꯣꯛꯂꯛꯄ ꯄꯨꯔꯅꯤꯃꯥ ꯑꯩꯁꯤ ꯌꯥꯝ ꯐꯠꯇꯕꯅꯦ ꯅꯨꯄꯥ ꯑꯣꯏꯔꯕꯁꯨ ꯅꯨꯄꯥ ꯊꯣꯛꯇꯕꯅꯦ ꯄꯨꯔꯅꯤꯃꯥ ꯀꯔꯤꯒꯤꯅꯣ ꯑꯩꯅ ꯋꯥ ꯀꯌా ꯑꯃ ꯍꯥꯏꯔꯕꯁꯨ ꯅꯪꯅ ꯄꯥꯎꯈꯨꯝ ꯄꯤꯗ꯭ꯔꯤꯕ ꯅꯪ ꯑꯩꯕꯨ ꯁꯥꯎꯔꯤꯕ꯭ꯔꯥ ꯍꯥꯏꯗꯨꯅ ꯀꯞꯂꯗꯨꯅ ꯋꯥ ꯌꯥꯝꯅ ꯍꯥꯏ ꯄꯨꯔꯅꯤꯃꯥꯒꯤ ꯃꯥꯏꯀꯩꯗꯒꯤꯗꯤ ꯋꯥ ꯑꯃꯠꯇ ꯉꯥꯡꯗꯦ ꯃꯄꯤ ꯏꯔꯥ ꯆꯦꯜꯂꯒ ꯅꯨꯡꯁꯤꯅ ꯑꯗꯨꯝ ꯌꯦꯡꯉꯤ ꯆꯥꯎꯔꯦꯜꯅ ꯊꯃꯣꯏ ꯁꯣꯛꯅ ꯀꯞꯆꯕ ꯃꯥꯒꯤ ꯋꯥꯕ ꯃꯇꯧ ꯑꯗꯨ ꯎꯕꯗ ꯄꯨꯔꯅꯤꯃꯥꯅ ꯃꯄꯤ ꯇꯩꯊꯣꯛꯄꯤꯒꯦ ꯍꯥꯏꯗꯨꯅ ꯃꯥꯒꯤ ꯃꯥꯏꯊꯣꯡꯗ ꯅꯥꯜꯂꯦ ꯑꯗꯨꯕꯨ ꯊꯦꯡꯕ ꯌꯥꯗꯦ ꯃꯥꯒꯤ ꯃꯥꯏꯊꯣꯡ ꯑꯁꯤꯗ ꯐꯨꯠꯇꯨ ꯐꯥꯎꯖꯤꯟꯗꯨꯅ ꯑꯗꯨꯃꯛ ꯆꯪꯕꯒꯨꯝ ꯃꯃꯤꯒꯤ ꯑꯣꯏꯕ ꯁꯛꯇꯝ ꯑꯃꯗ ꯑꯗꯨꯃꯛ ꯑꯣꯏꯔꯝꯃꯤ ꯑꯁꯨꯝꯅ ꯀꯞꯃꯤꯟꯅꯔꯦ ꯄꯦꯟꯗꯕ ꯀꯌꯥ ꯅꯤꯡꯉꯝꯗꯕ ꯀꯌꯥ ꯐꯣꯡꯗꯣꯛꯅꯔꯦ ꯍꯧꯖꯤꯛꯇꯤ ꯃꯥꯕꯨ ꯎꯍꯟꯕꯒꯤ ꯃꯇꯝ ꯑꯗꯨ ꯂꯣꯏꯁꯤꯜꯂꯕ ꯃꯇꯨꯡ ꯑꯁꯤꯗ ꯑꯃꯥꯏꯕꯁꯤꯅ ꯃꯇꯝ ꯂꯣꯏꯔꯦ ꯅꯈꯣꯏꯒꯤ ꯃꯤꯠꯇ ꯃꯥꯕꯨ ꯎꯔꯔꯣꯏ ꯃꯇꯝ ꯂꯣꯏꯔꯦ ꯍꯥꯏꯗꯨꯅ ꯑꯃꯥꯏꯕꯁꯤꯅ ꯂꯥꯏꯁꯣꯟ ꯁꯣꯜꯂꯒ ꯃꯈꯣꯏꯒꯤ ꯎꯔꯝꯕꯗꯣ ꯃꯥꯡꯍꯟꯈꯤꯔꯝꯃꯤ ꯑꯀꯣꯏꯕꯁꯤꯗ ꯀꯣꯌꯦꯡ ꯌꯦꯡꯂꯒ ꯄꯨꯔꯅꯤꯃꯥ ꯀꯧꯗꯨꯅ ꯆꯥꯎꯔꯦꯜ ꯀꯟꯅ ꯀꯞꯈꯤ ꯑꯗꯨꯒ ꯃꯦꯘꯅꯁꯨ ꯑꯩꯕꯨ ꯉꯥꯛꯄꯤꯌꯨ ꯄꯨꯔꯅꯤꯃꯥ ꯍꯥꯏꯗꯨꯅ ꯃꯥꯅ ꯀꯞꯇꯨꯅ ꯃꯥꯁꯨ ꯋꯥ ꯍꯥꯏꯖꯔꯝꯃꯤ ꯄꯨꯔꯅꯤꯃꯥ ꯍꯥꯠꯈꯤꯕꯗ ꯆꯦꯟꯅꯈꯤꯕꯁꯤꯡ ꯂꯣꯏꯅ ꯂꯃꯟ ꯈꯨꯝꯕ ꯂꯣꯏꯈ꯭ꯔꯦ ꯄꯨꯡꯗꯣꯟ ꯄꯥꯝꯕꯤ ꯑꯣꯏꯅ ꯍꯧꯗꯨꯅ ꯈꯨꯜ ꯑꯁꯤꯒꯤ ꯃꯤꯑꯣꯏꯁꯤꯡꯅ ꯆꯤꯡꯈꯣꯡ ꯆꯤꯡꯌꯥꯗ ꯂꯥꯛꯄꯗ ꯇꯝꯅꯕ ꯑꯀꯤ ꯇꯨꯖꯨꯡꯕ ꯐꯥꯎꯗꯨꯅ ꯃꯤꯑꯣꯏ ꯀꯌꯥ ꯑꯃ ꯉꯥꯎꯆꯠꯅꯕꯒꯤ ꯃꯇꯧ ꯑꯃ ꯇꯧꯔꯤꯕꯁꯤ ꯑꯃꯨꯛ ꯍꯟꯅ ꯊꯣꯛꯇꯅꯕ ꯃꯐꯝ ꯑꯁꯤꯗ ꯄꯨꯡꯗꯣꯟ ꯄꯥꯝꯕꯤꯁꯦ ꯏꯁꯦꯡ ꯁꯦꯡꯅ ꯑꯗꯨꯃꯛ ꯍꯧꯅꯕ ꯃꯐꯝ ꯑꯁꯤ ꯀꯅꯥꯒꯨꯝꯕꯁꯤꯡꯅ ꯂꯥꯛꯇꯨꯅ ꯂꯥꯏ ꯈꯨꯔꯨꯝꯐꯝ ꯃꯐꯝ ꯑꯃ ꯑꯣꯏꯅꯕ ꯑꯃꯥꯏꯕꯁꯤꯅ ꯆꯥꯎꯔꯦꯜ ꯑꯃꯗꯤ ꯃꯦꯘꯗ ꯇꯧꯒꯗꯕ ꯊꯕꯛꯁꯤꯡ ꯃꯥꯅ ꯋꯥꯔꯣꯜꯁꯤꯡ ꯁꯤꯟꯅꯔꯝꯃꯤ ꯑꯃꯥꯏꯕꯁꯤꯅ ꯃꯈꯥ ꯇꯥꯅ ꯍꯥꯏ ꯃꯐꯝ ꯑꯁꯤ ꯃꯤꯅ ꯀꯤꯅꯗꯅꯕ ꯑꯁꯤꯕ ꯍꯛꯆꯥꯡ ꯑꯍꯨꯝ ꯑꯁꯦ ꯆꯤꯡ ꯑꯁꯤꯒꯤ ꯑꯁꯣꯝ ꯃꯅꯨꯡꯂꯣꯝꯗ ꯅꯈꯣꯏ ꯑꯅꯤ ꯆꯪꯂꯒ ꯐꯨꯝꯈ꯭ꯔꯣ ꯏꯕꯥꯅꯤꯒꯤ ꯃꯥꯏꯀꯩꯗꯒꯤ ꯐꯠꯇꯕ ꯃꯈꯣꯏ ꯑꯍꯨꯝ ꯑꯁꯤꯒꯤ ꯃꯔꯝꯗ ꯀꯅꯥꯗꯁꯨ ꯀꯥꯡꯊꯣꯛꯂꯣꯏ ꯆꯠꯂꯣ ꯅꯕꯥꯅꯤꯅ ꯃꯊꯧ ꯃꯉꯝ ꯑꯗꯨ ꯄꯥꯡꯊꯣꯛꯂꯣ ꯑꯃꯥꯏꯕꯁꯤꯒꯤ ꯋꯥꯁꯤ ꯇꯥꯔꯕꯗ ꯃꯦꯘ ꯑꯃꯗꯤ ꯆꯥꯎꯔꯦꯜ ꯃꯈꯣꯏ ꯑꯅꯤꯅ ꯑꯁꯤꯕ ꯍꯛꯆꯥꯡꯁꯤꯡ ꯑꯁꯤ ꯑꯁꯣꯝ ꯆꯤꯡꯂꯣꯝꯗ ꯄꯨꯔꯒ ꯆꯠꯈꯤꯔꯝꯃꯤ ꯃꯈꯣꯏ ꯑꯅꯤꯒꯤ ꯊꯣꯛꯄ ꯉꯝꯅꯅꯕ ꯆꯩꯒꯨꯝꯂꯕ ꯃꯇꯣꯟ ꯇꯨꯝꯕ ꯄꯣꯠꯁꯛ ꯄꯥꯏꯗꯨꯅ ꯃꯈꯣꯏꯅ ꯆꯤꯡꯂꯦꯕ ꯑꯗꯨ ꯇꯧꯔꯝꯃꯤ ꯇꯧꯕꯗ ꯃꯉꯝ ꯄꯥꯡꯂꯝꯗꯦ ꯅꯨꯄꯥ ꯑꯃꯒꯤ ꯉꯛꯁꯝꯗ ꯂꯦꯡꯂꯤꯕ ꯄꯨꯡꯗꯣꯟ ꯃꯁꯥ ꯑꯗꯣ ꯆꯥꯎꯔꯦꯜꯅ ꯗꯛ ꯁꯠꯀꯥꯏꯔꯝꯃꯤ ꯑꯗꯨꯒ ꯃꯗꯨ ꯄꯥꯏꯗꯨꯅ ꯇꯧꯕ ꯃꯇꯝꯗꯗꯤ ꯌꯥꯝꯅ ꯊꯨꯅ ꯄꯥꯡꯂꯝꯃꯤ ꯃꯔꯝꯗꯤ ꯃꯥꯒꯤ ꯅꯨꯡꯁꯤꯖꯕꯤ ꯄꯨꯔꯅꯤꯃꯥꯒꯤ ꯊꯋꯥꯏꯅ ꯃꯉꯝ ꯁꯥꯜꯍꯜꯂꯤꯕ꯭ꯔꯥ ꯃꯉꯝ ꯄꯤꯔꯤꯕ꯭ꯔꯥ ꯑꯁꯨꯝꯅ ꯇꯧꯕ ꯂꯣꯏꯔꯔꯦ ꯍꯧꯖꯤꯛꯇꯤ ꯑꯁꯤꯕ ꯍꯛꯆꯥꯡ ꯑꯍꯨꯝ ꯑꯁꯦ ꯐꯨꯝꯖꯤꯜꯂꯝꯂꯦ ꯑꯗꯨꯒ ꯃꯈꯣꯏ ꯑꯅꯤ ꯂꯥꯛꯈ꯭ꯔꯦ ꯑꯃꯥꯏꯕꯗꯨꯒꯤ ꯃꯅꯥꯛ ꯌꯧꯔꯕꯗ ꯊꯕꯛ ꯈꯨꯗꯤꯡꯃꯛꯁꯤꯡ ꯑꯁꯤ ꯂꯣꯏꯅ ꯄꯥꯡꯊꯣꯛꯂꯦ ꯍꯥꯏꯗꯨꯅ ꯍꯥꯏꯔꯔꯦ ꯑꯃꯥꯏꯕꯁꯤꯅ ꯍꯥꯏ ꯄꯨꯡꯗꯣꯟ ꯄꯥꯝꯕꯤ ꯑꯁꯤ ꯃꯐꯝ ꯑꯁꯤꯗ ꯐꯖꯅ ꯈꯥꯖꯤꯜꯂꯒ ꯊꯝꯅꯕ ꯈꯨꯟꯒꯤ ꯈꯨꯟꯖꯥꯁꯤꯡꯗ ꯅꯈꯣꯏꯅ ꯄꯥꯎ ꯍꯥꯏꯌꯨ ꯑꯗꯨꯒ ꯃꯐꯝ ꯑꯁꯤꯗ ꯊꯃꯣꯏ ꯁꯦꯡꯅ ꯂꯥꯛꯇꯨꯅ ꯈꯨꯔꯨꯝꯖꯕꯁꯤꯡꯗ ꯃꯈꯣꯏꯒꯤ ꯋꯥꯈꯜꯗ ꯑꯋꯥꯕ ꯂꯩꯕꯁꯤꯡꯁꯨ ꯀꯣꯛꯂꯁꯅꯨ ꯑꯗꯨꯒ ꯄꯨꯔꯅꯤꯃꯥꯒꯤ ꯊꯋꯥꯏꯅ ꯃꯇꯝ ꯆꯨꯞꯄꯗꯁꯨ ꯄꯦꯜꯂꯁꯅꯨ ꯑꯗꯨꯒ ꯆꯥꯎꯔꯦꯜ ꯃꯇꯝ ꯄꯨꯝꯅꯃꯛꯇ ꯄꯨꯡꯗꯣꯟ ꯄꯥꯝꯕꯤꯁꯤꯒꯤ ꯃꯅꯥꯛꯇ ꯃꯔꯛꯇ ꯂꯥꯛꯇꯨꯅ ꯅꯍꯥꯛꯅ ꯃꯥꯕꯨ ꯏꯀꯥꯏ ꯈꯨꯝꯅꯕ ꯎꯠꯂꯣ ꯍꯧꯖꯤꯛꯇꯤ ꯅꯈꯣꯏꯁꯨ ꯍꯟꯅꯕ ꯇꯧꯔꯁꯤ ꯑꯩꯅ ꯈꯨꯟꯖꯥꯁꯤꯡꯒꯤ ꯑꯀꯤꯕ ꯈꯨꯗꯤꯡꯃꯛꯁꯤꯡ ꯑꯗꯨꯁꯨ ꯍꯌꯦꯡ ꯑꯩꯒ ꯃꯪꯒꯤꯒ ꯂꯥꯛꯂꯒ ꯂꯣꯏꯅ ꯐꯅꯕ ꯁꯤꯜꯂꯒꯦ ꯃꯈꯣꯏꯒꯤ ꯒꯥꯔꯤ ꯑꯆꯧꯕꯁꯤꯗꯤ ꯀꯅꯥꯅ ꯊꯧꯕ ꯉꯝꯒꯅꯤ ꯃꯁꯤꯅ ꯀꯗꯥꯏꯗ ꯊꯝꯕꯒꯅꯤ ꯃꯦꯘꯅ ꯈꯨꯝꯃꯤ ꯑꯩꯅ ꯊꯧꯕ ꯉꯝꯒꯅꯤ ꯃꯍꯥꯛꯇꯤ ꯍꯥꯟꯅꯅ ꯃꯥꯅ ꯊꯕꯛ ꯁꯨꯔꯤꯉꯩ ꯃꯇꯝꯗ ꯃꯍꯥꯖꯣꯟꯗꯨꯒ ꯃꯥꯒ ꯄꯣꯠꯆꯩ ꯂꯩꯃꯤꯟꯅꯕ ꯆꯠꯄꯗ ꯃꯍꯥꯖꯣꯟꯗꯨꯒꯤ ꯒꯥꯔꯤꯗꯣ ꯃꯥꯅ ꯃꯔꯛ ꯊꯧꯕꯅꯤ ꯃꯁꯤꯗ ꯍꯩꯈꯤꯕꯅꯤ ꯑꯁꯨꯝꯅ ꯈꯨꯗꯤꯡꯃꯛꯁꯤꯡꯁꯦ ꯁꯤꯜꯂꯒ ꯒꯥꯔꯤ ꯑꯆꯧꯕꯁꯦ ꯃꯥꯅ ꯊꯧꯔꯛꯂꯦ ꯃꯆꯥ ꯑꯗꯨꯅ ꯆꯥꯎꯔꯦꯜꯅ ꯊꯧꯔꯒ ꯂꯥꯛꯏ ꯁꯥꯏꯀꯜ ꯇꯣꯡꯗꯨꯅ ꯑꯃꯥꯏꯕ ꯑꯅꯤꯁꯦ ꯑꯗꯨꯝ ꯂꯥꯛꯏ ꯒꯥꯔꯤ ꯑꯆꯧꯕꯗꯨꯗꯤ ꯃꯥꯡ ꯊꯥꯔꯒ ꯊꯧꯈ꯭ꯔꯦ ꯆꯥꯎꯔꯦꯜꯁꯨ ꯃꯇꯨꯡ ꯏꯟꯗꯨꯅ ꯊꯧꯔꯝꯕꯅꯤ ꯑꯗꯨꯕꯨ ꯆꯞ ꯂꯦꯞꯄꯤ ꯑꯃꯥꯏꯕ ꯑꯅꯤꯗꯨꯅ
साइकल थौरग लाख मतमदा चौरेन गाड़ी अदु खाम लेमलिबा लेपदु उबदा कैदौरे हादुन हांगे चौरेन ओजा माइबा ngakta ngai biramo ai amukta haduna gari du mamai lekhirami adugo pungdon pambi du manak tamna mase thaujil ame pungdon pambi du makhong yorabada mangon akibu du kari mata phaudrabani gari du light tu kapsilaga pungdon pambi du bi yengdana konun kapcharame abecha itin sin no mata nungsi na pena kau phangkidraba abecha bami ngase ai pena kau charamge lehoro ko mafum asida ai lakani ai nangi nak lakani mafum ase fajana khajilaksu thangmani abesa ai nupa harpsu nupa yama thoktabani aina soikibane aina nong ha mangai ngai aina nong ha mangai ngai khudong tibudu thokibani nang lehoro ko haduna pungdon pambi do ko don kapcharami mana pungdon pambi do ko la kapamata masida abesana tabiduna pirang sinthar libra pungdon manasing kelakirami pungdon manasing kelakbudu ubada chauren kaino pungdon manasing asi kelaklibse aigi wasibu tabada nangi akum biba ngamdabana pungdon manasing asi kelaktuna aingona shawmadu piribra abesa nang lehoroko haduna kapsaram laga gari edo amukana thauraga chaurel chatkirami lehore singkhong asimaktada ningamdana minung silaitana hatpi khrabi abesa pungdon pambi ki saktam mama ondana magi thawai asina pungdon pambi oina hauduna thaplaba singkhong singya asida aduma nongju nungsa kaya khangduna pungdon pambi ki saktamda aduma haurag lehore chaurel su kapna abesa gi maikedo tung han yengamnaga aduma chatkirami asumna wari na chomna pujarakba nongdi hangkhre haid wari sigi aroi saruk matang asida losinjare mayambo aroi bada dan kuman amukan khurumjari